ꯃꯌꯥꯝ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯑꯩ ꯗꯣꯛꯇꯔ ꯌꯦꯡꯀꯣꯛꯄꯝ ꯊꯥꯀꯦꯁꯣꯔ ꯄꯔꯩꯍꯟꯕ, ꯉꯁꯤꯒꯤ ꯅꯣꯔꯠ ꯏꯁ ꯋꯤꯟꯗꯣ TVꯒꯤ NE ꯇꯣꯛꯀꯤ ꯀꯤꯅꯣꯠ ꯁ꯭ꯄꯤꯀꯔ꯫ ꯑꯩꯅ ꯊꯝꯖꯒꯗꯧꯔꯤꯕ ꯍꯤꯔꯝꯅ ꯑꯥꯏꯗꯤꯌꯥ ꯑꯣꯐ ꯃꯅꯤꯄꯨꯔ ꯀꯟꯇ꯭ꯔꯥꯗꯤꯛꯁꯟꯁ ꯍꯥꯏꯕ ꯇꯣꯄꯤꯛ ꯑꯁꯤꯗ ꯋꯥꯐꯝ ꯈꯔ ꯑꯩꯈꯣꯏꯒꯤ ꯊꯝꯖꯅꯕꯒꯤꯗꯃꯛꯇ ꯇꯥꯟꯖꯥ ꯄꯤꯕꯤꯕꯒꯤꯗꯃꯛꯇ ꯅꯣꯔꯠ ꯏꯁ ꯋꯤꯟꯗꯣ ꯇꯦꯂꯤꯚꯤꯖꯟꯒꯤ ꯀꯥꯡꯕꯨ ꯑꯍꯥꯟꯕꯃꯛꯇꯗ ꯊꯥꯒꯠꯆꯔꯤ꯫ ꯂꯣꯏꯅꯅ ꯉꯁꯤꯒꯤ ꯑꯁꯤꯒꯨꯝꯂꯕ ꯀꯤꯅꯣꯠ ꯁ꯭ꯄꯤꯆ ꯑꯁꯤꯕꯨ ꯃꯤꯠꯌꯦꯡ ꯇꯥꯕꯤꯔꯤꯕ ꯏꯔꯝꯗꯝ ꯑꯁꯤꯒꯤ ꯃꯤꯌꯥꯝ ꯄꯨꯝꯅꯃꯛꯄꯨꯁꯨ ꯏꯀꯣꯛꯅꯣꯟꯅ ꯈꯨꯔꯨꯝꯖꯔꯤ꯫ ꯑꯩꯈꯣꯏꯅ ꯌꯥꯝ ꯁꯝꯅ ꯍꯥꯏꯔꯕꯗ ꯀꯟꯇ꯭ꯔꯥꯗꯤꯛꯁꯟꯁ ꯍꯥꯏꯕꯁꯦ ꯃꯁꯤ ꯃꯌꯥꯝ ꯂꯣꯏ ꯈꯪꯅꯔꯦ꯫ ꯃꯨꯛꯈꯥꯏꯅꯕ ꯍꯥꯏꯕꯅꯤ, ꯑꯃꯒ ꯑꯃꯒ ꯃꯨꯛꯈꯥꯏꯅꯕ꯫ ꯑꯗꯨ ꯍꯧꯖꯤꯛ ꯂꯩꯔꯤꯕ ꯃꯅꯤꯄꯨꯔꯒꯤ ꯑꯩꯈꯣꯏꯒꯤ ꯄ꯭ꯔꯖꯦꯟ ꯇ꯭ꯔꯦꯟ ꯑꯁꯤꯗꯩꯗ ꯑꯥꯏꯗꯤꯌꯥ ꯑꯣꯐ ꯃꯅꯤꯄꯨꯔ ꯍꯥꯏꯕꯁꯤꯗꯩꯗ ꯑꯩꯈꯣꯏ ꯃꯨꯛꯅꯔꯤꯕ, ꯌꯥꯅꯗ꯭ꯔꯤꯕ, ꯃꯨꯛꯈꯥꯏꯅꯔꯤꯕ, ꯑꯉꯝ ꯇꯥꯟꯅꯔꯤꯕ ꯀꯟꯇ꯭ꯔꯥꯗꯤꯛꯁꯟꯁꯤꯡ ꯑꯁꯦ ꯃꯁꯤꯒꯤ ꯃꯇꯥꯡꯗ ꯀꯔꯤꯒꯨꯝꯕ ꯈꯔ ꯊꯝꯖꯅꯕꯒꯤꯗꯃꯛꯇ ꯑꯩꯈꯣꯏ ꯇꯥꯟꯖꯥ ꯂꯧꯖꯕꯅꯤ꯫ ꯀꯔꯥꯏ ꯀꯔꯥꯏꯗ ꯂꯩꯔꯤꯕ ꯀꯟꯇ꯭ꯔꯥꯗꯤꯛꯁꯟꯅꯣ, ꯃꯁꯤ ꯀꯝꯗꯧꯅ ꯔꯤꯖꯣꯜꯚ ꯇꯧꯔꯛꯄ ꯌꯥꯏ, ꯑꯗꯨ ꯀꯔꯝꯍꯥꯏꯅ ꯑꯩꯈꯣꯏꯁꯤ ꯃꯁꯤꯒꯤ ꯀꯩꯅꯣꯁꯤ ꯄꯨꯔꯛꯀꯅꯤ ꯍꯥꯏꯕꯅꯆꯤꯡꯕꯁꯦ ꯑꯩꯈꯣꯏ ꯇꯥꯟꯖꯥꯁꯤꯗ ꯈꯤꯇꯪ ꯀꯩꯅꯣ ꯂꯧꯖꯔꯒ ꯅꯩꯅꯖꯕꯒꯤ ꯇꯥꯟꯖꯥ ꯑꯃ ꯂꯧꯖꯕꯅꯤ꯫ ꯃꯅꯤꯄꯨꯔꯁꯤ, ꯍꯧꯖꯤꯛ ꯂꯩꯔꯤꯕ ꯃꯅꯤꯄꯨꯔꯁꯤ ꯍꯦꯛꯇ ꯏꯁꯝ ꯁꯝꯅ ꯑꯣꯏꯔꯛꯄ ꯅꯠꯇꯦ꯫ ꯃꯁꯤ ꯌꯥꯝ ꯁꯥꯡꯉꯕ ꯄꯨꯋꯥꯔꯤ, ꯆꯍꯤ ꯂꯤꯁꯤꯡ ꯀꯌꯥꯅ ꯈꯨꯖꯤꯡ ꯑꯣꯏꯔꯒ ꯃꯁꯤꯒꯤ ꯄꯨꯋꯥꯔꯤ ꯑꯃ ꯁꯦꯝꯒꯠꯂꯀꯥꯟꯗ ꯃꯁꯤꯗ ꯊꯋꯥꯏ ꯀꯌꯥ, ꯑꯗꯒꯤꯗꯤ ꯄꯨꯟꯁꯤ ꯀꯌꯥ, ꯂꯟ ꯊꯨꯝ ꯀꯌꯥ, ꯇꯣꯉꯥꯟ ꯇꯣꯉꯥꯟꯕ ꯃꯌꯥꯝꯁꯤꯡ ꯑꯁꯦ ꯀꯠꯊꯣꯛꯅꯔꯀꯥꯟꯗꯨꯗꯩꯗ ꯍꯥꯏꯔꯤꯕ ꯍꯧꯖꯤꯛꯀꯤ ꯃꯅꯤꯄꯨꯔꯁꯦ ꯃꯁꯤ ꯍꯤꯁꯇꯣꯔꯤꯀꯦꯜꯂꯤ ꯏꯚꯣꯜꯚ ꯇꯧꯔꯀꯥꯟꯗ ꯃꯁꯥ ꯃꯊꯟꯇ ꯁꯦꯝꯖꯔꯀꯥꯟꯗ ꯃꯁꯤꯒꯤ ꯇꯉꯥꯏ ꯐꯗꯕ ꯃꯆꯥꯛ ꯄꯨꯝꯅꯃꯛ, ꯀꯜꯆꯔꯒꯤ, ꯑꯥꯏꯗꯦꯟꯇꯤꯇꯤꯒꯤ, ꯂꯦꯡꯒ꯭ꯋꯦꯖꯀꯤ, ꯀꯔꯤ ꯇꯣꯉꯥꯟ ꯇꯣꯉꯥꯟꯕ ꯅꯦꯁꯟ ꯑꯃ ꯏꯁꯇꯥꯕ꯭ꯂꯤꯁ ꯇꯧꯕꯗ ꯆꯪꯉꯤꯕ ꯃꯆꯥꯛ ꯄꯨꯝꯅꯃꯛꯁꯦ ꯃꯁꯤ ꯁꯨꯅ ꯌꯥꯎꯖꯔꯕ ꯑꯗꯨꯒꯨꯝꯕ ꯑꯩꯈꯣꯏꯒꯤ ꯁ꯭ꯇꯦꯠ ꯑꯃꯅꯤ꯫ ꯍꯥꯏꯔꯤꯕ ꯁ꯭ꯇꯦꯠ ꯑꯁꯦ, ꯅꯦꯁꯟ ꯑꯃ ꯍꯥꯏꯕꯁꯤ ꯍꯦꯛꯇꯃꯛ ꯃꯁꯤꯗ ꯆꯪꯉꯤꯕ ꯃꯆꯥꯛꯁꯤꯡ ꯑꯁꯤ ꯌꯥꯝꯅ ꯃꯔꯨ ꯑꯣꯏꯕ ꯃꯆꯥꯛ ꯑꯁꯤ ꯑꯩꯈꯣꯏ ꯅꯦꯁꯟ ꯑꯃ ꯁꯦꯝꯕ ꯃꯇꯝꯗ ꯆꯪꯕꯁꯤ ꯁ꯭ꯇꯔꯦꯡ ꯑꯃ, ꯄꯥꯡꯒꯜ ꯑꯁꯦ ꯌꯥꯝ ꯃꯔꯨ ꯑꯣꯏ꯫ ꯁ꯭ꯇꯔꯦꯡꯁꯤꯒ ꯂꯣꯏꯅꯅ ꯅꯦꯁꯟ ꯑꯗꯨ ꯁꯦꯝꯃꯛꯄ ꯃꯇꯝꯗ ꯅꯦꯁꯟ ꯑꯗꯨ ꯁꯥꯒꯠꯂꯤꯕ ꯍꯥꯏꯔꯤꯕ ꯃꯤꯑꯣꯏꯁꯤꯡ ꯑꯗꯨꯒꯤ ꯃꯄꯥꯡꯒꯜ, ꯑꯗꯨꯒ ꯃꯗꯨꯒꯤ ꯅꯣꯕꯤꯂꯤꯇꯤ, ꯃꯗꯨꯒꯤ ꯁꯦꯀ꯭ꯔꯤꯐꯥꯏꯁ, ꯑꯗꯨꯒ ꯃꯗꯨꯒꯤ ꯏꯀꯅꯃꯤ, ꯇꯣꯉꯥꯟ ꯇꯣꯉꯥꯟꯕ ꯂꯩꯔꯤꯕ ꯅꯦꯁꯟ ꯑꯃ ꯂꯩꯔꯤꯕ ꯃꯌꯥꯝꯁꯤꯡ ꯑꯁꯤꯗ, ꯃꯁꯤꯗ ꯆꯪꯉꯤꯕ ꯃꯌꯥꯝꯁꯤꯡ ꯑꯁꯦ ꯃꯅꯤꯄꯨꯔꯅ ꯁꯣ ꯐꯥꯔ ꯁꯥꯡꯉꯕ ꯂꯤꯁꯥꯡꯁꯤꯅ ꯆꯍꯤ ꯀꯌꯥꯁꯦ ꯃꯁꯤ ꯉꯥꯛꯑꯀꯥꯟꯗ ꯃꯁꯤ ꯄ꯭ꯔꯣꯇꯦꯛ ꯇꯧꯔꯒ ꯂꯥꯛꯄꯅꯤ꯫ ꯑꯗꯨꯅ ꯃꯁꯤꯒꯤ ꯄꯣꯠꯁꯤ ꯑꯩꯈꯣꯏꯗ ꯃꯅꯤꯄꯨꯔ ꯅꯦꯁꯟ ꯑꯁꯤꯅ ꯁ꯭ꯇꯦꯠ ꯐꯣꯔꯃꯦꯁꯟ ꯆꯍꯤ ꯀꯌꯥꯒꯤ ꯃꯃꯥꯡꯗꯒꯤ, ꯆꯍꯤ ꯂꯤꯁꯤꯡ ꯀꯌꯥꯒꯤ ꯃꯃꯥꯡꯗꯒꯤ ꯁ꯭ꯇꯦꯠ ꯐꯣꯔꯃꯦꯁꯟꯒꯤ ꯊꯕꯛꯁꯦ ꯇꯞꯅ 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 ꯍꯧꯔꯛꯄꯗꯨꯅ ꯃꯌꯥꯝꯅ ꯄꯥꯅꯔꯤꯁꯤ 33 ADꯒꯤ ꯅꯣꯡꯗꯥ ꯂꯥꯏꯔꯦꯟ ꯄꯥꯈꯪꯕꯗꯗꯤ ꯆꯞ ꯆꯥꯕ ꯁ꯭ꯇꯦꯠꯀꯤ ꯃꯑꯣꯡꯗꯨ ꯂꯩꯗꯅ ꯁ꯭ꯇꯦꯠ ꯐꯣꯔꯃꯦꯁꯟꯒꯤ ꯊꯕꯛꯁꯦ ꯃꯁꯤ ꯃꯄꯨꯡ ꯐꯥꯕ ꯃꯇꯝ ꯑꯃ ꯑꯣꯏꯔꯦ ꯍꯥꯏꯗꯅ ꯂꯧꯅꯔꯀꯥꯟꯗ, ꯃꯗꯨꯗꯒꯤ ꯃꯅꯤꯄꯨꯔꯒꯤ ꯄꯋꯥꯔꯤꯁꯦ ꯀꯥꯎꯟ ꯇꯧꯔꯀꯥꯟꯗ, ꯃꯗꯨꯗꯒꯤ ꯑꯩꯈꯣꯏꯒꯤ ꯍꯤꯁꯇꯣꯔꯤꯀꯦꯜ ꯑꯦꯀꯥꯎꯟ ꯑꯃ ꯍꯧꯖꯤꯛꯐꯥꯎꯗ ꯆꯤꯊꯥꯔꯣꯜ ꯀꯨꯝꯕꯥꯕꯅꯆꯤꯡꯕ ꯗꯣꯀꯨꯃꯦꯟꯇꯦꯠ ꯑꯩꯈꯣꯏꯒꯤ ꯁ꯭ꯀ꯭ꯔꯤꯞꯆꯔ ꯃꯌꯥꯝ ꯑꯃ ꯂꯩꯔꯀꯥꯟꯗꯨꯗ ꯃꯗꯨꯗꯒꯤ ꯂꯥꯛꯄꯅꯤ ꯍꯥꯏꯗꯅ ꯃꯌꯥꯝ ꯂꯧꯅꯔꯤ꯫ ꯑꯗꯨꯅ ꯃꯁꯤꯒꯤ ꯁꯤꯗꯒꯤ ꯍꯧꯔꯛꯄꯁꯤꯅ ꯁꯨꯝ ꯃꯔꯛꯁꯤꯗ ꯃꯃꯥꯡꯗ ꯃꯌꯥꯝ ꯑꯃ ꯇꯣꯉꯥꯟ ꯇꯣꯉꯥꯟꯕ ꯄ꯭ꯔꯤꯟꯁꯤꯄꯦꯂꯤꯇꯤꯁ ꯃꯌꯥꯝ ꯑꯃ ꯃꯨꯛꯅꯕ, ꯃꯁꯤ ꯑꯣꯏꯔꯛꯅꯕ ꯍꯣꯠꯅꯕꯗ ꯁꯦꯝꯈꯤꯕ ꯃꯌꯥꯝ ꯑꯃ ꯂꯩꯈ꯭ꯔꯦ꯫ ꯃꯗꯣꯝꯗ ꯌꯥꯝ ꯁꯥꯡꯅ ꯁꯨꯝ ꯆꯠꯂꯒꯗꯤ ꯑꯩꯈꯣꯏ ꯋꯥꯔꯤꯁꯤ ꯃꯄꯨꯡꯗ ꯂꯥꯛꯄ ꯌꯥꯗꯕꯅꯤꯅ, ꯑꯗꯨꯅ ꯍꯤꯁꯇ꯭ꯔꯤꯒꯤ ꯄꯥꯔꯠ ꯑꯃ ꯑꯣꯏꯅ ꯊꯝꯖꯔꯀꯥꯟꯗ, ꯈꯤꯇꯪ ꯊꯝꯖꯔꯀꯥꯟꯗ, ꯍꯧꯖꯤꯛ ꯂꯥꯛꯏꯕ ꯄꯣꯠ ꯑꯁꯤ ꯀꯔꯤꯅꯣ ꯍꯥꯏꯕ ꯀꯥꯟꯁꯤꯗ, ꯑꯩꯈꯣꯏꯒꯤ ꯃꯅꯤꯄꯨꯔꯒꯤ ꯂꯩꯔꯤꯕ ꯃꯥꯒꯤ ꯑꯄꯨꯟꯕ ꯅꯦꯁꯟꯒꯤ ꯀꯟꯇ꯭ꯔꯥꯗꯤꯛꯁꯟꯁꯦ, ꯃꯁꯤ ꯏꯁ ꯑꯃꯗꯤ ꯋꯦꯁꯇ ꯑꯩꯈꯣꯏ ꯀꯟꯇ꯭ꯔꯥꯗꯤꯛ ꯇꯧꯏ꯫ ꯃꯅꯤꯄꯨꯔ ꯅꯦꯁꯟ ꯑꯁꯦ ꯑꯩꯈꯣꯏꯒꯤ ꯏꯁꯇꯔꯟ ꯁꯥꯏꯠ ꯑꯃꯗꯤ ꯋꯦꯁꯇꯔꯟ ꯁꯥꯏꯠ ꯑꯅꯤꯒꯤ ꯃꯥꯒꯤ ꯁꯤꯚꯤꯂꯥꯏꯖꯦꯁꯟ ꯑꯁꯤꯒꯤ ꯊꯦꯡꯅꯐꯝ, ꯑꯩꯈꯣꯏꯒꯤ meeting point of the Indic civilization and the Sinic civilization ꯍꯥꯏꯅ ꯑꯩꯈꯣꯏ ꯑꯈꯪ ꯑꯍꯩꯁꯤꯡꯅ ꯃꯗꯨꯃꯥꯏꯅ ꯑꯦꯛꯁꯄ꯭ꯔꯦꯁ ꯇꯧꯏ, ꯃꯗꯨꯃꯥꯏꯅ ꯑꯩꯈꯣꯏ ꯁꯤꯡꯊꯥꯕꯤꯅꯩ꯫ ꯍꯥꯏꯕꯗꯤ ꯁꯤꯚꯤꯂꯥꯏꯖꯦꯁꯟꯁꯤ ꯍꯥꯏꯔꯤꯕ ꯃꯐꯝ ꯑꯁꯤꯗ ꯂꯩꯔꯤꯕ ꯃꯤꯑꯣꯏ ꯀꯥꯡꯂꯨꯞ ꯑꯁꯤꯒꯤ ꯃꯥꯒꯤ ꯀꯜꯆꯔ, ꯁꯤꯚꯤꯂꯥꯏꯖꯦꯁꯟ, ꯃꯥꯒꯤ ꯂꯥꯏꯚꯂꯤꯍꯨꯗ, ꯋꯦ ꯑꯣꯐ ꯂꯥꯏꯐ ꯃꯌꯥꯝꯁꯤꯡ ꯑꯁꯦ ꯅꯣꯡꯄꯣꯛꯂꯣꯝ ꯊꯪꯕꯗ ꯂꯩꯔꯤꯕ ꯁꯤꯚꯤꯂꯥꯏꯖꯦꯁꯟꯒꯤ ꯁꯔꯨꯛꯁꯨ ꯌꯥꯎꯕ, ꯑꯗꯨꯒ ꯅꯣꯡꯆꯨꯞꯂꯣꯝꯗ ꯂꯩꯔꯤꯕ ꯃꯤꯑꯣꯏꯁꯤꯡꯒꯤ ꯁꯤꯚꯤꯂꯥꯏꯖꯦꯁꯟꯒꯤ ꯁꯔꯨꯛꯁꯨ ꯌꯥꯎꯕ, ꯀꯜꯆꯔ ꯑꯅꯤꯁꯤꯅ ꯐ꯭ꯌꯨꯖꯟ ꯇꯧꯔꯀꯥꯟꯗ ꯃꯐꯝ ꯑꯁꯤꯗꯩꯗ ꯌꯥꯝꯅ ꯐꯖꯕ ꯃꯥꯒꯤ ꯅꯦꯁꯅꯦꯜ ꯀꯦꯔꯦꯛꯇꯔ ꯑꯃ ꯁ꯭ꯇꯥꯕ꯭ꯂꯤꯁ ꯇꯧꯔꯦ꯫ ꯍꯥꯏꯔꯤꯕ ꯅꯦꯁꯅꯦꯜ ꯀꯦꯔꯦꯛꯇꯔꯁꯦ, ꯃꯁꯦ ꯏꯁꯇ ꯂꯩꯔꯤꯕ ꯀꯥꯡꯕꯨꯅꯁꯨ ꯗꯣꯃꯤꯅꯦꯠ ꯇꯧꯔꯒ ꯆꯠꯇꯦ, ꯋꯦꯁꯇ ꯂꯩꯔꯤꯕ ꯀꯥꯡꯕꯨꯅ ꯗꯣꯃꯤꯅꯦꯠ ꯇꯧꯔꯒꯁꯨ ꯆꯠꯇꯦ꯫ ꯃꯁꯥꯒꯤ ꯑꯣꯏꯕ ꯇꯣꯞ ꯇꯣꯞꯄ ꯑꯅꯤꯁꯤꯗꯒꯤ ꯐ꯭ꯌꯨꯖꯟ ꯇꯧꯔꯒ ꯁꯦꯝꯃꯛꯄ ꯃꯥꯒꯤ ꯅꯦꯁꯅꯦꯜ ꯀꯦꯔꯦꯛꯇꯔ ꯑꯃꯗꯤ ꯃꯥꯒꯤ ꯅꯦꯁꯅꯦꯜ ꯍꯦꯕꯤꯇꯦꯁꯟ ꯑꯗꯨꯅ ꯍꯥꯏꯔꯤꯕ ꯁꯤꯚꯤꯂꯥꯏꯖꯦꯁꯟ ꯑꯅꯤꯃꯛꯁꯦ ꯃꯔꯣꯝꯗꯣꯝ ꯀꯟꯇ꯭ꯔꯥꯗꯤꯛ ꯇꯧꯖꯔꯒ ꯂꯥꯛꯑꯦ꯫ ꯇꯣꯉꯥꯟ ꯇꯣꯉꯥꯟꯕ ꯃꯁꯤꯗ ꯁꯤꯚꯤꯂꯥꯏꯖꯦꯁꯟ ꯑꯅꯤꯗꯒꯤ ꯂꯩꯔꯤꯕ ꯃꯤꯑꯣꯏꯁꯤꯡ ꯑꯁꯤꯅ ꯏꯁꯇꯔꯟ ꯁꯤꯚꯤꯂꯥꯏꯖꯦꯁꯟꯗ ꯈꯔ ꯍꯦꯟꯅ ꯄꯥꯝꯕ, ꯋꯦꯁꯇꯔꯟ ꯁꯤꯚꯤꯂꯥꯏꯖꯦꯁꯟꯗ ꯈꯔ ꯍꯦꯟꯅ ꯄꯥꯝꯕꯒꯤ ꯃꯥꯒꯤ ꯃꯣꯗꯦꯂꯤꯇꯤ ꯂꯩꯔꯝꯕꯗꯤ ꯌꯥꯏ꯫ ꯇꯧꯕꯇꯕꯨ ꯍꯥꯏꯔꯤꯕ ꯀꯥꯡꯂꯨꯞꯁꯤꯡ ꯑꯗꯨꯅ ꯄꯨꯔꯥꯅ ꯏꯁꯇꯔꯟꯗ ꯑꯣꯟꯁꯤꯜꯂꯣ ꯅꯠꯇ꯭ꯔꯒ ꯄꯨꯔꯥꯅ ꯋꯦꯁꯇꯔꯟꯗ ꯑꯦꯁꯤꯃꯤꯂꯦꯠ ꯇꯧꯔꯣ ꯍꯥꯏꯕꯗꯨꯗꯤ ꯍꯥꯏꯔꯤꯕ ꯃꯤꯑꯣꯏ ꯀꯥꯡꯂꯨꯞꯁꯤꯅ ꯃꯗꯨ ꯌꯥꯗꯅ, ꯃꯗꯨ ꯀꯟꯇ꯭ꯔꯥꯗꯤꯛ ꯇꯧꯔꯀꯥꯟꯗ ꯃꯁꯥꯒꯤ ꯃꯔꯣꯝꯗꯣꯝ ꯑꯣꯏꯅ ꯏꯁ ꯑꯃꯗꯤ ꯋꯦꯁ ꯑꯅꯤꯃꯛꯀꯤ ꯀꯜꯆꯔ ꯑꯦꯟ ꯁꯤꯚꯤꯂꯥꯏꯖꯦꯁꯟꯁꯦ ꯍꯥꯏꯔꯤꯕ ꯑꯩꯈꯣꯏꯒꯤ ꯁꯤꯗ ꯂꯩꯔꯤꯕ ꯃꯤꯑꯣꯏ ꯐꯨꯔꯨꯞ ꯑꯁꯤꯅ ꯃꯁꯤ ꯀꯟꯇ꯭ꯔꯥꯗꯤꯛ ꯇꯧꯔꯒ ꯃꯥꯒꯤ ꯀꯟꯇ꯭ꯔꯥꯗꯤꯛꯁꯟꯁꯦ ꯌꯥꯝ ꯃꯄꯨꯡ ꯐꯥꯅ ꯀꯟꯇ꯭ꯔꯥꯗꯤꯛꯁꯟꯁꯦ ꯀꯔꯝ ꯀꯥꯟꯃꯨꯛ ꯆꯠꯊꯒꯦ ꯍꯥꯏꯕ ꯀꯥꯟꯗ, ꯑꯩꯈꯣꯏꯒꯤ ꯑꯍꯥꯟꯕ ꯌꯥꯝ ꯃꯄꯨꯡ ꯑꯣꯏꯕ ꯀꯟꯇ꯭ꯔꯥꯗꯤꯛꯁꯟꯁꯤ ꯀꯗꯥꯏꯋꯥꯏꯗ ꯊꯦꯡꯅꯩ? 1819ꯒꯤ ꯑꯩꯈꯣꯏꯒꯤ ꯕ꯭ꯔꯃꯤꯁ ꯑꯣꯀꯨꯄꯦꯁꯟ, ꯑꯋꯥꯅ ꯂꯥꯟꯗꯥꯔꯛꯄ, ꯑꯗꯨꯅ 1826ꯇ ꯑꯃꯨꯛ ꯔꯤꯒꯦꯟ ꯇꯧꯔꯒ ꯃꯥꯒꯤ ꯅꯦꯁꯅꯦꯜ ꯀꯟꯇ꯭ꯔꯥꯗꯤꯛꯁꯟꯁꯦ ꯃꯗꯨ ꯀꯟꯇ꯭ꯔꯥꯗꯤꯛ ꯇꯧꯔꯀꯥꯟꯗ ꯃꯅꯤꯄꯨꯔꯁꯦ ꯑꯃꯨꯛ ꯍꯟꯅ ꯂꯤꯕꯔꯦꯠ ꯇꯧꯔꯒ ꯃꯁꯥꯒꯤ ꯍꯥꯟꯅꯒꯤ ꯑꯣꯏꯕ ꯐꯤꯕꯝꯗꯨꯗ ꯁꯦꯝꯒꯠꯂꯛꯄꯅꯤ꯫ ꯃꯗꯨ ꯁꯦꯝꯒꯠꯂꯛꯄꯗꯨꯅ ꯑꯃꯨꯛ 1891 ꯐꯥꯎꯗ ꯃꯁꯤꯒꯤ ꯃꯥꯒꯤ ꯅꯦꯁꯅꯦꯜ ꯀꯟꯁꯣꯂꯤꯗꯦꯁꯟꯁꯤ ꯇꯧꯔꯒ ꯂꯥꯛꯄꯁꯤꯅ 1891ꯒꯤ ꯑꯦꯡꯒ꯭ꯂꯣ ꯃꯅꯤꯄꯨꯔ ꯋꯥꯔꯗ ꯑꯔꯣꯏꯕ ꯃꯥꯒꯤ ꯁꯛꯇꯤ, ꯑꯔꯣꯏꯕ ꯃꯥꯒꯤ ꯃꯄꯥꯡꯒꯜ ꯁꯤꯖꯤꯟꯅꯔꯀꯥꯟꯗ ꯈ꯭ꯋꯥꯏꯗꯒꯤ ꯆꯥꯎꯕ ꯃꯇꯝꯗꯨꯒꯤ ꯅꯨꯃꯤꯠ ꯇꯥꯗꯦ ꯍꯥꯏꯔꯤꯕ ꯕ꯭ꯔꯤꯇꯤꯁꯀꯤ ꯁꯃꯥꯖ, ꯕ꯭ꯔꯤꯇꯤꯁꯀꯤ ꯑꯗꯨꯒꯨꯝꯕ ꯁꯤꯚꯤꯂꯥꯏꯖꯦꯁꯟ, ꯕ꯭ꯔꯤꯇꯤꯁꯀꯤ ꯑꯦꯛꯁꯄꯥꯟꯁꯟ, ꯕ꯭ꯔꯤꯇꯤꯁꯀꯤ ꯀꯣꯂꯣꯅꯤꯌꯦꯂꯤꯖꯝꯗꯣ ꯃꯗꯨ ꯀꯟꯇ꯭ꯔꯥꯗꯤꯛ ꯇꯧꯔꯒ ꯃꯗꯨꯗ ꯑꯦꯡꯒ꯭ꯂꯣ ꯃꯅꯤꯄꯨꯔ ꯋꯥꯔ ꯊꯣꯛꯑꯦ꯫ ꯃꯗꯨꯗꯩꯗ ꯑꯩꯈꯣꯏꯒꯤ ꯂꯥꯏꯕꯛ ꯊꯤꯕ ꯍꯥꯏꯒꯗ꯭ꯔꯥ, ꯅꯠꯇ꯭ꯔꯒꯅ ꯄꯨꯋꯥꯔꯤꯅ ꯄꯤꯕ ꯑꯩꯈꯣꯏꯒꯤ ꯈꯨꯗꯣꯜ ꯍꯥꯏꯒꯗ꯭ꯔꯥ, ꯑꯅꯤꯁꯤꯗꯩꯗ ꯑꯩꯈꯣꯏꯅ ꯃꯁꯤ ꯀꯩꯗꯧꯔꯦ ꯍꯥꯏꯕ ꯀꯥꯟꯗ, ꯑꯗꯨꯛꯀꯤ ꯃꯇꯤꯛ ꯅꯦꯁꯟ ꯑꯃ ꯁꯥꯒꯠꯂꯝꯃꯤꯕ ꯃꯇꯝꯗꯨꯒꯤ ꯏꯂꯥꯏꯠ ꯒ꯭ꯔꯨꯞ, ꯅꯦꯁꯟ ꯑꯃ ꯁꯥꯒꯠꯄ ꯍꯥꯏꯕꯁꯦ ꯃꯁꯤ ꯇꯔꯥꯏꯅ ꯍꯦꯛꯇ ꯌꯥꯕ ꯅꯠꯇꯦ꯫ ꯃꯈꯣꯏꯒꯤ ꯁꯦꯀ꯭ꯔꯤꯐꯥꯏꯁ, ꯃꯈꯣꯏꯒꯤ ꯋꯥꯈꯜꯂꯣꯟ, ꯃꯈꯣꯏꯒꯤ ꯑꯥꯏꯗꯤꯌꯣꯂꯣꯖꯤ ꯃꯌꯥꯝꯁꯤꯡ ꯑꯗꯨꯕꯨ ꯌꯣꯛꯑꯒ, ꯃꯌꯥꯝ ꯂꯩꯔꯤꯕ ꯃꯁꯤꯗ ꯌꯥꯎꯔꯤꯕ ꯑꯦꯊꯅꯤꯛ ꯃꯌꯥꯝꯁꯤꯡ, ꯃꯁꯤꯗ ꯌꯥꯎꯔꯤꯕ ꯒ꯭ꯔꯨꯞ ꯃꯌꯥꯝꯁꯤꯡ ꯑꯁꯦ, ꯃꯁꯤ ꯄꯨꯟꯅ ꯇꯥꯁꯜꯂꯀꯥꯟꯁꯤꯗ ꯃꯁꯤ ꯁꯦꯝꯃꯝꯃꯤꯕ ꯑꯗꯨꯒꯨꯝꯕ ꯃꯤꯑꯣꯏ ꯀꯥꯡꯂꯨꯞꯁꯤꯡ ꯑꯁꯦ ꯑꯦꯡꯒ꯭ꯂꯣ ꯃꯅꯤꯄꯨꯔ ꯋꯥꯔꯒꯤ ꯃꯇꯝꯗꯗꯤ ꯄꯨꯟꯅ ꯍꯥꯠꯇꯣꯛꯈ꯭ꯔꯦ, ꯄꯨꯟꯅ ꯃꯦꯁꯥꯀꯦꯌꯔ ꯇꯧꯈ꯭ꯔꯦ, ꯂꯣꯏꯅꯃꯛ ꯁꯤꯈ꯭ꯔꯦ꯫ ꯃꯤ ꯁꯤꯕꯗ ꯅꯠꯇꯅ ꯏꯁꯥꯒꯤ ꯑꯣꯏꯕ ꯃꯅꯤꯄꯨꯔ ꯅꯦꯁꯟꯒꯤ ꯂꯩꯕ ꯅꯦꯁꯅꯦꯜ ꯄ꯭ꯔꯣꯄꯔꯇꯤ ꯄꯨꯝꯅꯃꯛꯁꯤꯁꯨ ꯂꯣꯏꯅꯃꯛ ꯗꯦꯁꯇ꯭ꯔꯣꯏ ꯇꯧꯔꯦ, ꯂꯣꯏ ꯊꯨꯒꯥꯏꯔꯦ꯫ ꯏꯀꯅꯃꯤꯗꯒꯤ ꯂꯩꯔꯤꯕ ꯍꯦꯔꯤꯇꯦꯖ ꯃꯌꯥꯝ, ꯑꯗꯒꯤ ꯃꯥꯒꯤ ꯂꯩꯔꯤꯕ ꯃꯣꯅꯨꯃꯦꯟ ꯃꯌꯥꯝꯁꯤꯡ, ꯏꯚꯟ ꯀꯪꯂꯥ ꯁꯥ ꯌꯥꯎꯅ ꯊꯨꯒꯥꯏꯔꯦ, ꯌꯨꯝ ꯀꯩ ꯊꯨꯒꯥꯏꯔꯦ, ꯑꯃ ꯊꯨꯒꯥꯏꯔꯦ꯫ ꯑꯩꯈꯣꯏꯒꯤ ꯅꯦꯁꯅꯦꯜ ꯄ꯭ꯔꯣꯄꯔꯇꯤꯁꯤꯡꯁꯦ ꯕ꯭ꯔꯤꯇꯤꯁꯅ ꯃꯁꯤ ꯂꯣꯏꯅꯃꯛ ꯊꯨꯒꯥꯏꯔꯦ꯫ ꯑꯗꯨꯗꯒꯤ ꯍꯦꯟꯗꯣꯛꯇꯅ ꯃꯤꯒꯤ ꯍꯥꯟꯅꯒꯤ ꯑꯄꯨꯟꯕ ꯂꯩꯔꯝꯃꯤꯕ, ꯌꯥꯝꯅ ꯅꯨꯡꯁꯤ ꯆꯥꯟꯅ ꯂꯩꯔꯝꯃꯤꯕ ꯆꯤꯡ ꯇꯝꯒꯤ ꯑꯦꯗꯃꯤꯅꯤꯁꯇ꯭ꯔꯦꯁꯟ ꯐꯥꯎꯕ ꯇꯣꯉꯥꯟ ꯇꯣꯉꯥꯟꯅ ꯁꯦꯝꯃꯛꯑꯀꯥꯟꯗ, ꯃꯉꯣꯟꯗ ꯅꯦꯁꯅꯦꯜ ꯀꯟꯇ꯭ꯔꯥꯗꯤꯛꯁꯟꯁꯦ ꯁꯨꯡꯉꯝ ꯉꯝꯗꯅꯕ ꯍꯥꯏꯗꯅ ꯃꯇꯝꯗꯨꯒꯤ ꯃꯈꯣꯏꯅ ꯈꯟꯕ ꯃꯈꯣꯏꯒꯤ ꯃꯤ ꯈꯔ, ꯏꯚꯟ ꯅꯤꯡꯊꯧꯒꯤ ꯏꯃꯨꯡꯗꯐꯥꯎ ꯅꯤꯡꯊꯧ ꯍꯥꯞꯄꯀꯥꯟ, ꯅꯤꯡꯊꯧ ꯍꯥꯞꯄꯤꯁꯤ ꯆꯍꯤ 8ꯒꯤ ꯑꯉꯥꯡ ꯆꯨꯔꯆꯥꯟ ꯃꯍꯥꯔꯥꯖ, ꯆꯨꯔꯆꯥꯟꯁꯤ ꯃꯥ ꯅꯤꯡꯊꯧ ꯑꯣꯏꯅ ꯍꯥꯞꯄꯦ꯫ ꯅꯤꯡꯊꯧ ꯑꯣꯏꯅ ꯍꯥꯞꯄꯒ ꯃꯗꯨꯗ ꯕ꯭ꯔꯤꯇꯤꯁꯅ ꯍꯥꯏꯂꯤ ꯏꯟꯐ꯭ꯂꯨꯌꯦꯟꯁ ꯇꯧꯔꯀꯥꯟꯁꯤꯗ ꯀꯔꯤꯝꯇ ꯈꯪꯗꯕꯤꯗ ꯃꯥꯒꯤ ꯈꯨꯅꯦꯛꯇ ꯂꯩꯕ, ꯃꯥꯒꯤ ꯈꯨꯠꯆꯥꯕꯤꯗ ꯂꯩꯕ ꯃꯤꯑꯣꯏ ꯈꯔ ꯁꯦꯝꯒꯠꯂꯀꯥꯟꯗ ꯂꯩꯕꯥꯛꯁꯦ ꯑꯦꯗꯃꯤꯅꯤꯁꯇ꯭ꯔꯦꯁꯟ ꯇꯧꯕ ꯍꯧꯔꯛꯑꯦ꯫ ꯃꯔꯝ ꯑꯁꯤꯅ ꯑꯩꯈꯣꯏꯒꯤ ꯅꯦꯁꯟ ꯑꯃ ꯁꯥꯒꯠꯅꯕꯒꯤ ꯅꯦꯁꯅꯦꯜ ꯀꯟꯇ꯭ꯔꯥꯗꯤꯛꯁꯟ ꯇꯧꯕꯁꯦ ꯃꯁꯤꯗꯒꯤ ꯉꯝꯗꯅ ꯂꯥꯛꯑꯦ꯫ ꯑꯁꯨꯝ ꯉꯝꯗꯅ ꯂꯥꯛꯑꯦ꯫ ꯉꯝꯗꯅ ꯂꯥꯛꯄꯁꯤꯅ ꯑꯗꯨꯕꯨ ꯃꯥꯒꯤ ꯅꯦꯁꯅꯦꯜ ꯀꯟꯇ꯭ꯔꯥꯗꯤꯛꯁꯟ ꯇꯧꯕ ꯉꯝꯃꯝꯗꯕꯁꯦ ꯃꯁꯤ ꯁꯣꯁꯥꯏꯇꯤ ꯑꯃꯗ ꯂꯩꯇꯕꯗꯤ ꯌꯥꯗꯕꯅꯤꯅ, ꯃꯥꯒꯤ ꯏ, ꯃꯥꯏ ꯀꯜꯆꯔꯦꯜ ꯀꯩꯅꯣ ꯃꯌꯥꯝꯁꯤꯒꯤ ꯃꯥꯒꯤ ꯂꯤꯒꯦꯁꯤꯗꯤ ꯂꯩꯕꯅꯤꯅ, ꯃꯁꯤꯗꯩꯗ ꯏꯍꯥꯟ ꯍꯥꯟꯅ ꯍꯦꯛ ꯇꯥꯟꯕ ꯀꯥꯟꯁꯤꯗ ꯃꯈꯣꯏꯅ ꯅꯝꯐꯨ ꯁꯤꯖꯤꯟꯅꯔꯀꯥꯟꯗ ꯃꯈꯣꯏꯅ ꯑꯩꯈꯣꯏꯒꯤ ꯐꯣꯔꯁ ꯂꯦꯕꯔ ꯁꯤꯖꯤꯟꯅꯕꯒꯤ ꯃꯥꯌꯣꯛꯇ ꯍꯧꯔꯛꯄ ꯑꯩꯈꯣꯏꯒꯤ ꯑꯍꯥꯟꯕ ꯅꯨꯄꯤ ꯂꯥꯟꯁꯦ ꯃꯁꯤ ꯀꯟꯇ꯭ꯔꯥꯗꯤꯛ ꯇꯧꯕ ꯍꯧꯔꯛꯑꯦꯕ꯫ ꯃꯁꯤꯅ ꯕ꯭ꯔꯤꯇꯤꯁꯀꯤ ꯂꯩꯉꯥꯛꯁꯤꯗꯩꯗ ꯁꯤꯡꯅꯕ, ꯃꯗꯨꯒ ꯃꯥꯒꯤ ꯂꯩꯔꯤꯕ ꯔꯤꯖꯤꯝꯗꯨꯗ ꯃꯥꯒꯤ ꯅꯦꯁꯅꯦꯜ ꯀꯟꯇ꯭ꯔꯥꯗꯤꯛꯁꯟ ꯈꯨꯗꯝ ꯑꯃ ꯑꯣꯏꯅ 1904ꯒꯤ ꯑꯗꯨꯒꯨꯝꯕ ꯑꯍꯥꯟꯕ ꯅꯨꯄꯤ ꯂꯥꯟꯁꯦ ꯐꯣꯔꯁ ꯂꯦꯕꯔ ꯑꯣꯏꯅ ꯁꯤꯖꯤꯟꯅꯕꯒꯤ ꯑꯗꯨꯒꯨꯝꯕꯁꯤꯗ ꯀꯟꯇ꯭ꯔꯥꯗꯤꯛ ꯇꯧꯕ ꯍꯧꯔꯛꯑꯦ꯫ ꯃꯗꯨꯒꯤ ꯃꯇꯨꯡꯗ ꯂꯥꯛꯄ ꯀꯥꯟ ꯑꯁꯤꯗꯗꯤ ꯑꯃꯨꯛ ꯑꯅꯤꯁꯨꯕ ꯅꯨꯄꯤ ꯂꯥꯟ 1939 ꯊꯣꯛꯂꯛꯇ꯭ꯔꯤꯉꯩ ꯃꯃꯥꯡꯗ ꯑꯩꯈꯣꯏꯒꯤ ꯕ꯭ꯔꯤꯇꯤꯁꯀꯤ ꯄꯦꯔꯤꯌꯗꯁꯤꯗ ꯃꯅꯤꯄꯨꯔꯒꯤ ꯂꯩꯔꯤꯕ ꯍꯥꯟꯅꯒꯤ ꯂꯩꯔꯤꯕ ꯃꯥꯒꯤ ꯀꯜꯆꯔꯦꯜ ꯍꯦꯔꯤꯇꯦꯖ, ꯃꯥꯒꯤ ꯂꯩꯔꯤꯕ ꯑꯥꯏꯗꯦꯟꯇꯤꯇꯤ ꯃꯌꯥꯝꯁꯤꯡ ꯑꯁꯦ ꯃꯁꯤ ꯑꯦꯁꯤꯃꯤꯂꯦꯠ ꯇꯧꯅꯕ ꯍꯣꯠꯅꯔꯛꯄꯗ ꯃꯁꯤ ꯀꯟꯗꯕ ꯌꯥꯗꯦ꯫ ꯑꯩꯈꯣꯏꯒꯤ ꯂꯩꯔꯤꯕ ꯇꯣꯞ ꯇꯣꯞꯄ ꯃꯥꯒꯤ ꯅꯦꯁꯅꯦꯂꯤꯇꯤꯁꯦ, ꯃꯁꯤꯒꯤ ꯀꯩꯅꯣꯁꯤ ꯑꯩꯈꯣꯏ ꯉꯥꯛꯑꯒ ꯊꯝꯒꯗꯕꯅꯤ ꯍꯥꯏꯕꯒꯤ ꯋꯥꯈꯜꯂꯣꯟꯗ ꯑꯃꯗꯤ ꯅꯤꯡꯊꯧꯒꯤ ꯁꯨꯞꯅꯝ ꯁꯥꯁꯟ, ꯕ꯭ꯔꯤꯇꯤꯁꯀꯤ ꯁꯨꯞꯅꯝ ꯁꯥꯁꯟꯒꯤ ꯃꯥꯌꯣꯛꯇ ꯃꯁꯤꯒꯤ ꯀꯩꯅꯣꯁꯦ ꯂꯨꯆꯤꯡ ꯄꯨꯔꯦꯜ, ꯑꯩꯈꯣꯏꯒꯤ ꯃꯤꯌꯥꯝꯒꯤ ꯂꯨꯆꯤꯡ ꯄꯨꯔꯦꯜ ꯏꯔꯥꯕꯣꯠꯅ ꯃꯁꯤꯒꯤ ꯃꯨꯚꯃꯦꯟꯁꯦ ꯕ꯭ꯔꯤꯇꯤꯁ ꯔꯨꯜꯗ ꯃꯁꯤ ꯀꯟꯇ꯭ꯔꯥꯗꯤꯛ ꯇꯧꯕ ꯍꯧꯔꯦ꯫ ꯃꯗꯨ ꯄꯨꯔꯥꯅ ꯅꯦꯁꯅꯦꯜ ꯀꯟꯇ꯭ꯔꯥꯗꯤꯛꯁꯟ ꯑꯃ ꯑꯣꯏꯅ ꯆꯠꯊꯕ ꯉꯝꯕ ꯉꯝꯗꯕꯗꯨꯒꯤ ꯀꯣꯏꯁꯟ ꯃꯌꯥꯝ ꯑꯃ ꯂꯩ, ꯀꯣꯏꯁꯅꯦꯕꯜ ꯃꯌꯥꯝ ꯑꯃ ꯂꯩꯔꯤ꯫ ꯑꯗꯨꯕꯨ ꯃꯨꯚꯃꯦꯟꯗꯤ ꯍꯧꯔꯛꯑꯦ꯫ ꯄꯣꯂꯤꯇꯤꯀꯦꯜꯂꯤ, ꯁꯣꯁꯤꯌꯦꯜꯂꯤ ꯃꯨꯚꯃꯦꯟ ꯍꯧꯔꯦ꯫ ꯃꯅꯤꯄꯨꯔꯗ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯀꯟꯁꯦꯞ ꯂꯥꯛꯑꯦ, ꯃꯅꯤꯄꯨꯔꯗ ꯄꯣꯂꯤꯇꯤꯀꯦꯜ ꯑꯣꯔꯒꯅꯥꯏꯖꯦꯁꯟꯒꯤ ꯀꯟꯁꯦꯞ ꯂꯥꯛꯑꯦ꯫ ꯁꯤ ꯃꯃꯥꯡꯗꯗꯤ ꯂꯩꯔꯝꯗꯕꯅꯤ꯫ ꯑꯗꯨꯃꯥꯏꯅ ꯇꯧꯗꯅ ꯃꯥꯒꯤ ꯂꯩꯔꯤꯕ ꯀꯟꯇ꯭ꯔꯥꯗꯤꯛꯁꯟꯁꯦ ꯑꯩꯈꯣꯏꯒꯤ ꯅꯦꯁꯅꯦꯜ ꯂꯦꯚꯦꯜꯗ ꯇꯧꯕ, ꯅꯦꯁꯅꯦꯜ ꯀꯟꯁꯣꯂꯤꯗꯦꯁꯟ ꯇꯧꯕ ꯉꯝꯕ ꯉꯝꯗꯕꯅ ꯀꯣꯏꯁꯟ ꯑꯃꯅꯤ꯫ ꯃꯗꯨꯒꯤ ꯀꯟꯇ꯭ꯔꯥꯗꯤꯛꯁꯟꯗꯤ ꯑꯗꯨꯗꯒꯤ ꯍꯧꯔꯒ ꯂꯥꯛꯑꯦ꯫ Then ꯃꯗꯨꯅ ꯃꯔꯝ ꯑꯣꯏꯔꯀꯥꯟꯗ ꯑꯩꯈꯣꯏꯗ ꯕ꯭ꯔꯤꯇꯤꯁꯅ ꯆꯠꯊꯔꯛꯄ ꯉꯁꯥꯏꯒꯤ ꯃꯈꯣꯏꯒꯤ ꯃꯣꯅꯣꯄꯣꯂꯤ, ꯂꯧꯎ ꯁꯤꯡꯎꯕꯗ ꯆꯩꯇꯥꯡꯕ ꯊꯣꯛꯍꯜꯂꯛꯄ ꯃꯈꯣꯏꯒꯤ ꯃꯣꯅꯣꯄꯣꯂꯤꯗꯨꯒꯤ ꯃꯥꯌꯣꯛꯇ 1839 ꯄ꯭ꯔꯤꯊꯤꯕꯤꯗ ꯐꯥꯎꯕ ꯅꯨꯄꯤ ꯂꯥꯟꯒꯤ ꯑꯗꯨꯒꯨꯝꯕ ꯃꯨꯚꯃꯦꯟ ꯂꯥꯛꯑꯦ꯫ ꯃꯥꯏꯀꯩ ꯀꯌꯥꯅꯤ꯫ ꯕ꯭ꯔꯤꯇꯤꯁꯀꯤ ꯃꯇꯝꯁꯤꯗꯩꯗ ꯉꯁꯥꯏꯒꯤ ꯃꯨꯚꯃꯦꯟꯁꯤ ꯇꯧꯔꯛꯄꯁꯦ꯫ ꯑꯗꯨꯕꯨ ꯃꯇꯝꯒꯤ ꯃꯇꯨꯡ ꯏꯟꯅ ꯁꯦꯀꯦꯟ ꯋꯥꯔꯜ ꯋꯥꯔ ꯊꯣꯛꯂꯛꯄ, ꯄ꯭ꯔꯤꯊꯤꯕꯤ ꯒ꯭ꯂꯣꯕꯦꯜ ꯆꯦꯟꯖꯦꯁ ꯃꯌꯥꯝ ꯂꯥꯛꯄꯗꯨꯅ ꯃꯔꯝ ꯑꯣꯏꯔꯀꯥꯟꯗ ꯃꯅꯤꯄꯨꯔꯁꯨ ꯃꯗꯨꯒꯤ ꯏꯋꯥꯏ ꯏꯅꯤꯜꯗꯨ ꯌꯧꯔꯛꯄꯅꯤꯅ, ꯍꯥꯏꯔꯤꯕ ꯃꯇꯝ ꯑꯁꯤꯗꯩꯗ ꯕ꯭ꯔꯤꯇꯤꯁꯅ ꯏꯟꯗꯤꯌꯥ ꯊꯥꯗꯣꯛꯑꯝꯗꯥꯏꯒꯤ ꯃꯇꯝꯁꯦ, ꯃꯁꯤꯗꯩꯗ ꯑꯩꯈꯣꯏꯒꯤ ꯂꯥꯏꯕꯛ, ꯃꯅꯤꯄꯨꯔꯒꯤ ꯂꯥꯏꯕꯛ ꯊꯤꯕ ꯑꯃꯅ, ꯑꯇꯩ ꯑꯇꯩ ꯏꯟꯗꯤꯌꯥꯟ ꯁ꯭ꯇꯦꯠꯇ ꯂꯩꯔꯤꯕ ꯐ꯭ꯔꯤꯗꯝ ꯁ꯭ꯇ꯭ꯔꯒꯜꯒ ꯃꯅꯤꯄꯨꯔꯗ ꯂꯩꯔꯤꯕ ꯐ꯭ꯔꯤꯗꯝ ꯁ꯭ꯇ꯭ꯔꯒꯜ ꯑꯅꯤꯁꯤ ꯀꯟꯁꯦꯞꯁꯦ ꯈꯤꯇꯪ, ꯑꯇꯩ ꯑꯇꯩ ꯏꯟꯗꯤꯌꯥꯒꯤ ꯅꯦꯁꯟ ꯁ꯭ꯇꯦꯠ, ꯏꯟꯗꯤꯌꯥ ꯁꯦꯝꯕꯗ ꯌꯥꯎꯔꯤꯕꯁꯤ ꯅꯦꯁꯅꯦꯂꯤꯇꯤꯁ ꯃꯌꯥꯝ ꯌꯥꯎꯔꯤꯕꯅꯤ꯫ ꯃꯗꯨꯒꯤ ꯅꯦꯁꯅꯦꯂꯤꯇꯤꯁꯇ ꯌꯥꯎꯔꯤꯕ ꯅꯦꯁꯅꯦꯂꯤꯇꯤꯁ ꯃꯌꯥꯝꯁꯤꯡ ꯑꯗꯣ, ꯃꯗꯨꯗꯤ ꯃꯈꯣꯏ ꯃꯈꯣꯏꯒꯤ ꯅꯦꯁꯟꯗꯨ ꯄ꯭ꯔꯣꯇꯦꯛ ꯇꯧꯅꯅꯕ, ꯃꯈꯣꯏꯒꯤ ꯅꯦꯁꯅꯦꯜ ꯀꯟꯁꯣꯂꯤꯗꯦꯁꯟ ꯇꯧꯕ ꯅꯪꯍꯧꯋꯦꯕ, ꯃꯥꯒꯤ ꯃꯨꯚꯃꯦꯟ ꯇꯧꯕ ꯀꯥꯟꯗ꯫ ꯃꯔꯝꯗꯤ ꯍꯥꯟꯅ ꯑꯇꯣꯞꯄ ꯐꯣꯔꯦꯟ, ꯍꯥꯏꯗꯤ ꯃꯨꯒꯣꯜꯒꯤ ꯀꯔꯤꯒꯤ ꯑꯣꯀꯨꯄꯦꯁꯟ ꯂꯩꯔꯝꯕ ꯈꯣꯠꯂꯝꯕ ꯀꯩꯗꯧꯕ ꯃꯌꯥꯝ ꯑꯃꯁꯤꯡꯗꯣ ꯂꯣꯏꯅꯃꯛ ꯕ꯭ꯔꯤꯇꯤꯁꯀꯤ ꯔꯨꯜꯁꯤꯗ ꯃꯗꯨ ꯀꯃꯥꯏꯅ ꯃꯈꯣꯏꯒꯤ ꯏꯟꯗꯤꯌꯥꯒꯤ ꯍꯥꯟꯅꯒꯤ ꯍꯦꯔꯤꯇꯦꯖ ꯃꯌꯥꯝꯁꯤꯡꯗꯨ ꯉꯥꯛꯑꯒ ꯇꯧꯒꯗꯒꯦ ꯍꯥꯏꯕ ꯃꯥꯏ ꯃꯥꯏ ꯅꯦꯁꯅꯦꯂꯤꯇꯤꯁ, ꯅꯦꯁꯅꯦꯜ ꯀꯦꯔꯦꯛꯇꯔꯁꯤꯡ ꯑꯗꯨ ꯀꯔꯝꯕ ꯃꯑꯣꯡꯗ ꯑꯩꯈꯣꯏꯒꯤ ꯑꯥꯐꯇꯔ ꯕ꯭ꯔꯤꯇꯤꯁꯇ ꯀꯃꯥꯏꯅ ꯂꯩꯍꯧꯒꯗꯒꯦ ꯍꯥꯏꯕꯁꯦ ꯃꯗꯨ ꯃꯣꯏ ꯀꯟꯁꯣꯂꯤꯗꯦꯠ ꯇꯧꯕ ꯅꯪꯍꯧꯋꯦꯕ during the British rule, as a part of movement of the freedom struggle. Freedom ꯁ꯭ꯇ꯭ꯔꯒꯜꯒꯤ movement ꯑꯃ ꯑꯣꯏꯅ ꯍꯥꯏꯔꯤꯕ ꯃꯁꯥ ꯃꯁꯥꯒꯤ ꯅꯦꯁꯅꯦꯜ ꯀꯟꯇ꯭ꯔꯥꯗꯤꯛꯁꯟꯁꯤꯡ ꯑꯗꯣ ꯅꯦꯁꯅꯦꯜ ꯀꯟꯁꯣꯂꯤꯗꯦꯁꯟ ꯇꯧꯕ ꯉꯝꯍꯧꯋꯤ꯫ ꯑꯦꯠ the ꯁꯦꯝ ꯇꯥꯏꯝ, ꯃꯇꯝꯗꯨꯗ ꯃꯈꯣꯏꯅ ꯈꯜꯂꯦ, ꯏꯟꯗꯤꯌꯥ ꯍꯥꯏꯕꯁꯤ ꯑꯣꯏꯅ ꯁꯦꯝꯃ ꯃꯇꯨꯡꯗ ꯑꯇꯣꯞꯄ ꯑꯅꯗꯔ ꯐꯣꯔꯦꯟ ꯔꯨꯜ ꯑꯃꯗꯒꯤ, ꯍꯥꯏꯗꯤ ꯏꯟ ꯗ ꯅꯦꯝ ꯑꯣꯐ ꯏꯟꯗꯤꯌꯥꯗ ꯃꯈꯣꯏꯒꯤ ꯅꯦꯁꯅꯦꯂꯤꯇꯤꯁꯤꯡꯁꯦ ꯃꯈꯣꯏꯒꯤ ꯋꯦꯜꯐꯤꯌꯥꯔꯒꯤꯗꯃꯛꯇ, ꯃꯈꯣꯏꯒꯤ ꯅꯦꯁꯟꯁꯦ ꯄ꯭ꯔꯣꯇꯦꯛ ꯇꯧꯅꯕꯒꯤꯗꯃꯛꯇ ꯑꯆꯧꯕ ꯏꯟꯗꯤꯌꯥ ꯍꯥꯏꯕ ꯃꯥꯒꯤ ꯄꯥꯟ, ꯉꯁꯥꯏꯒꯤ ꯑꯩꯈꯣꯏꯒꯤ ꯒ꯭ꯔꯨꯞ ꯃꯌꯥꯝꯁꯤꯡ ꯑꯁꯦ, ꯏꯟꯗꯤꯌꯥꯒꯤ ꯍꯥꯏꯐꯦꯠ ꯁꯤꯃꯤꯂꯔꯤꯇꯤꯁ ꯑꯣꯏꯕ ꯂꯦꯡꯒ꯭ꯋꯦꯖꯗ ꯅꯠꯇ꯭ꯔꯒ ꯀꯜꯆꯔꯗ ꯀꯩꯗ ꯃꯥꯟꯅꯕ ꯃꯌꯥꯝꯁꯤꯡ ꯑꯁꯦ, ꯃꯁꯤ ꯃꯥꯏ ꯃꯥꯏ ꯅꯦꯁꯅꯦꯂꯤꯇꯤ ꯀꯩꯅꯣ ꯃꯌꯥꯝꯁꯤꯡꯁꯤ ꯉꯥꯛꯅꯔꯀꯥꯟꯁꯤꯗꯩꯗ ꯃꯁꯤꯒꯤ ꯄꯣꯠꯁꯤ ꯑꯩꯈꯣꯏ ꯄ꯭ꯔꯣꯇꯦꯛ ꯇꯧꯔꯀꯥꯟꯗꯨꯗ ꯏꯟꯗꯤꯌꯥ ꯍꯥꯏꯕ ꯑꯆꯧꯕ ꯐ꯭ꯔꯦꯝꯋꯥꯔꯛꯁꯤꯒꯤ ꯃꯅꯨꯡꯁꯤꯗꯩꯗ ꯃꯈꯣꯏꯒꯤ ꯏꯀꯅꯃꯤ, ꯃꯈꯣꯏꯒꯤ ꯃꯤꯂꯤꯇꯔꯤ, ꯃꯈꯣꯏꯒꯤ ꯀꯝꯃꯨꯅꯤꯀꯦꯁꯟ, ꯃꯣꯏ ꯁ꯭ꯇ꯭ꯔꯥꯇꯦꯖꯤ ꯃꯌꯥꯝꯁꯤꯡꯁꯤ ꯁꯦꯝꯃꯤꯟꯅꯔꯀꯥꯟꯗ ꯃꯈꯣꯏꯒꯤ ꯅꯦꯁꯟꯁꯤꯡ ꯑꯁꯦ ꯌꯥꯝꯅ ꯅꯨꯡꯉꯥꯏꯅ ꯑꯅꯗꯔ ꯑꯇꯣꯞꯄ ꯅꯦꯁꯟ ꯑꯃꯗꯒꯤ ꯑꯃꯨꯛ ꯍꯟꯅ ꯊ꯭ꯔꯦꯇꯟ ꯂꯥꯛꯇꯅꯕ ꯃꯈꯣꯏ ꯄꯨꯟꯅ ꯁꯦꯀ꯭ꯌꯣꯔ ꯑꯣꯏꯃꯤꯟꯅꯕ ꯍꯥꯏꯕ ꯋꯥꯈꯜꯂꯣꯟꯗꯨꯗ ꯃꯗꯨꯒꯤ ꯐ꯭ꯔꯤꯗꯝ ꯁ꯭ꯇ꯭ꯔꯒꯜꯗꯣ ꯃꯗꯨ ꯁꯥꯒꯠꯄ ꯅꯪꯍꯧꯋꯦꯕ꯫ ꯂꯥꯏꯕꯛ ꯊꯤꯕꯗꯤ ꯃꯅꯤꯄꯨꯔꯗꯗꯤ ꯑꯗꯨꯒꯤ ꯄ꯭ꯔꯤꯄꯦꯔꯦꯁꯟ ꯅꯪꯍꯧꯗꯦꯕ꯫ ꯅꯪꯍꯧꯗꯕꯒ ꯂꯣꯏꯅ ꯂꯣꯏꯅꯅ ꯃꯅꯤꯄꯨꯔꯗꯗꯤ ꯃꯗꯨꯒꯤ ꯄ꯭ꯔꯤꯄꯦꯔꯦꯁꯟꯁꯦ ꯑꯩꯈꯣꯏꯒꯤ ꯅꯦꯁꯅꯦꯜ ꯀꯟꯁꯣꯂꯤꯗꯦꯁꯟꯗꯤ ꯂꯥꯏꯔꯅ ꯅꯦꯁꯅꯦꯜ ꯀꯟꯁꯣꯂꯤꯗꯦꯁꯟ ꯇꯧꯕ ꯉꯝꯕꯒꯤ ꯄꯥꯡꯒꯜꯗꯣ ꯌꯥꯎꯅ ꯕ꯭ꯔꯤꯇꯤꯁꯅ ꯊꯨꯗꯦꯛꯈ꯭ꯔꯕꯅꯤꯅ, ꯑꯗꯨꯒꯤ ꯃꯊꯛꯇ ꯄꯦꯔꯤꯌꯗꯇꯨ ꯌꯥꯝ ꯇꯦꯟꯕꯅꯤꯅ ꯑꯩꯈꯣꯏꯗ ꯀꯟꯁꯤꯌꯁꯅꯦꯁꯀꯤ ꯂꯦꯚꯦꯜꯁꯦ ꯄꯣꯔꯛꯄ ꯋꯥꯠꯈꯤꯑꯕ꯫ ꯑꯗꯨꯅ ꯃꯔꯝ ꯑꯣꯏꯔꯀꯥꯟꯗ 1947ꯗ ꯃꯅꯤꯄꯨꯔꯅ ꯏꯟꯗꯤꯌꯥ ꯊꯥꯗꯣꯛꯑꯝꯃꯦ, ꯑꯗꯨꯒ, ꯁꯣꯔꯤ, ꯕ꯭ꯔꯤꯇꯤꯁꯅ ꯏꯟꯗꯤꯌꯥ ꯊꯥꯗꯣꯛꯑꯝꯃꯦ, ꯃꯅꯤꯄꯨꯔ ꯊꯥꯗꯣꯛꯑꯝꯃꯦ, ꯑꯗꯨꯒ ꯃꯥꯒꯤ ꯄꯋꯥꯔꯁꯦ ꯅꯦꯇꯤꯞ ꯄꯤꯄꯜꯗ ꯇ꯭ꯔꯥꯟꯁꯐꯔ ꯇꯧꯔꯝꯃꯦ, ꯅꯈꯣꯏ ꯅꯁꯥ ꯂꯩꯕꯥꯛ ꯉꯥꯛꯆꯍꯧꯔꯣ ꯍꯥꯏꯗꯅ꯫ ꯑꯗꯨꯕꯨ ꯑꯇꯣꯞꯄ ꯏꯟꯗꯤꯌꯥꯒꯤ ꯅꯦꯁꯟꯁꯤꯡ ꯑꯗꯨꯗꯤ ꯃꯈꯣꯏꯒꯤ ꯄ꯭ꯔꯤꯄꯦꯔꯦꯁꯟꯗꯨ ꯂꯩꯔꯀꯥꯟꯗ ꯊꯥꯗꯣꯛꯑꯝꯕꯅꯤꯅ ꯃꯗꯨꯗ ꯊꯣꯏꯗꯣꯛꯄ ꯃꯈꯣꯏꯒꯤ ꯅꯦꯁꯅꯦꯂꯤꯇꯤꯗ ꯊ꯭ꯔꯦꯠ ꯂꯩꯇꯦ꯫ ꯃꯅꯤꯄꯨꯔꯗꯗꯤ ꯍꯥꯟꯅꯗꯒꯤ ꯍꯧꯅ ꯏꯁ ꯑꯃꯗꯤ ꯋꯦꯁ ꯑꯅꯤꯗ ꯀꯟꯇ꯭ꯔꯥꯗꯤꯛ ꯂꯥꯛꯄ ꯇꯣꯉꯥꯟ ꯌꯥꯝ ꯃꯥꯒꯤ ꯇꯣꯞ ꯇꯣꯞꯄ ꯑꯩꯈꯣꯏꯒꯤ ꯗꯤꯁꯇꯤꯡ ꯑꯦꯟꯇꯥꯏꯇꯤ ꯑꯃ ꯂꯩꯖꯕ ꯑꯗꯨꯒꯨꯝꯕ ꯃꯥꯒꯤ ꯅꯦꯁꯟ ꯑꯃ ꯑꯣꯏꯅ ꯑꯦꯁꯇꯥꯕ꯭ꯂꯤꯁ ꯇꯧꯖꯔꯛꯄꯅꯤꯅ, ꯍꯥꯏꯔꯤꯕꯁꯤꯡ ꯑꯁꯦ ꯃꯁꯤ ꯏꯟꯗꯤꯌꯥ ꯃꯅꯨꯡꯗ ꯌꯥꯎꯔꯕ ꯃꯇꯨꯡ ꯅꯠꯇ꯭ꯔꯒ ꯏꯟꯗꯤꯌꯥꯗ ꯌꯥꯎꯒꯗ꯭ꯔꯥ ꯅꯠꯇ꯭ꯔꯒ ꯌꯥꯎꯔꯣꯏꯗ꯭ꯔꯥ ꯍꯥꯏꯕꯒꯤ ꯃꯗꯨꯒꯤ ꯄꯥꯡꯒꯜ, ꯃꯗꯨꯒꯤ ꯁꯥꯒꯠꯅꯕꯒꯤ ꯁꯛꯇꯤ ꯃꯌꯥꯝꯁꯤꯡ ꯑꯁꯦ ꯑꯩꯈꯣꯏꯒꯤ ꯂꯩꯔꯤꯕ ꯕ꯭ꯔꯤꯇꯤꯁꯅ ꯊꯨꯗꯦꯛꯑꯝꯕ, ꯌꯥꯡꯈꯥꯏꯔꯝꯕ, ꯕ꯭ꯔꯤꯇꯤꯁꯅ ꯃꯥꯡꯍꯜꯂꯝꯕ, ꯑꯩꯈꯣꯏꯒꯤ ꯏꯂꯥꯏꯠ ꯒ꯭ꯔꯨꯞ ꯃꯌꯥꯝ ꯑꯃ ꯍꯥꯠꯇꯣꯛꯑꯝꯕ, ꯑꯩꯈꯣꯏꯒꯤ ꯅꯦꯁꯅꯦꯜ ꯄ꯭ꯔꯣꯄꯔꯇꯤ ꯃꯌꯥꯝ ꯊꯨꯒꯥꯏꯔꯝꯕ ꯃꯌꯥꯝꯗꯨꯅ ꯃꯔꯝ ꯑꯣꯏꯔꯀꯥꯟꯗ ꯑꯩꯈꯣꯏꯗ ꯅꯦꯁꯟ ꯑꯃ ꯑꯣꯏꯅ ꯁꯥꯒꯠꯅꯕꯒꯤ ꯁꯛꯇꯤ, ꯃꯗꯨꯒꯤ ꯄꯥꯡꯒꯜꯁꯦ ꯃꯇꯝꯗꯨꯗ ꯑꯩꯈꯣꯏꯒꯤ ꯃꯤꯌꯥꯝꯗ ꯂꯩꯈꯤꯗꯕꯗꯧꯅ ꯇꯧꯏ ꯍꯥꯏꯗꯅ ꯑꯩꯗꯤ ꯑꯗꯨꯃꯥꯏꯅ ꯂꯧꯖꯅꯤꯡꯉꯤ꯫ ꯃꯔꯝ ꯑꯗꯨꯅ ꯍꯥꯏꯔꯤꯕꯁꯦ ꯆꯞ ꯆꯥꯕ ꯅꯦꯁꯅꯦꯜ ꯀꯟꯇ꯭ꯔꯥꯗꯤꯛꯁꯟ ꯇꯧꯕ ꯉꯝꯗꯗꯅ ꯏꯟꯗꯤꯌꯥꯒꯤ ꯑꯗꯨꯒꯨꯝꯕ ꯃꯅꯨꯡꯗꯨꯗ ꯌꯥꯎꯔꯀꯥꯟꯁꯤꯗ ꯍꯦꯟꯅ ꯐꯕ ꯋꯦ ꯑꯣꯐ ꯂꯥꯏꯐ ꯑꯃ, ꯍꯦꯟꯅ ꯐꯕ, ꯍꯦꯟꯅ ꯄ꯭ꯔꯣꯁꯄꯦꯔꯤꯇꯤ ꯂꯩꯕ, ꯍꯦꯟꯅ ꯑꯩꯈꯣꯏ ꯀꯩꯅꯣ, ꯆꯥꯎꯈꯠꯄ ꯑꯗꯨꯒꯨꯝꯕ ꯀꯩꯅꯣ ꯑꯃ ꯂꯥꯛꯀꯅꯤ ꯍꯥꯏꯗꯅ ꯃꯇꯝꯗꯨꯒꯤ ꯂꯩꯔꯤꯕ ꯏꯂꯥꯏꯠꯁꯤꯡ ꯑꯗꯨꯅ, ꯃꯇꯝꯗꯨꯒꯤ ꯁꯃꯥꯖ ꯄꯨꯕ, ꯈꯨꯟꯅꯥꯏ ꯄꯨꯕ, ꯌꯥꯏꯇꯣꯡ ꯈꯝꯗꯣꯡꯕ, ꯑꯗꯨꯒ ꯃꯇꯝꯗꯨꯒꯤ ꯑꯈꯪ ꯑꯍꯩ ꯃꯌꯥꯝꯁꯤꯡ ꯑꯗꯨꯅ ꯑꯗꯨꯃꯥꯏꯅ ꯂꯩꯔꯤꯕ ꯂꯩꯉꯥꯛꯁꯤꯡ ꯑꯗꯨꯗ ꯃꯗꯨ ꯏꯟꯐ꯭ꯂꯨꯌꯦꯟꯁ ꯇꯧꯕꯗꯒꯤ, ꯑꯗꯨꯒ ꯚꯥꯔꯠꯀꯤ ꯑꯣꯀꯨꯄꯦꯁꯟꯗ ꯃꯥꯒꯤ ꯖꯤꯑꯣ ꯄꯣꯂꯤꯇꯤꯛꯁꯇ ꯏꯟꯗꯤꯌꯥꯒꯤ ꯃꯅꯤꯄꯨꯔꯁꯤ ꯌꯥꯝꯅ ꯃꯔꯨ ꯑꯣꯏꯕ ꯏꯁꯇ꯭ꯔꯦꯇꯦꯖꯤꯛ ꯄꯣꯏꯟꯠ ꯑꯃ ꯑꯣꯏꯕꯅꯤꯅ ꯃꯁꯤ ꯂꯧꯁꯤꯟꯗ ꯌꯥꯗꯦ ꯍꯥꯏꯕ, ꯃꯁꯤ ꯌꯥꯎꯍꯟꯗꯕ ꯌꯥꯗꯦ ꯍꯥꯏꯕ ꯃꯥꯒꯤ ꯀꯩꯅꯣ ꯑꯃ ꯂꯥꯛꯄꯗꯨꯒ ꯏꯔꯣꯏꯅꯅ ꯃꯗꯨ ꯑꯅꯤꯗꯨꯅ ꯐ꯭ꯌꯨꯖꯟ ꯇꯧꯔꯀꯥꯟꯗ ꯃꯅꯤꯄꯨꯔꯁꯦ ꯏꯟꯗꯤꯌꯥꯗ ꯃꯔꯖ ꯇꯧꯔꯦ ꯑꯣꯔ ꯑꯦꯅꯦꯛꯁ ꯇꯧꯔꯦ꯫ ꯑꯗꯨꯒ ꯃꯔꯖ ꯇꯧꯔꯦ ꯍꯥꯏꯕꯁꯨ ꯂꯩ, ꯑꯦꯅꯦꯛꯁ ꯇꯧꯔꯦ ꯍꯥꯏꯕꯁꯨ ꯂꯩ, ꯑꯅꯤꯃꯛꯁꯦ ꯑꯗꯨꯕꯨ ꯌꯥꯎꯗꯤ ꯌꯥꯎꯔꯦ, ꯏꯟꯗꯤꯌꯥ ꯃꯅꯨꯡꯗ ꯑꯣꯏꯔꯦ, ꯑꯗꯨꯗꯒꯤ ꯂꯥꯛꯑꯦ꯫ ꯑꯗꯨꯕꯨ ꯃꯇꯝꯗꯨꯗꯩꯗ ꯏꯟꯗꯤꯌꯥ ꯃꯅꯨꯡꯗ ꯌꯥꯎꯗ꯭ꯔꯤꯉꯩꯗ, ꯌꯥꯎꯔꯝꯗꯥꯏꯒꯤ ꯃꯇꯝꯗ ꯃꯅꯤꯄꯨꯔꯒꯤ ꯅꯦꯁꯅꯦꯜ ꯀꯟꯇ꯭ꯔꯥꯗꯤꯛꯁꯟꯁꯦ ꯀꯔꯝꯅ ꯇꯧꯏ ꯍꯥꯏꯕ ꯀꯥꯟꯗ, ꯄꯨꯔꯕꯥꯟꯆꯜ ꯁꯦꯝꯕꯒꯤ ꯏꯁꯨꯗ ꯏꯔꯥꯕꯣꯠꯅ ꯌꯥꯝ ꯀꯟꯅ ꯑꯣꯕꯖꯦꯛ ꯇꯧꯏ꯫ ꯃꯔꯝꯗꯤ ꯀꯔꯤꯒꯨꯝꯕ ꯃꯗꯨ ꯁꯦꯝꯈꯤꯕ ꯇꯥꯔꯒꯗꯤ ꯃꯅꯤꯄꯨꯔꯒꯤ ꯍꯥꯟꯅꯗꯒꯤ ꯂꯥꯛꯏꯕ ꯃꯥꯒꯤ ꯗꯤꯁꯇꯤꯡ ꯑꯥꯏꯗꯦꯟꯇꯤꯇꯤ ꯑꯁꯦ, ꯃꯥꯒꯤ ꯅꯦꯁꯅꯦꯜ ꯀꯦꯔꯦꯛꯇꯔ ꯑꯁꯦ ꯄꯨꯟꯅ ꯑꯦꯁꯤꯃꯤꯂꯦꯠ ꯇꯧꯈ꯭ꯔꯀꯥꯟꯗ, ꯑꯗꯨꯒꯨꯝꯕ ꯀꯜꯆꯔꯦꯜ ꯑꯦꯁꯤꯃꯤꯂꯦꯁꯟ ꯑꯃꯒꯤ ꯃꯈꯥꯗ ꯑꯩꯈꯣꯏꯒꯤ ꯍꯥꯟꯅ ꯂꯩꯖꯔꯝꯃꯤꯕ ꯑꯩꯈꯣꯏꯒꯤ ꯀꯜꯆꯔꯒꯤ, ꯑꯩꯈꯣꯏꯒꯤ ꯂꯩꯔꯤꯕ ꯑꯥꯏꯗꯦꯟꯇꯤꯇꯤꯒꯤ ꯄꯣꯠ ꯃꯌꯥꯝꯁꯤꯡꯁꯦ ꯄꯨꯔꯕꯥꯟꯆꯜꯒꯤ ꯀꯩꯅꯣꯁꯤꯗ ꯂꯣꯏ ꯃꯥꯡꯈꯤ ꯇꯥꯔꯒꯗꯤ, ꯑꯩꯈꯣꯏꯒꯤ ꯑꯣꯏꯕ ꯇꯣꯉꯥꯟꯕ ꯇꯣꯞ ꯇꯣꯞꯄ ꯁꯛꯇꯝꯁꯦ ꯃꯥꯡꯈ꯭ꯔꯅꯤ ꯍꯥꯏꯗꯅ ꯏꯔꯥꯕꯣꯠꯅ ꯃꯇꯝꯗꯨꯒꯤ ꯃꯤꯌꯥꯝꯗ ꯑꯣꯔꯒꯅꯥꯏꯖ ꯇꯧꯔꯀꯥꯟꯗ ꯃꯗꯨꯒꯤ ꯃꯥꯌꯣꯛꯇ ꯂꯦꯞꯈꯤ, ꯑꯃꯗꯤ ꯃꯗꯨ ꯄꯨꯔꯕꯥꯟꯆꯜ ꯁꯦꯝꯕꯗꯨ ꯉꯝꯈꯤꯗꯦ꯫ ꯃꯗꯨꯃꯥꯏꯅ ꯇꯧꯔꯒ ꯑꯩꯈꯣꯏꯁꯦ ꯏꯔꯥꯕꯣꯠꯀꯤ ꯑꯆꯧꯕ ꯀꯟꯇ꯭ꯔꯤꯕ꯭ꯌꯨꯁꯟ ꯑꯃ ꯃꯗꯨꯗ ꯂꯥꯛꯏ, ꯑꯃꯗꯤ ꯃꯍꯥꯛꯅ ꯃꯅꯤꯄꯨꯔꯗ ꯇꯧꯔꯝꯕ ꯏꯍꯧ ꯑꯁꯦ ꯃꯅꯤꯄꯨꯔꯒꯤꯗ ꯑꯩꯈꯣꯏꯒꯤ ꯁꯨꯞꯅꯝ ꯁꯥꯁꯟ, ꯑꯗꯨꯒ ꯂꯩꯉꯥꯛ, ꯍꯥꯏꯗꯤ ꯆꯥꯗꯥ ꯅꯧꯗꯥꯗꯒꯤ, ꯍꯦꯔꯤꯗꯤꯇꯤꯗꯒꯤ ꯏꯟꯍꯦꯔꯤꯠ ꯇꯧꯕ ꯑꯗꯨꯒꯨꯝꯕ ꯄꯣꯂꯤꯇꯤꯀꯦꯜ ꯀꯜꯆꯔ ꯑꯃ ꯃꯨꯊꯠꯂꯀꯥꯟꯗ ꯃꯤꯌꯥꯝꯒꯤ ꯃꯤꯍꯨꯠꯇꯒꯤ ꯅꯠꯇ꯭ꯔꯒ ꯃꯤꯌꯥꯝꯒꯤ ꯊꯃꯣꯏꯗꯒꯤ ꯅꯠꯇ꯭ꯔꯒ ꯃꯤꯌꯥꯝꯒꯤ ꯄꯥꯡꯒꯜꯗꯒꯤ ꯁꯦꯝꯃꯛꯄ ꯂꯩꯉꯥꯛ ꯑꯃ ꯂꯤꯡꯒꯗꯕꯅꯤ ꯍꯥꯏꯕꯁꯦ ꯏꯔꯥꯕꯣꯠꯀꯤ ꯑꯀꯟꯕ ꯈꯣꯜꯂꯥꯎ, ꯏꯔꯥꯕꯣꯠꯀꯤ ꯑꯗꯨꯒꯨꯝꯕ ꯑꯀꯟꯕ ꯃꯨꯚꯃꯦꯟ ꯑꯃ ꯑꯣꯏꯅ ꯃꯅꯤꯄꯨꯔꯗ ꯉꯁꯤ ꯑꯩꯈꯣꯏꯅ ꯗꯦꯃꯣꯀ꯭ꯔꯦꯁꯤꯒ ꯍꯥꯏꯔꯤꯕ ꯄꯤꯄꯜꯁ ꯒꯣꯔꯃꯦꯟ ꯑꯃ, ꯑꯩꯈꯣꯏꯒꯤ ꯅꯤꯡꯊꯧꯒꯤ ꯁꯥꯁꯟꯒꯤ ꯃꯍꯨꯠꯇ ꯂꯥꯛꯏꯕꯁꯦ, ꯃꯁꯦ ꯀꯅꯥꯝꯇꯒꯤ ꯃꯁꯤ ꯀꯟꯇ꯭ꯔꯤꯕ꯭ꯌꯨꯠ ꯅꯠꯇꯦ, ꯀꯟꯇ꯭ꯔꯤꯕ꯭ꯌꯨꯁꯟ ꯅꯠꯇꯦ, ꯃꯁꯤ ꯂꯝꯌꯥꯟꯕ ꯏꯔꯥꯕꯣꯠꯀꯤ ꯀꯟꯇ꯭ꯔꯤꯕ꯭ꯌꯨꯁꯟꯅꯤ꯫ ꯃꯁꯤꯒ ꯂꯣꯏꯅ ꯂꯣꯏꯅꯅ ꯇꯣꯉꯥꯟ ꯇꯣꯉꯥꯟꯕ ꯀꯜꯆꯔꯦꯜ ꯔꯤꯚꯥꯏꯕꯦꯂꯤꯁꯀꯤ, ꯑꯩꯈꯣꯏꯒꯤ ꯅꯥꯎꯔꯤꯌꯥ ꯐꯨꯂꯣꯒꯤ ꯃꯨꯚꯃꯦꯟ ꯂꯥꯛꯈ꯭ꯔꯦ, ꯀꯜꯆꯔꯦꯜ ꯔꯤꯚꯥꯏꯕꯦꯂꯤꯁꯀꯤ ꯀꯔꯤꯒꯤ ꯃꯌꯥꯝ ꯃꯅꯤꯄꯨꯔ ꯀꯟꯁꯣꯂꯤꯗꯦꯠ ꯄꯨꯡꯀꯥꯏ ꯀꯥꯏꯔꯒ ꯂꯩꯔꯨꯕ ꯄꯣꯠꯁꯤꯡꯁꯦ ꯀꯝꯗꯧꯅ ꯀꯟꯁꯣꯂꯤꯗꯦꯠ ꯇꯧꯒꯗꯒꯦ ꯍꯥꯏꯕꯁꯦ ꯇꯞꯅ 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 ꯆꯪꯁꯤꯜꯂꯛꯄꯗꯤ ꯂꯦꯞꯇꯅ ꯑꯗꯨꯝ ꯆꯪꯁꯤꯜꯂꯛꯑꯦꯕ, ꯃꯁꯤ ꯀꯟꯇ꯭ꯔꯥꯗꯤꯛꯁꯟꯁꯤ ꯑꯃ ꯂꯥꯛꯄ ꯃꯇꯝꯁꯤꯗ꯫ ꯑꯗꯨꯅ ꯃꯔꯝ ꯑꯣꯏꯔꯕ ꯀꯥꯟꯗ ꯑꯦꯅꯤꯋꯦ ꯕ꯭ꯔꯤꯇꯤꯁ ꯏꯟꯗꯤꯌꯥꯒꯤ ꯃꯅꯨꯡꯗ ꯌꯥꯎꯈ꯭ꯔꯦ꯫ ꯑꯗꯨꯕꯨ ꯌꯥꯎꯈ꯭ꯔ ꯃꯇꯨꯡꯗꯗꯤ ꯀꯔꯤ ꯂꯥꯛꯑꯦ? ꯂꯥꯛꯄ ꯀꯥꯟꯁꯤꯗꯗꯤ ꯀꯔꯤ ꯂꯥꯛꯑꯦ? ꯏꯟꯗꯤꯌꯥ ꯃꯅꯨꯡꯗ ꯌꯥꯎꯔꯕ ꯃꯇꯨꯡ ꯆꯍꯤ 1949ꯗ ꯏꯟꯗꯤꯌꯥꯗ ꯃꯥꯔꯆ ꯇꯧꯔꯦ꯫ ꯑꯗꯨꯒꯤ ꯃꯇꯨꯡ ꯆꯍꯤ 1960s ꯑꯗꯥꯏꯗꯒꯤꯗꯤ ꯆꯍꯤ 10, ꯆꯍꯤ 10-20ꯒꯤ ꯃꯇꯨꯡ ꯁ꯭ꯋꯥꯏꯗꯗꯤ ꯃꯅꯤꯄꯨꯔꯗ ꯇꯣꯞ ꯇꯣꯞꯄ ꯉꯁꯥꯏꯒꯤ 1960 ꯁ꯭ꯋꯥꯏꯗꯒꯤꯗꯤ ꯄꯥꯟ ꯃꯅꯤꯄꯨꯔꯒꯤ ꯃꯨꯞꯃꯦꯟ ꯂꯥꯛꯑꯦ꯫ ꯃꯅꯤꯄꯨꯔꯒꯤ ꯑꯩꯈꯣꯏꯒꯤ ꯄꯨꯟꯁꯤꯟꯕꯒꯤ, ꯃꯅꯤꯄꯨꯔꯤ ꯃꯆꯥꯁꯤꯡ ꯄꯨꯟꯁꯤꯟꯕꯒꯤ ꯀꯔꯤꯒꯤ ꯋꯥꯈꯜꯂꯣꯟꯗ ꯂꯥꯛꯑꯦ꯫ ꯑꯗꯨꯃꯥꯏꯅ ꯇꯧꯔꯀꯥꯟꯁꯤꯗ ꯃꯅꯤꯄꯨꯔꯒꯤ ꯑꯣꯏꯕ ꯏꯟꯗꯤꯌꯥꯗ ꯂꯩꯔꯤꯕ ꯃꯥꯒꯤ ꯁ꯭ꯇꯦꯠ, ꯏꯟꯗꯤꯌꯥꯗ ꯌꯥꯎꯕꯒꯤ ꯃꯥꯒꯤ ꯁ꯭ꯇꯦꯇꯁ, ꯃꯁꯦ ꯃꯅꯤꯄꯨꯔ ꯄꯤꯄꯜꯁꯤꯡꯁꯤꯅ ꯇꯞ ꯇꯞꯅ ꯔꯤꯌꯦꯂꯥꯏꯁ ꯇꯧꯕ ꯍꯧꯔꯛꯑꯦ꯫ ꯃꯥꯒꯤ ꯊꯥꯛ ꯑꯁꯦ, ꯍꯥꯏꯗꯤ ꯊꯥꯛꯁꯤ ꯔꯤꯌꯦꯂꯥꯏꯁ ꯇꯧꯕ ꯍꯧꯔꯛꯄꯗꯒꯤꯗꯤ, ꯑꯩꯈꯣꯏꯒꯤ ꯏꯄꯥ ꯏꯄꯨꯁꯤꯡꯅꯗꯤ ꯑꯩꯈꯣꯏꯁꯤ ꯃꯅꯤꯡ ꯇꯝꯅ ꯀꯅꯥꯒꯤꯁꯨ ꯃꯈꯥ ꯄꯣꯟꯗꯅ ꯃꯁꯥꯒꯤ ꯑꯣꯏꯕ ꯃꯔꯣꯝꯗ ꯂꯩꯖꯔꯀꯥꯟꯗ ꯃꯁꯥꯒꯤ ꯀꯜꯆꯔ, ꯃꯁꯥꯒꯤ ꯑꯥꯏꯗꯦꯟꯇꯤꯇꯤꯒꯤ, ꯃꯁꯥꯒꯤ ꯂꯣꯜ ꯃꯌꯥꯝꯁꯤꯡ ꯑꯁꯤ ꯄ꯭ꯔꯣꯇꯦꯛ ꯇꯧꯔꯒ ꯂꯩꯖꯔꯝꯃꯒ ꯑꯩꯈꯣꯏꯅ ꯑꯁꯨꯛ ꯊꯤꯅ ꯑꯁꯨꯛ ꯊꯥꯛ ꯍꯟꯊꯅ ꯂꯩꯕꯁꯦ ꯃꯁꯤ ꯌꯥꯐꯝ ꯊꯣꯛꯇꯦ ꯍꯥꯏꯗꯅ ꯑꯩꯈꯣꯏꯒꯤ ꯇꯣꯉꯥꯟꯕ ꯃꯁꯤꯒꯤ ꯄꯣꯠꯁꯦ ꯑꯩꯈꯣꯏꯁꯨ ꯂꯩꯒꯗꯕꯅꯤ ꯍꯥꯏꯗꯅ ꯃꯅꯤꯄꯨꯔꯤ ꯃꯌꯥꯝꯁꯤꯡ ꯑꯁꯦ ꯄꯨꯟꯁꯤꯟꯅꯕꯒꯤ ꯏꯍꯧ ꯂꯥꯛꯇꯅ ꯃꯅꯤꯄꯨꯔꯒꯤ ꯄꯥꯟ ꯃꯅꯤꯄꯨꯔꯒꯤ ꯑꯗꯨꯒꯨꯝꯕ ꯌꯨꯠ ꯂꯤꯒꯀꯤ ꯑꯩꯈꯣꯏ ꯂꯥꯛꯈ꯭ꯔꯦ꯫ Then ꯑꯗꯨꯒꯤ ꯍꯦꯟꯗꯣꯛꯇꯅ ꯏꯟꯗꯤꯌꯥꯒꯤ ꯅꯦꯁꯟꯗꯒꯤ ꯇꯣꯉꯥꯟꯅ ꯂꯩꯔꯒ ꯑꯩꯈꯣꯏꯒꯤ ꯃꯅꯤꯄꯨꯔꯒꯤ ꯑꯣꯏꯕ ꯃꯔꯣꯝꯗꯣꯝ ꯂꯦꯞꯆꯕ, ꯍꯥꯟꯅꯒꯤ ꯑꯗꯨꯒꯨꯝꯕ ꯏꯟꯗꯤꯌꯥꯒꯤ ꯁꯔꯨꯛ ꯑꯃ ꯑꯣꯏꯗꯕ, ꯃꯁꯥꯒꯤ ꯃꯔꯣꯝꯗꯣꯝ ꯑꯣꯏꯅ ꯂꯩꯉꯥꯛꯆꯕ ꯏꯟꯗꯤꯄꯦꯟꯗꯦꯟ ꯀꯟꯇ꯭ꯔꯤ ꯑꯃ ꯑꯣꯏꯅ ꯑꯩꯈꯣꯏ ꯂꯩꯖꯒꯗꯕꯅꯤ ꯍꯥꯏꯗꯅ ꯃꯗꯨꯗ ꯀꯟꯇ꯭ꯔꯥꯗꯤꯛ ꯇꯧꯔꯒ UNLF 1964ꯗ ꯑꯦꯁꯇꯥꯕ꯭ꯂꯤꯁ ꯇꯧꯔꯛꯑꯦ꯫ ꯑꯗꯨꯗꯒꯤ ꯅꯦꯁꯅꯦꯜ ꯀꯟꯇ꯭ꯔꯥꯗꯤꯛꯁꯟ ꯑꯃꯨꯛ ꯍꯧꯔꯛꯑꯦ꯫ ꯁꯤꯗꯒꯤꯅ ꯑꯩꯈꯣꯏꯅ ꯅꯦꯁꯅꯦꯜ ꯀꯟꯇ꯭ꯔꯥꯗꯤꯛꯁꯟ ꯉꯝꯃꯛꯇ꯭ꯔꯤꯁꯦ 1891ꯗꯒꯤꯅ 1960 ꯐꯥꯎꯗꯤ ꯑꯩꯈꯣꯏꯁꯦ ꯅꯦꯁꯅꯦꯜ ꯂꯦꯚꯦꯜꯗ ꯀꯟꯇ꯭ꯔꯥꯗꯤꯛ ꯇꯧꯕ ꯉꯝꯗꯅ ꯂꯥꯛꯑꯦꯕ꯫ ꯀꯩꯒꯤꯅꯣ ꯍꯥꯏꯕꯅ 1891ꯒꯤ ꯑꯦꯡꯒ꯭ꯂꯣ ꯃꯅꯤꯄꯨꯔ ꯋꯥꯔꯁꯤꯗ ꯃꯦꯛꯁꯤꯃꯝ ꯑꯩꯈꯣꯏꯒꯤ ꯅꯦꯁꯅꯦꯜ ꯄ꯭ꯔꯣꯄꯔꯇꯤ, ꯑꯩꯈꯣꯏꯒꯤ ꯅꯦꯁꯅꯦꯜ ꯑꯦꯂꯥꯏꯠ, ꯑꯗꯨꯒ ꯃꯩ ꯁꯦꯝꯒꯠꯂꯤꯕ ꯃꯌꯥꯝꯁꯤꯡ ꯑꯁꯦ ꯂꯣꯏꯅꯃꯛ ꯕ꯭ꯔꯤꯇꯤꯁꯇ ꯃꯥꯡꯍꯜꯂꯝꯈ꯭ꯔꯦ꯫ ꯑꯗꯨꯗꯒꯤ ꯍꯦꯟꯗꯣꯛꯇꯅ ꯆꯤꯡ ꯇꯝ ꯑꯦꯗꯃꯤꯅꯤꯁꯇ꯭ꯔꯦꯁꯟ ꯇꯣꯉꯥꯟ ꯇꯣꯉꯥꯟꯕ ꯃꯁꯤ ꯈꯥꯏꯗꯣꯛꯑꯝꯂꯀꯥꯟꯗ ꯀꯔꯤ ꯋꯥꯈꯜ ꯂꯩꯕꯅꯣ ꯈꯪꯗꯦ, ꯕ꯭ꯔꯤꯇꯤꯁꯅ ꯃꯅꯤꯄꯨꯔꯗ ꯀꯔꯝꯕ ꯃꯤꯠꯌꯦꯡꯗ ꯌꯦꯡꯉꯝꯕꯅꯣ ꯑꯩꯈꯣꯏ ꯈꯪꯕ ꯉꯝꯗꯦ꯫ ꯑꯗꯨꯕꯨ ꯑꯁꯨꯛ ꯊꯤꯅ ꯃꯤꯒꯤ ꯅꯦꯁꯟ ꯑꯃ ꯌꯥꯡꯈꯥꯏꯔꯝꯕ ꯍꯥꯏꯕꯁꯦ ꯃꯈꯣꯏꯅ ꯀꯜꯂꯤ ꯉꯝꯃꯤ ꯍꯥꯏꯗꯅ ꯃꯁꯤ ꯇꯧꯐꯝ ꯊꯣꯛꯇꯦ꯫ ꯑꯗꯨꯕꯨ ꯉꯁꯤꯁꯨ ꯑꯩꯅ ꯃꯌꯥꯝ ꯃꯤꯐꯝꯗ ꯃꯁꯤꯒꯤ ꯊꯥꯖꯕꯁꯤꯃꯗꯤ ꯃꯥꯡꯗꯦ꯫ ꯏꯄꯥ ꯏꯄꯨꯅ ꯊꯝꯂꯝꯕ ꯑꯩꯈꯣꯏꯒꯤ ꯃꯅꯤꯄꯨꯔ ꯑꯁꯦ ꯅꯣꯡꯃ ꯑꯩꯒꯤ ꯃꯤꯔꯣꯟꯁꯤꯗ ꯑꯣꯏꯕ ꯌꯥꯏ, ꯑꯣꯏꯗꯕ ꯌꯥꯏ, ꯑꯩꯅ ꯎꯈꯤꯕ ꯌꯥꯏ, ꯎꯗꯕ ꯌꯥꯏ, ꯅꯣꯡꯃ ꯏꯄꯥ ꯏꯄꯨꯅ ꯊꯝꯕ ꯃꯅꯤꯄꯨꯔ ꯁꯣꯏꯗꯅ ꯍꯟꯖꯤꯜꯂꯛꯈꯤꯅꯤ ꯍꯥꯏꯕꯁꯦ ꯃꯁꯤ ꯑꯩꯒꯤ ꯑꯆꯦꯠꯄ ꯊꯥꯖꯕꯅꯤ꯫ ꯃꯔꯝꯗꯤ ꯑꯩꯈꯣꯏ ꯀꯟꯇ꯭ꯔꯥꯗꯤꯛꯁꯟ ꯇꯧꯔ ꯇꯧꯔ ꯂꯥꯛꯑꯦꯕ, ꯑꯩꯈꯣꯏ ꯉꯝꯃꯒ ꯆꯠꯂꯤꯕ꯫ ꯋꯥꯟꯁ ꯀꯟꯇ꯭ꯔꯥꯗꯤꯛꯁꯟꯁꯦ ꯇꯧꯔꯛꯇ꯭ꯔꯕ, ꯉꯝꯗ꯭ꯔꯕ, ꯃꯤꯗꯨ ꯁꯤꯔꯕꯅꯦꯕ꯫ ꯀꯟꯇ꯭ꯔꯥꯗꯤꯛꯁꯟ ꯍꯥꯏꯕꯁꯦ ꯑꯩꯈꯣꯏ ꯃꯨꯛꯅꯔꯤꯉꯩ ꯁꯨꯝ ꯍꯤꯡꯅꯦꯕ꯫ ꯀꯟꯇ꯭ꯔꯥꯗꯤꯛꯁꯟꯁꯦ ꯃꯨꯛꯅꯕ ꯍꯦꯛ ꯇꯣꯛꯄ ꯅꯨꯃꯤꯠꯇ ꯑꯩꯈꯣꯏ ꯂꯣꯏꯔꯦ꯫ ꯑꯗꯨꯅ ꯑꯩꯈꯣꯏ ꯍꯧꯖꯤꯛꯐꯥꯎꯗꯤ so far we have been participating in the contradictions. ꯍꯥꯏꯔꯤꯕ ꯀꯟꯇ꯭ꯔꯥꯗꯤꯛꯁꯟꯁꯤꯗ ꯑꯩꯈꯣꯏ ꯍꯧꯖꯤꯛꯐꯥꯎꯗꯤ ꯑꯩꯈꯣꯏ ꯌꯥꯎꯔꯒ ꯂꯥꯛꯏꯑꯕ꯫ ꯑꯗꯨꯅ ꯌꯥꯎꯔꯒ ꯂꯥꯛꯄꯅꯤꯅ in one form or another form, form ꯇꯣꯉꯥꯟ ꯇꯣꯉꯥꯟꯕꯗꯤ ꯌꯥꯏ, but we are participating in contradictions. ꯑꯗꯨꯅ ꯀꯟꯇ꯭ꯔꯥꯗꯤꯛꯁꯟꯗꯗꯤ ꯑꯩꯈꯣꯏ ꯌꯥꯎꯔꯒ ꯂꯥꯛꯏ꯫ ꯑꯗꯨꯅ ꯃꯁꯤ ꯀꯟꯇ꯭ꯔꯥꯗꯤꯛꯁꯟꯁꯦ ꯃꯁꯤꯅ ꯀꯟꯁꯣꯂꯤꯗꯦꯠ ꯇꯧꯔꯛꯄ ꯑꯩꯈꯣꯏꯒꯤ ꯍꯥꯟꯅꯒꯤ ꯄꯣꯠ ꯃꯌꯥꯝꯁꯤꯡꯁꯦ, ꯃꯁꯤ ꯑꯥꯏꯗꯤꯌꯥꯒꯤ, ꯃꯁꯤꯒꯤ ꯃꯅꯤꯄꯨꯔ, ꯑꯥꯏꯗꯤꯌꯥ ꯑꯣꯐ ꯃꯅꯤꯄꯨꯔꯁꯦ ꯃꯁꯤꯅ ꯗꯣꯃꯤꯅꯦꯠ ꯇꯧꯔꯛꯄ ꯃꯤꯀꯨꯞꯇꯨꯗꯩꯗ ꯑꯩꯈꯣꯏ ꯁꯣꯏꯗꯅ ꯏꯄꯥ ꯏꯄꯨꯅ ꯊꯝꯃꯝꯕ ꯑꯄꯨꯟꯕ ꯃꯅꯤꯄꯨꯔꯒꯤ ꯌꯥꯝꯅ ꯃꯇꯤꯡ ꯂꯩꯕ, ꯀꯅꯥꯝꯇ ꯅꯝꯊꯕ ꯌꯥꯗꯕ ꯑꯗꯨꯒꯨꯝꯕ ꯌꯥꯝꯅ ꯁꯥꯎꯠ ꯏꯁ ꯑꯦꯁꯤꯌꯥ, ꯁꯤ ꯋꯦꯁ ꯑꯦꯁꯤꯌꯥꯒꯤ ꯂꯝꯗꯝꯁꯤꯗ ꯑꯩꯈꯣꯏꯒꯤ ꯆꯤꯟꯋꯤꯟꯒꯤ ꯀꯩꯅꯣꯐꯥꯎ ꯌꯧꯔꯝꯃꯤꯕ, ꯕꯔꯥꯛꯀꯤ ꯑꯩꯈꯣꯏꯒꯤ ꯕ꯭ꯔꯍ꯭ꯃꯄꯨꯇ꯭ꯔ ꯇꯨꯔꯦꯟꯒꯤ ꯃꯥꯏ ꯃꯄꯥꯟꯐꯥꯎ ꯌꯧꯔꯝꯃꯤ, ꯁꯤꯇꯥꯒꯣꯡ ꯇꯦꯞꯐꯥꯎ ꯌꯧꯔꯝꯃꯤꯕ, ꯃꯥꯒꯤ ꯂꯩꯔꯤꯕ ꯁꯤ ꯅꯦꯁꯟ ꯑꯃ ꯑꯣꯏꯅ ꯂꯩꯒꯦ ꯍꯥꯏꯇꯥꯔꯒꯗꯤ ꯖꯤꯑꯣ ꯄꯣꯂꯤꯇꯤꯛꯁ ꯍꯥꯏꯕꯁꯦ ꯀꯟꯁꯤꯌꯁꯂꯤ ꯑꯣꯔ ꯑꯟꯀꯟꯁꯤꯌꯁꯂꯤ ꯃꯥꯒꯤ ꯂꯩꯔꯤꯕ ꯂꯩꯉꯥꯛꯇꯨꯅ ꯃꯗꯨ ꯃꯇꯝ ꯃꯇꯝꯒꯤ ꯇꯧꯔꯒ ꯂꯥꯛꯑꯦꯕ꯫ ꯑꯩꯈꯣꯏꯒꯤ ꯅꯦꯁꯟ ꯑꯃ ꯍꯤꯡꯕ ꯃꯇꯝꯗ ꯅꯦꯁꯅꯦꯜ ꯕꯤꯖꯤꯅꯦꯁ ꯑꯃ, ꯅꯦꯁꯅꯦꯜ ꯏꯀꯅꯃꯤ ꯑꯃ ꯁꯥꯒꯠꯅꯕ ꯍꯣꯠꯅꯕ ꯃꯇꯝꯗ ꯃꯥꯒꯤ ꯂꯩꯔꯤꯕ ꯑꯇꯣꯞꯄ ꯏꯟꯇꯔꯅꯦꯁꯅꯦꯜ ꯀꯩꯅꯣꯁꯦ, ꯇ꯭ꯔꯦꯗꯁꯦ, ꯃꯁꯤ ꯀꯗꯥꯏꯗ ꯐꯥꯎꯅꯒꯗꯒꯦ ꯍꯥꯏꯕ ꯇꯥꯔꯒꯗꯤ ꯑꯩꯈꯣꯏꯗꯤ ꯆꯤꯟꯋꯤꯟꯒꯤ ꯔꯤꯚꯔꯁꯤꯒꯤ ꯀꯩꯅꯣꯁꯤꯒ ꯐꯥꯎꯅꯕ ꯇꯥꯕꯅꯤ, ꯑꯗꯒꯤ then ꯕ꯭ꯔꯍ꯭ꯃꯄꯨꯇ꯭ꯔꯒꯤ ꯀꯩꯅꯣꯁꯤꯒ ꯐꯥꯎꯅꯕ ꯇꯥꯕꯅꯤ꯫ ꯁꯤꯒꯤ ꯃꯔꯛꯁꯤꯗ ꯂꯩꯕꯁꯤꯗꯤ ꯑꯩꯈꯣꯏ ꯃꯁꯥꯅ ꯅꯦꯆꯔꯦꯜ ꯑꯣꯏꯕ ꯑꯗꯨꯒꯨꯝꯕ ꯃꯥꯒꯤ ꯖꯤꯑꯣꯒ꯭ꯔꯥꯐꯤ, ꯅꯦꯁꯅꯦꯜ ꯇꯣꯄꯣꯒ꯭ꯔꯥꯐꯤ, ꯅꯦꯁꯅꯦꯜ ꯖꯤꯑꯣꯒ꯭ꯔꯥꯐꯤ ꯑꯃꯒꯤ ꯃꯥꯒꯤ ꯃꯅꯨꯡꯗ ꯂꯩꯖꯕ ꯅꯦꯁꯅꯦꯜ ꯑꯗꯨꯒꯨꯝꯕ ꯅꯦꯁꯟ ꯑꯃ ꯑꯣꯏꯅ ꯄꯨꯟꯅ ꯂꯩꯃꯤꯟꯅꯕ ꯍꯥꯏꯕꯁꯦ, ꯃꯁꯤ ꯅꯠꯇꯅ ꯃꯥꯒꯤ ꯖꯤꯑꯣꯒ꯭ꯔꯥꯐꯤꯀꯦꯜ ꯐꯦꯛꯇꯔꯗ ꯃꯁꯤ ꯌꯥꯗꯕꯅꯤꯅ, ꯍꯥꯏꯔꯤꯕ ꯑꯦꯔꯤꯌꯥꯁꯤꯗꯩꯗ ꯑꯗꯨꯝ ꯑꯍꯜ ꯂꯃꯟꯁꯤꯡꯗꯨꯗꯤ ꯖꯤꯑꯣ ꯄꯣꯂꯤꯇꯤꯛꯁ ꯇꯧꯔꯀꯥꯟꯗ ꯃꯁꯤꯒꯤ ꯄꯣꯠꯁꯤꯡ ꯑꯁꯦ ꯃꯁꯤ ꯀꯟꯇ꯭ꯔꯣꯜ ꯇꯧꯅꯅꯕ, ꯃꯁꯤꯒꯤ ꯆꯠꯄꯗ ꯐ꯭ꯔꯤ ꯑꯣꯏꯅꯅꯕ, ꯃꯁꯤꯐꯥꯎꯗ ꯃꯇꯝ ꯑꯃꯗꯗꯤ 19 ꯁꯦꯟꯆꯨꯔꯤꯒꯤ ꯃꯇꯨꯡꯗ ꯅꯦꯁꯟ ꯁ꯭ꯇꯦꯠ, ꯅꯦꯁꯟ ꯁ꯭ꯇꯦꯠ ꯍꯥꯏ ꯊꯣꯛꯂꯛꯄꯩ ꯋꯥꯅꯤ꯫ ꯑꯗꯨꯒꯤ ꯃꯃꯥꯡꯗꯗꯤ ꯃꯥꯒꯤ ꯂꯩꯔꯤꯕ ꯕꯥꯎꯟꯗꯔꯤꯁꯤ ꯀꯔꯤꯅꯣ ꯑꯣꯏꯔꯝꯃꯤ ꯍꯥꯏꯕ ꯀꯥꯟꯗꯗꯤ ꯃꯥꯒꯤ ꯃꯥꯏꯠꯇꯨꯅ ꯑꯩꯈꯣꯏꯒꯤ ꯃꯥꯅ ꯆꯠꯄ ꯃꯇꯝꯗ ꯐ꯭ꯔꯤ ꯑꯣꯏꯅ ꯑꯦꯛꯁꯄꯥꯟ ꯆꯠꯄ ꯃꯇꯝꯗ ꯗꯤꯁꯇꯔꯕꯦꯟꯁ ꯂꯩꯇꯕ ꯖꯒꯥꯗꯣ, that is the boundary of the country. ꯃꯗꯨꯒꯤ ꯕꯥꯎꯟꯗꯔꯤꯗꯨ, ꯃꯗꯨ ꯀꯟꯇ꯭ꯔꯤ, ꯃꯗꯨꯒꯤ ꯑꯦꯔꯤꯌꯥꯗꯨꯐꯥꯎ, ꯃꯗꯨꯒꯤ ꯑꯦꯔꯤꯌꯥꯗꯨꯅ ꯃꯥꯒꯤ ꯀꯟꯇ꯭ꯔꯤꯗꯨꯒꯤ ꯕꯥꯎꯟꯗꯔꯤ ꯑꯣꯏꯔꯝꯃꯦꯕ꯫ ꯍꯥꯏꯔꯤꯕꯁꯤꯡ ꯑꯁꯦ ꯃꯅꯤꯄꯨꯔꯒꯤ ꯂꯩꯉꯥꯛꯂꯤꯕ ꯅꯤꯡꯊꯧꯁꯤꯡ ꯑꯁꯤꯅ, ꯃꯅꯤꯄꯨꯔꯒꯤ ꯂꯩꯔꯤꯕ ꯃꯌꯥꯝꯁꯤꯡ ꯑꯁꯤꯅ ꯆꯠꯄ ꯃꯇꯝꯗ, ꯆꯤꯟꯃꯨꯟꯐꯥꯎ ꯆꯠꯄ ꯃꯇꯝꯗ ꯐ꯭ꯔꯤꯅꯤ, ꯑꯗꯒꯤ ꯆꯤꯇꯥꯒꯣꯡ ꯍꯤꯜ ꯇ꯭ꯔꯦꯛꯐꯥꯎ ꯆꯠꯄ ꯃꯇꯝꯗ ꯐ꯭ꯔꯤꯅꯤ, ꯑꯗꯒꯤꯗꯤ ꯊꯤꯕꯣꯡꯃꯩꯐꯥꯎ ꯆꯠꯄ ꯃꯇꯝꯗ ꯐ꯭ꯔꯤꯅꯤ, ꯑꯗꯒꯤ ꯕ꯭ꯔꯍ꯭ꯃꯄꯨꯇ꯭ꯔ ꯁꯤꯕꯁꯥꯒꯔ ꯑꯁꯤꯒꯤ ꯆꯠꯄ ꯃꯇꯝꯗ ꯐ꯭ꯔꯤꯅꯤ, ꯀꯅꯥꯝꯇꯅ ꯗꯤꯁꯇꯔꯕ ꯇꯧꯗꯦꯕ꯫ ꯑꯗꯨ ꯑꯣꯏꯇꯥꯔꯒꯗꯤ ꯍꯥꯏꯔꯤꯕ ꯃꯇꯝꯗꯨꯒꯤ ꯅꯤꯡꯊꯧꯒꯤ ꯕꯥꯎꯟꯗꯔꯤꯁꯦ ꯃꯁꯤꯕꯨ ꯑꯣꯏ ꯍꯥꯏꯕꯁꯤꯃꯗꯤ ꯃꯁꯤ ꯃꯌꯦꯛ ꯁꯦꯡꯅ ꯑꯩꯈꯣꯏꯒꯤ ꯂꯩꯔꯤꯕ ꯍꯤꯁꯇꯣꯔꯤꯀꯦꯜ ꯑꯦꯀꯥꯎꯟꯅ ꯃꯁꯤ ꯑꯩꯈꯣꯏꯗ ꯃꯌꯦꯛꯅ ꯄꯤꯖꯕ ꯄꯣꯠꯅꯤ꯫ ꯃꯁꯤꯒꯤ ꯑꯩꯈꯣꯏꯒꯤ ꯍꯤꯁꯇꯣꯔꯤꯀꯦꯜ ꯑꯦꯀꯥꯎꯟꯅ ꯄꯤꯔꯝꯃꯤꯕ ꯑꯩꯈꯣꯏꯒꯤ ꯃꯤꯂꯤꯇꯔꯤ ꯃꯥꯏꯠ, ꯑꯗꯨꯒ ꯑꯩꯈꯣꯏꯒꯤ ꯄꯣꯂꯤꯇꯤꯀꯦꯜ ꯃꯥꯏꯠꯁꯦ, ꯃꯁꯦ ꯅꯣꯡꯃ ꯅꯠꯇ꯭ꯔꯒ ꯅꯣꯡꯃ ꯁꯣꯏꯗꯅ ꯑꯩꯈꯣꯏꯗ ꯍꯟꯖꯤꯜꯂꯛꯈꯤꯅꯤ ꯍꯥꯏꯕꯁꯦ ꯃꯁꯤ ꯑꯩ 100ꯗ 100 ꯊꯥꯖꯩꯌꯦꯕ꯫ ꯃꯔꯝꯗꯤ ꯑꯩꯈꯣꯏ ꯁꯣ ꯐꯥꯔ ꯑꯩꯈꯣꯏ ꯍꯧꯖꯤꯛꯐꯥꯎꯗ ꯑꯩꯈꯣꯏ ꯀꯟꯇ꯭ꯔꯥꯗꯤꯛꯁꯟ ꯂꯦꯞꯇꯅ ꯇꯧꯔꯒ ꯂꯥꯛꯏꯕ꯫ ꯀꯟꯇ꯭ꯔꯥꯗꯤꯛꯁꯟꯕꯨ ꯂꯦꯞꯇ꯭ꯔꯕ, ꯑꯩꯈꯣꯏ ꯂꯦꯞꯀꯗ꯭ꯔꯗꯤ ꯈꯪꯗ꯭ꯔꯦꯀꯣ, ꯑꯗꯨꯕꯨ ꯂꯦꯞꯄꯣꯏꯅ ꯊꯥꯖꯩ, ꯍꯦꯟꯅ ꯍꯦꯟꯅ ꯀꯟꯈꯠꯂꯛꯀꯅꯤꯅ ꯁꯨꯃꯥꯏꯅ ꯇꯝꯃꯦ꯫ ꯃꯗꯨꯗꯒꯤꯗꯤ ꯍꯦꯟꯒꯠꯂꯛꯇꯅ ꯑꯩꯈꯣꯏꯒꯤ ꯃꯁꯤꯒꯤ ꯅꯦꯁꯅꯦꯜ ꯀꯟꯇ꯭ꯔꯥꯗꯤꯛꯁꯟꯁꯤꯒꯤ ꯃꯇꯨꯡꯗꯗꯤ ꯏꯟꯗꯤꯌꯥꯁꯨ ꯍꯥꯟꯅ ꯂꯩꯔꯝꯕ ꯄꯥꯔꯁꯤ ꯁ꯭ꯇꯦꯠ, ꯌꯨꯅꯤꯌꯟ ꯇꯦꯔꯤꯇꯣꯔꯤ ꯍꯥꯏꯅ ꯂꯩꯔꯝꯕ ꯄꯣꯠꯇꯣ ꯌꯥꯔꯔꯣꯏ ꯍꯥꯏꯅ ꯃꯁꯤꯒꯤ ꯄꯣꯠꯁꯤꯗꯒꯤꯗꯤ ꯁ꯭ꯇꯦꯠꯍꯨꯗ, 1972ꯗ ꯁ꯭ꯇꯦꯠꯍꯨꯗꯁꯦ ꯃꯅꯤꯄꯨꯔꯗ ꯂꯥꯛꯑꯦ꯫ ꯁ꯭ꯇꯦꯠꯍꯨꯗ ꯂꯥꯛꯄꯗꯒꯤ ꯑꯃꯨꯛ ꯃꯁꯦ ꯃꯁꯤ ꯈꯛꯇꯅ ꯌꯥꯔꯣꯏ ꯍꯥꯏꯗꯅ ꯂꯩꯔꯝꯃꯤꯕ ꯀꯩꯅꯣꯁꯤꯡ ꯑꯁꯦ ꯑꯥꯔꯝ ꯔꯤꯕꯦꯂꯤꯌꯟꯁꯦ 1978, 1979ꯗꯒꯤꯗꯤ ꯑꯥꯔꯝ ꯔꯤꯕꯦꯂꯤꯌꯟ ꯂꯥꯛꯈ꯭ꯔꯦ ꯃꯅꯤꯄꯨꯔꯗ꯫ ꯑꯗꯨꯗꯒꯤ ꯍꯦꯟꯅ ꯀꯟꯈꯠꯂꯛꯄꯁꯤ 1990, 91ꯗꯗꯤ ꯃꯥꯒꯤ ꯌꯥꯝꯅ ꯖꯦꯅꯤꯠ ꯌꯧꯅ ꯑꯥꯔꯝ ꯔꯤꯕꯦꯂꯤꯌꯟꯒꯤ ꯃꯨꯚꯃꯦꯟꯠꯁꯤ ꯀꯟꯈꯠꯂꯛꯈ꯭ꯔꯦ꯫ ꯇꯣꯉꯥꯟ ꯇꯣꯉꯥꯟꯕ ꯃꯅꯤꯄꯨꯔꯗ ꯂꯩꯔꯤꯕ ꯑꯦꯊꯅꯤꯛ ꯒ꯭ꯔꯨꯞ ꯃꯌꯥꯝꯒꯤꯁꯨ, ꯅꯥꯒꯥꯒꯤꯁꯨ, ꯀꯨꯀꯤꯒꯤꯁꯨ ꯂꯩꯔꯤꯕ ꯇꯣꯉꯥꯟ ꯇꯣꯉꯥꯟꯕ ꯂꯦꯚꯦꯜꯁꯤꯡꯁꯤꯗ ꯃꯥꯒꯤ ꯏꯟꯗꯤꯌꯥꯒꯤ ꯂꯩꯉꯥꯛꯇ ꯌꯥꯎꯔꯣꯏ, ꯌꯥꯎꯅꯤ, ꯅꯠꯇ꯭ꯔꯒ ꯑꯗꯨꯅꯤ ꯍꯥꯏꯕꯒꯤ ꯀꯟꯇ꯭ꯔꯥꯗꯤꯛꯁꯟꯁꯤꯡ ꯑꯁꯦ ꯃꯁꯤ ꯑꯗꯨꯝ ꯂꯣꯏꯅꯔꯒ ꯂꯥꯛꯑꯦ꯫ ꯑꯗꯨꯒ ꯂꯣꯏꯅꯅ ꯃꯅꯤꯄꯨꯔꯗ ꯁꯣꯁꯤꯌꯦꯜ ꯃꯨꯚꯃꯦꯟꯠꯁꯨ ꯀꯟꯈꯠꯂꯛꯏ, ꯑꯦꯝꯁꯨꯒꯤ ꯏꯍꯧ ꯂꯥꯛꯏ, ꯇꯣꯉꯥꯟ ꯇꯣꯉꯥꯟꯕ ꯁꯥꯇ꯭ꯔꯒꯤ ꯃꯨꯚꯃꯦꯟꯠ ꯂꯥꯛꯏ, ꯑꯗꯒꯤ ꯃꯩꯔꯥ ꯄꯥꯏꯕꯤꯒꯤ ꯃꯨꯚꯃꯦꯟꯠ ꯊꯣꯛꯂꯛꯏ꯫ ꯍꯥꯏꯔꯤꯕꯁꯤꯡ ꯑꯁꯦ ꯍ꯭ꯌꯨꯃꯦꯟ ꯔꯥꯏꯠꯁ ꯚꯥꯏꯑꯣꯂꯦꯁꯟ ꯆꯠꯊꯔꯛꯄ, Human Rights Violation, Armed Forces Special Power Act ꯂꯥꯛꯄ, ꯇꯣꯉꯥꯟ ꯇꯣꯉꯥꯟꯕ ꯉꯁꯥꯏꯒꯤ ꯃꯅꯤꯄꯨꯔꯒꯤ ꯑꯥꯔꯝ ꯔꯤꯕꯦꯂꯤꯌꯟꯁꯦ ꯃꯁꯤ ꯅꯝꯊꯅꯕꯒꯤꯗꯃꯛꯇ ꯏꯟꯗꯤꯌꯥꯒꯤꯁꯨ ꯂꯣ ꯃꯌꯥꯝ ꯄꯥꯁ ꯇꯧꯔꯦ꯫ ꯂꯣ ꯃꯌꯥꯝꯁꯤꯡꯗꯨꯒ ꯏꯔꯣꯏꯅꯅ ꯃꯅꯤꯄꯨꯔꯗꯁꯨ ꯃꯤ ꯃꯌꯥꯝ ꯁꯤꯈ꯭ꯔꯦ, ꯃꯌꯥꯝꯁꯨ ꯍꯥꯠꯈ꯭ꯔꯦ, ꯃꯌꯥꯝꯁꯨ ꯍꯧꯖꯤꯛꯁꯨ ꯃꯗꯨꯒꯤ ꯑꯦꯛꯁꯣꯔꯁꯟꯗꯨ ꯂꯦꯞꯄ ꯂꯩꯇꯦ, ꯑꯗꯨꯝ ꯆꯠꯊꯔꯛꯏ꯫ ꯑꯗꯨꯒ ꯆꯠꯁꯨ ꯆꯠꯊꯈꯤꯅꯤ, ꯃꯔꯝꯗꯤ ꯏꯟꯗꯤꯌꯥꯁꯨ ꯑꯆꯧꯕ ꯁ꯭ꯇꯦꯠ ꯑꯃ ꯁꯦꯝꯒꯠꯅꯕꯒꯤ ꯃꯥꯁꯨ ꯃꯥꯒꯤ ꯑꯣꯟ ꯋꯦꯗ ꯃꯥꯁꯨ ꯋꯥꯔꯛ ꯇꯧꯖꯕ, ꯃꯥꯁꯨ ꯃꯥꯒꯤ ꯁ꯭ꯇ꯭ꯔꯥꯏꯛ ꯇꯧꯖꯕ, ꯃꯗꯨ ꯊꯦꯡꯒꯥꯏꯅꯕ ꯄꯣꯠ ꯑꯃꯅꯤꯅ ꯃꯗꯨ ꯑꯩꯈꯣꯏ ꯁꯥꯎꯔꯨꯕ ꯌꯥꯗꯦ꯫ ꯃꯥꯁꯨ ꯃꯥꯒꯤ ꯉꯝꯅꯅꯕ ꯑꯗꯨꯝ ꯍꯣꯠꯅꯕꯅꯤ꯫ ꯑꯗꯨꯅ ꯃꯅꯤꯄꯨꯔꯗ ꯍꯥꯏꯔꯤꯕ ꯑꯁꯤꯒꯨꯝꯕ ꯀꯟꯇ꯭ꯔꯥꯗꯤꯛꯁꯟꯁꯤꯡ ꯑꯁꯦ ꯃꯁꯤ ꯑꯩꯈꯣꯏ ꯂꯦꯞꯇꯅ ꯑꯗꯨꯝ ꯂꯥꯛꯄꯅꯤꯅ, ꯃꯁꯤꯒꯤ ꯃꯨꯚꯃꯦꯟ, ꯂꯥꯜꯍꯧꯕꯒꯤ ꯃꯨꯚꯃꯦꯟ, ꯈꯨꯠꯂꯥꯏ ꯄꯥꯏꯕꯒꯤ ꯃꯨꯚꯃꯦꯟ, ꯑꯦꯊꯅꯤꯛ ꯑꯞꯔꯥꯏꯖꯤꯡ, ꯇꯣꯉꯥꯟ ꯇꯣꯉꯥꯟꯕ ꯑꯦꯊꯅꯤꯛꯁꯤꯡ ꯑꯁꯤꯒꯤ ꯔꯤꯀꯣꯛꯅꯤꯁꯟ, ꯑꯗꯨ ꯃꯌꯥꯝ ꯑꯃ, ꯃꯁꯤꯒꯤ ꯄꯣꯠꯁꯤꯡ ꯑꯁꯦ ꯃꯁꯤ ꯂꯥꯛꯏ꯫ ꯁꯣꯁꯤꯌꯦꯜ ꯃꯨꯚꯃꯦꯟ, CSO ꯃꯌꯥꯝꯒꯤ ꯃꯨꯚꯃꯦꯟ, ꯑꯩꯈꯣꯏꯒꯤ ꯍ꯭ꯌꯨꯃꯦꯟ ꯔꯥꯏꯠꯁ ꯗꯤꯐꯦꯟꯗꯔꯒꯤ ꯃꯨꯚꯃꯦꯟ, ꯂꯣꯒꯤ ꯑꯦꯡꯒꯜꯗꯒꯤ ꯃꯨꯚꯃꯦꯟ, ꯇꯣꯉꯥꯟ ꯇꯣꯉꯥꯟꯕ ꯃꯌꯥꯝꯁꯤꯡ ꯑꯁꯤꯅ ꯃꯅꯤꯄꯨꯔꯅ ꯃꯥꯒꯤ, ꯃꯁꯤ ꯑꯇꯩ ꯑꯃꯒꯤ ꯅꯠꯇꯦ, ꯃꯥꯒꯤ ꯂꯩꯔꯤꯕ ꯃꯥꯒꯤ ꯅꯦꯁꯅꯦꯜ ꯀꯦꯔꯦꯛꯇꯔꯁꯦ ꯃꯁꯤ ꯄ꯭ꯔꯣꯇꯦꯛ ꯇꯧꯖꯅꯕꯒꯤꯗꯃꯛꯇ ꯃꯣꯏꯅ ꯎꯄꯥꯏ, ꯃꯥꯅ ꯈꯪꯖꯕ ꯎꯄꯥꯏ ꯑꯃꯃꯝ ꯁꯤꯖꯤꯟꯅꯔꯒ ꯃꯗꯨ ꯀꯟꯇ꯭ꯔꯥꯗꯤꯛ ꯇꯧꯕꯩ ꯋꯥꯅꯦꯕ꯫ ꯑꯄꯨꯟꯕ ꯄꯥꯟꯗꯝꯗꯤ ꯑꯃꯈꯛꯇꯅꯦꯕ꯫ ꯍꯦꯛ ꯃꯅꯤꯄꯨꯔꯁꯤꯅꯅꯦ ꯌꯥꯝꯅ ꯐꯤꯕꯝ ꯇꯥꯕ, ꯇꯪꯗꯨ ꯂꯩꯇꯥꯕ ꯃꯁꯤꯒꯤ ꯄꯣꯠꯁꯦ ꯍꯦꯛ ꯂꯥꯛꯄ ꯃꯇꯝꯗꯗꯤ ꯑꯁꯤꯒꯨꯝꯕ ꯃꯌꯥꯝꯁꯤꯡꯁꯦ ꯂꯣꯏ ꯃꯥꯡꯈꯤꯅꯦꯕ꯫ ꯃꯔꯝꯗꯤ ꯍꯥꯏꯔꯤꯕ ꯄꯥꯟꯗꯝꯁꯤꯡꯁꯦ ꯑꯃꯠꯇ ꯑꯣꯏꯌꯦꯕ꯫ ꯃꯁꯦ ꯃꯈꯣꯏꯒꯤ ꯊꯃꯣꯏꯗ ꯄꯦꯟꯗꯕ ꯂꯩ ꯃꯌꯥꯝꯁꯤꯡꯁꯦ ꯃꯥꯅ ꯃꯥꯅ ꯉꯝꯕ ꯂꯦꯚꯦꯜꯗ ꯐꯣꯡꯗꯣꯛꯆꯕꯅꯦ, ꯃꯥ ꯃꯥ ꯉꯝꯕ ꯂꯦꯚꯦꯜꯗ ꯀꯟꯇ꯭ꯔꯥꯗꯤꯛ ꯇꯧꯖꯕꯅꯦꯕ꯫ ꯑꯗꯨꯅ ꯍꯥꯏꯔꯤꯕ ꯄꯣꯠ ꯃꯌꯥꯝꯁꯤꯡ ꯑꯁꯦ ꯑꯃꯠꯇ ꯑꯣꯏꯕ ꯑꯩꯈꯣꯏꯒꯤ ꯄꯨꯟꯁꯤꯟꯕ, ꯀꯟꯁꯣꯂꯤꯗꯦꯠ ꯇꯧꯕ, ꯑꯗꯨꯒꯤ ꯉꯝꯕ ꯃꯇꯝꯗ ꯍꯥꯏꯔꯤꯕ ꯃꯌꯥꯝ ꯋꯥꯟ ꯋꯦꯗ ꯆꯠꯃꯤꯟꯅꯔꯕ ꯃꯇꯝꯗ ꯑꯩꯈꯣꯏꯒꯤ ꯀꯟꯇ꯭ꯔꯥꯗꯤꯛꯁꯟꯁꯦ ꯑꯩꯈꯣꯏꯅ ꯃꯁꯦ ꯌꯥꯝꯅ ꯃꯆꯤꯟ ꯇꯨꯝꯅ, ꯌꯥꯝꯅ ꯄ꯭ꯔꯨꯗꯦꯟꯠ ꯑꯣꯏꯅ ꯑꯩꯈꯣꯏ ꯆꯪꯁꯤꯟꯕ ꯉꯝꯒꯅꯤ꯫ ꯑꯗꯨꯅ ꯃꯁꯤꯗꯩꯗ ꯑꯩꯈꯣꯏ ꯇꯣꯉꯥꯟ ꯇꯣꯉꯥꯟꯕ ꯃꯥꯌꯣꯛ, ꯑꯩꯈꯣꯏꯅ ꯀꯩꯅꯣ ꯃꯌꯥꯝꯁꯤꯡ ꯑꯁꯦ ꯃꯁꯤꯗꯩꯗ ꯑꯃꯨꯛꯁꯨ ꯍꯥꯏꯔꯤꯕ ꯀꯟꯇ꯭ꯔꯥꯗꯤꯛꯁꯟꯁꯦ ꯃꯁꯤ ꯑꯄꯨꯟꯕ ꯑꯣꯏꯅ ꯊꯦꯡꯅꯔꯛꯑꯒꯗꯤ ꯃꯁꯦ ꯌꯥꯝꯅ ꯃꯄꯥꯡ ꯀꯟꯈꯠꯂꯛꯄ ꯌꯥꯏ ꯍꯥꯏꯗꯅ ꯃꯁꯤꯗ ꯏꯟꯖꯦꯛꯁꯟ ꯀꯥꯞꯄꯁꯨ ꯂꯦꯞꯄ ꯅꯠꯇꯦꯕ꯫ ꯃꯁꯤ ꯀꯟꯇ꯭ꯔꯥꯗꯤꯛꯁꯟ ꯍꯥꯏꯕꯁꯦ ꯐꯨꯅꯕꯅꯤꯅ, ꯑꯩꯅ ꯍꯦꯛ ꯐꯨꯅꯔꯤꯉꯩ ꯃꯥꯁꯨ ꯑꯗꯨꯝ ꯐꯨꯅꯔꯒ ꯃꯁꯤꯒꯤ ꯄꯣꯠꯁꯤ ꯂꯩꯅꯕꯅꯤꯅ, ꯑꯃꯒꯤ ꯈꯨꯠ ꯍꯟꯕꯁꯨ ꯂꯦꯞꯇꯕꯅꯤꯅ, ꯃꯥꯁꯨ ꯈꯨꯠ ꯍꯜꯂꯛꯄ, ꯑꯩꯈꯣꯏꯅ ꯐꯨꯅꯗꯧꯔꯤꯕ, ꯑꯩꯈꯣꯏꯅ ꯀꯟꯇ꯭ꯔꯥꯗꯤꯛ ꯇꯧꯗꯧꯔꯤꯕ ꯃꯥꯒꯤ ꯑꯥꯏꯗꯤꯌꯥꯗꯣ, ꯑꯗꯨꯁꯨ ꯃꯥꯒꯤ ꯑꯥꯏꯗꯤꯌꯥꯗꯨꯁꯨ ꯂꯦꯞꯄ ꯌꯥꯗꯕꯅꯤꯅ ꯑꯗꯨꯝ ꯃꯗꯨ ꯀꯟꯇ꯭ꯔꯥꯗꯤꯛ ꯇꯧꯔꯒ ꯂꯥꯛꯑꯦꯕ꯫ ꯃꯗꯨꯅ ꯀꯟꯇ꯭ꯔꯥꯗꯤꯛ ꯇꯧꯕꯁꯤꯅ ꯀꯗꯥꯏ ꯑꯣꯏꯕ ꯆꯪꯁꯤꯜꯂꯛꯑꯦ ꯍꯥꯏꯕ ꯀꯥꯟ ꯑꯁꯤꯗꯩꯗ, ꯃꯁꯤꯗꯩꯗ ꯑꯩꯈꯣꯏꯒꯤ ꯄꯨꯟꯅ ꯄꯥꯔꯤ ꯄꯨꯔꯤ ꯍꯥꯛꯇꯛꯇꯒꯤ ꯂꯩꯃꯤꯟꯅꯔꯛꯏꯕ ꯑꯩꯈꯣꯏꯒꯤ ꯏꯔꯩꯄꯥꯛ ꯏꯔꯝꯗꯝ ꯆꯥꯎꯈꯠꯅꯕꯗ ꯏ ꯀꯠꯇꯅ, ꯂꯝ ꯀꯠꯇꯅ, ꯊꯋꯥꯏ ꯀꯠꯇꯅ ꯍꯣꯠꯅꯈꯤꯕ ꯃꯌꯥꯝ ꯃꯔꯛꯁꯦ, ꯃꯁꯤꯗꯩꯗ ꯃꯁꯤ ꯊꯨꯒꯥꯏꯅꯕ, ꯃꯁꯤ ꯃꯥꯡꯍꯟꯅꯕꯒꯤꯗꯃꯛꯇ ꯃꯁꯤꯒꯤ ꯄꯣꯠꯁꯤꯡ ꯑꯁꯦ, ꯃꯁꯤꯒꯤ ꯂꯥꯜ ꯑꯁꯤꯁꯨ ꯂꯦꯞꯄ ꯅꯠꯇꯦꯕ꯫ ꯏꯟꯗꯤꯌꯥ ꯍꯥꯏꯕꯁꯤꯁꯨ ꯃꯃꯥꯡꯗ ꯑꯆꯧꯕ ꯅꯦꯁꯟ ꯑꯃꯅꯤ꯫ ꯅꯦꯁꯟ ꯑꯁꯤ ꯑꯣꯏꯔꯛꯅꯕ ꯍꯣꯠꯅꯕ ꯀꯥꯟꯗ ꯃꯈꯣꯏꯅꯁꯨ ꯃꯁꯤꯒꯤ ꯏꯟꯗꯤꯌꯥꯁꯤꯒꯤ ꯑꯣꯏꯕ ꯇꯣꯉꯥꯟ ꯇꯣꯉꯥꯟ ꯃꯥꯏ ꯀꯩꯅꯣ ꯃꯌꯥꯝ ꯑꯃ ꯂꯩꯈ꯭ꯔꯦ꯫ ꯑꯗꯣ ꯃꯈꯣꯏꯅ ꯃꯁꯤꯒꯤ ꯄꯣꯠꯁꯦ ꯃꯥꯒꯤ ꯄꯣꯂꯤꯁꯤ ꯑꯣꯏꯅ ꯄꯣꯂꯤꯇꯤꯛꯁ, ꯔꯥꯖꯅꯤꯇꯤꯁꯤ ꯇꯧꯗ ꯌꯥꯗꯕꯅꯤꯅ ꯃꯥꯁꯨ ꯇꯧꯋꯦꯕ꯫ ꯇꯧꯔꯤꯕ ꯄꯣꯠꯁꯤ ꯏꯟꯗꯤꯌꯥꯒꯤ ꯄꯣꯂꯤꯇꯤꯁꯤꯌꯥꯟꯁꯤꯡ ꯑꯁꯤꯅ ꯌꯥꯝꯅ ꯐꯖꯅ ꯑꯟꯗꯔꯁꯇꯦꯟ ꯇꯧꯕ, ꯅꯦꯁꯟ ꯑꯃ ꯁꯥꯒꯠꯄ ꯃꯇꯝꯗ ꯃꯁꯤ ꯕꯦꯗꯒꯤ ꯇ꯭ꯔꯦꯁ ꯇꯧꯔꯀꯥꯟꯗ ꯃꯈꯣꯏꯅ ꯃꯈꯣꯏ ꯁꯤꯖꯤꯟꯅꯕꯅꯤ꯫ ꯅꯦꯁꯟ ꯑꯃ ꯏꯁꯇꯥꯕ꯭ꯂꯤꯁ ꯇꯧꯕ ꯃꯇꯝꯗ ꯑꯇꯣꯞꯄ ꯅꯦꯁꯟ ꯑꯃ ꯅꯪꯅ ꯑꯦꯁꯤꯃꯤꯂꯦꯠ ꯇꯧꯒꯦ ꯍꯥꯏꯕ ꯇꯥꯔꯒꯗꯤ, ꯂꯧꯁꯤꯟꯒꯦ ꯍꯥꯏꯕ ꯇꯥꯔꯒꯗꯤ, ꯑꯇꯣꯞꯄ ꯅꯦꯁꯟ ꯑꯗꯣ ꯅꯪꯒꯤ ꯅꯦꯁꯟ ꯃꯅꯨꯡꯗ ꯌꯥꯎꯍꯟꯒꯦ ꯍꯥꯏ ꯇꯥꯔꯒꯗꯤ, ꯃꯁꯤ ꯀꯔꯤ ꯇꯧꯒꯅꯤ ꯍꯥꯏꯕ ꯀꯥꯟ ꯑꯁꯤꯗꯩꯗ ꯅꯦꯁꯟ ꯍꯥꯟꯅꯒꯤ ꯑꯦꯛꯖꯤꯁꯇꯦꯠ ꯁ꯭ꯇꯦꯠ ꯑꯗꯣ, ꯑꯦꯛꯖꯤꯁꯇꯦꯠ ꯅꯦꯁꯟ ꯑꯗꯣ, ꯃꯗꯨ ꯅꯪꯒꯤ ꯅꯦꯁꯟ ꯑꯗꯨꯗꯩꯗ ꯌꯥꯎꯍꯟꯒꯦ ꯍꯥꯏ ꯇꯥꯔꯒꯗꯤ ꯀꯩꯗꯧꯒꯅꯤ ꯍꯥꯏꯕ ꯀꯥꯟ ꯑꯁꯤꯗꯩꯗ ꯍꯥꯟꯅꯒꯤ ꯑꯣꯜꯔꯦꯗꯤ ꯅꯦꯁꯟ ꯑꯃ ꯏꯁꯇꯥꯕ꯭ꯂꯤꯁ ꯇꯧꯕ ꯍꯥꯏꯕꯁꯤꯁꯨ ꯃꯁꯥ ꯃꯁꯥꯒꯤ ꯑꯣꯏꯕ ꯇꯣꯉꯥꯟ ꯇꯣꯉꯥꯟꯕ ꯄ꯭ꯔꯤꯟꯁꯤꯄꯥꯂꯤꯇꯤꯁ ꯃꯌꯥꯝ ꯑꯃ, ꯅꯦꯁꯅꯦꯂꯤꯇꯤ ꯃꯌꯥꯝ ꯑꯃ, ꯃꯗꯨ ꯄꯨꯟꯁꯤꯟꯅꯔꯀꯥꯟ ꯅꯦꯁꯟ ꯑꯃ ꯏꯁꯇꯥꯕ꯭ꯂꯤꯁ ꯇꯧꯗꯣꯏꯅꯦꯕ꯫ ꯑꯗꯨꯒꯤ ꯅꯦꯁꯟ ꯑꯗꯨ ꯅꯪꯅ ꯑꯃꯨꯛ ꯅꯪꯒꯤ ꯅꯦꯁꯟꯗ ꯌꯥꯎꯍꯟꯒꯦ ꯍꯥꯏ ꯇꯥꯔꯒꯗꯤ ꯀꯩꯗꯧꯒꯅꯤ ꯍꯥꯏꯕ ꯀꯥꯟꯗ, ꯅꯪꯒꯤ ꯍꯥꯟꯅꯒꯤ ꯂꯩꯔꯤꯕ, ꯅꯪꯅ ꯑꯦꯁꯤꯃꯤꯂꯦꯠ ꯇꯧꯗꯧꯔꯤꯕ ꯅꯦꯁꯟ ꯑꯗꯨꯒꯤ ꯃꯅꯨꯡꯗ ꯌꯥꯎꯔꯤꯕ ꯅꯦꯁꯅꯦꯂꯤꯇꯤꯁ ꯃꯌꯥꯝꯁꯤꯡ ꯑꯗꯣ, ꯃꯗꯣ ꯗꯤꯁꯏꯟꯇꯤꯒ꯭ꯔꯦꯠ ꯇꯧꯕ, ꯗ꯭ꯋꯦꯙꯤꯀꯥꯔꯟ ꯍꯥꯏꯔꯤꯁꯦ꯫ ꯑꯩꯈꯣꯏꯒꯤ ꯀꯩꯅꯣꯗ, ꯑꯩꯈꯣꯏꯒꯤ ꯅꯤꯇꯤ ꯁꯥꯁꯇ꯭ꯔꯒꯤ ꯃꯅꯨꯡꯗ ꯔꯥꯖꯅꯤꯇꯤ ꯍꯥꯏꯕꯁꯦ, ꯃꯁꯤ ꯁꯥꯁꯇ꯭ꯔ ꯑꯃ ꯑꯣꯏꯅ ꯃꯥꯒꯤ ꯕꯦꯗꯤꯛ ꯇꯤꯆꯤꯡꯁꯇ ꯃꯗꯨ ꯌꯥꯎꯏ꯫ ꯑꯗꯨ ꯔꯥꯖꯅꯤꯇꯤꯒꯤ ꯃꯁꯦ ꯃꯈꯣꯏꯅ ꯑꯩꯈꯣꯏꯒꯤ ꯍꯤꯔꯝ ꯇꯔꯨꯛꯇ ꯃꯁꯤ ꯅꯩꯅꯩ꯫ ꯃꯁꯤ ꯍꯤꯔꯝ ꯇꯔꯨꯛꯁꯦ ꯃꯣꯏꯅ ꯀꯔꯤ ꯍꯥꯏꯅ ꯅꯩꯅꯩ ꯍꯥꯏꯕ ꯀꯥꯟꯗ, ꯑꯍꯥꯟꯕꯗ ꯕꯤꯒ꯭ꯔꯍ ꯍꯥꯏꯔꯤꯁꯦ, ꯑꯅꯤꯁꯨꯕꯗ ꯌꯥꯟ ꯍꯥꯏꯔꯤꯁꯦ, ꯑꯍꯨꯝꯁꯨꯕꯗ ꯁꯟꯙꯤ ꯍꯥꯏꯔꯤꯁꯦ, ꯃꯔꯤꯁꯨꯕꯗ ꯑꯥꯁꯟ ꯍꯥꯏꯔꯤꯁꯦ, ꯃꯉꯥꯁꯨꯕꯗ ꯗ꯭ꯋꯦꯙꯤꯀꯥꯔꯟ ꯍꯥꯏꯔꯤꯁꯦ, ꯇꯔꯨꯛꯁꯨꯕꯗ ꯑꯥꯁ꯭ꯔꯣꯏ ꯍꯥꯏꯔꯤꯁꯦ꯫ ꯁꯤꯒꯤ ꯍꯤꯔꯝ ꯇꯔꯨꯛꯁꯤꯗ ꯃꯣꯏ ꯅꯩꯅꯩꯌꯦꯕ꯫ ꯍꯤꯔꯝ ꯇꯔꯨꯛꯁꯦ ꯃꯁꯤ ꯐꯨꯜꯐꯤꯜ ꯑꯣꯏꯔꯀꯥꯟ ꯅꯦꯁꯟꯗꯣ ꯏꯁꯇꯥꯕ꯭ꯂꯤꯁ ꯇꯧꯕ ꯉꯝꯅꯤ꯫ ꯑꯗꯨꯅ ꯃꯗꯨꯒꯤ ꯃꯅꯨꯡꯗ ꯗ꯭ꯋꯦꯙꯤꯀꯥꯔꯟ ꯍꯥꯏꯗꯤ ꯀꯔꯤꯅꯣ? ꯅꯪꯅ ꯅꯦꯁꯟ ꯑꯃ ꯂꯧꯁꯤꯟꯕ ꯇꯥꯔꯒꯗꯤ, ꯍꯥꯟꯅ ꯅꯪ ꯃꯗꯨꯒꯤ ꯅꯦꯁꯟꯗꯨꯕꯨ ꯁꯥꯒꯠꯂꯝꯃꯤꯕ ꯃꯥꯒꯤ ꯄ꯭ꯔꯤꯟꯁꯤꯄꯥꯂꯤꯇꯤꯁ ꯃꯌꯥꯝꯁꯤꯡ ꯑꯗꯣ ꯃꯗꯨ ꯗꯤꯁꯏꯟꯇꯤꯒ꯭ꯔꯦꯠ ꯇꯧꯕ ꯇꯥꯏ꯫ ꯃꯗꯨ ꯗꯤꯁꯏꯟꯇꯤꯒ꯭ꯔꯦꯠ ꯇꯧꯔꯀꯥꯟꯗ ꯃꯥꯒꯤ ꯅꯦꯁꯟ ꯀꯟꯁꯣꯂꯤꯗꯦꯠ ꯉꯝꯍꯟꯗꯕ ꯇꯥꯏ꯫ ꯃꯗꯨ ꯉꯝꯍꯟꯗ꯭ꯔꯒ ꯇꯥꯔꯒꯗꯤ ꯃꯗꯨꯒꯤ ꯅꯦꯁꯟ ꯑꯗꯣ ꯁꯪꯗꯅ ꯅꯪ ꯂꯧꯁꯤꯟꯕ ꯀꯥꯟꯗ, ꯅꯪꯅ ꯃꯗꯨ ꯁꯟꯙꯤ ꯇꯧꯕ ꯀꯥꯟꯗ, ꯅꯪꯅ ꯇꯤꯟꯅꯕ ꯀꯥꯟꯗ, ꯅꯪꯅ ꯃꯗꯨ ꯑꯥꯁꯟ, ꯃꯗꯨꯒꯤ ꯕꯣꯔꯗꯔ ꯃꯌꯥꯝꯁꯤꯡ ꯑꯗꯨ ꯃꯗꯨ ꯇꯧꯕ ꯀꯥꯟꯗ, ꯑꯗꯒꯤ ꯃꯗꯨꯒꯤ ꯂꯩꯔꯤꯕ ꯅꯪꯒꯤ ꯐꯣꯔꯁ, ꯕꯤꯒ꯭ꯔꯍ, ꯐꯣꯔꯁ ꯅꯝꯐꯨꯗ ꯇꯧꯕ ꯃꯌꯥꯝꯁꯤꯡ, ꯃꯥꯒꯤ ꯌꯥꯅꯕ, ꯑꯗꯨꯒꯨꯝꯕ ꯃꯌꯥꯝꯁꯤꯡ ꯑꯁꯦ, ꯃꯁꯤꯒꯤ ꯄꯣꯠꯁꯦ ꯁꯣꯏꯗꯅ ꯃꯗꯨ ꯉꯝꯃꯛꯀꯅꯤ, ꯃꯄꯥꯡꯒꯜ ꯁꯣꯟꯊꯔꯒꯗꯤ ꯃꯈꯣꯏꯅ ꯁꯅ꯫ ꯃꯗꯨꯅ ꯃꯔꯝ ꯑꯣꯏꯔꯀꯥꯟꯗ ꯃꯅꯤꯄꯨꯔꯒꯨꯝꯕ ꯍꯥꯟꯅꯒꯤ ꯑꯣꯜꯔꯦꯗꯤ ꯑꯦꯁꯇꯥꯕ꯭ꯂꯤꯁ ꯅꯦꯁꯟ ꯑꯁꯤꯗꯗꯤ ꯒꯣꯔꯃꯦꯟꯠ ꯑꯣꯐ ꯏꯟꯗꯤꯌꯥꯒꯤ ꯃꯥꯒꯤ ꯑꯣꯜ ꯇꯤꯆꯤꯡꯒꯤ ꯄ꯭ꯔꯦꯛꯇꯤꯁꯇꯒꯤ ꯃꯁꯤꯒꯤ ꯗ꯭ꯋꯦꯙꯤꯀꯥꯔꯟꯁꯦ ꯃꯁꯤ ꯆꯠꯊꯩꯌꯦꯕ꯫ ꯃꯔꯝ ꯑꯗꯨꯅꯅꯦ ꯑꯩꯈꯣꯏ ꯁ꯭ꯋꯥꯏꯁꯤꯗ ꯏꯊꯅꯤꯛ ꯑꯞꯔꯥꯏꯖꯤꯡ ꯑꯗꯨ ꯑꯗꯥ, ꯃꯩꯇꯩ, ꯄꯥꯡꯒꯜ, ꯕꯥꯃꯣꯟ, ꯅꯥꯒꯥ, ꯀꯨꯀꯤ, ꯃꯌꯥꯝ ꯑꯃ ꯍꯧꯖꯤꯛ ꯃꯁꯤꯒꯤ ꯃꯁꯔꯨꯝ, ꯃꯁꯤꯒꯤ ꯑꯥꯏꯗꯤꯌꯥ ꯃꯌꯥꯝ ꯑꯃ ꯒ꯭ꯔꯣ ꯇꯧꯔꯛꯏꯁꯦ꯫ ꯑꯗꯨꯅ ꯃꯁꯤ ꯀꯩꯗꯧꯔꯦ? ꯑꯗꯨꯅ ꯃꯁꯤꯗꯩꯗ ꯀꯔꯤ ꯍꯥꯏꯅ ꯇꯧꯔꯛꯑꯦ? ꯃꯁꯤ ꯀꯟꯇ꯭ꯔꯥꯗꯤꯛꯁꯟꯁꯦ ꯃꯁꯤ ꯂꯥꯛꯄꯁꯤꯗ ꯑꯩꯈꯣꯏꯗ ꯊꯣꯝꯃꯛꯏꯕꯁꯦ, ꯃꯩꯇꯩ ꯍꯥꯏꯕꯁꯦ, ꯃꯩꯇꯩ ꯑꯣꯔ ꯃꯤꯇꯩꯁꯦ, ꯃꯁꯤꯕꯨ ꯀꯔꯤ ꯍꯥꯏꯅ ꯎꯍꯜꯂꯛꯑꯦ? ꯃꯁꯤ ꯑꯩꯈꯣꯏ ꯑꯦꯛꯁꯄ꯭ꯂꯣꯏꯇꯔ, ꯍꯥꯏꯗꯤ ꯃꯌꯥꯝꯁꯤꯕꯨ ꯑꯩꯈꯣꯏꯅ ꯅꯝꯍꯠꯂꯒ ꯃꯈꯣꯏꯒꯤ ꯆꯥꯎꯕꯤꯅꯤꯖꯝꯗ, ꯃꯈꯣꯏꯒꯤ ꯃꯈꯥꯗ, ꯃꯈꯣꯏꯒꯤ ꯈꯨꯕꯥꯛ ꯃꯈꯥꯗ ꯂꯩꯕ ꯄꯥꯝꯕ ꯑꯗꯨꯒꯨꯝꯕ ꯃꯩꯇꯩ ꯍꯥꯏꯕ ꯑꯗꯨꯒꯨꯝꯕ ꯃꯁꯤ ꯁꯛꯇꯝ ꯑꯃ ꯑꯣꯏꯅ ꯃꯁꯤ ꯑꯥꯏꯗꯤꯌꯦꯂꯥꯏꯁ ꯇꯧꯔꯛꯑꯦ꯫ ꯑꯩꯈꯣꯏꯒꯤ ꯄꯥꯉꯜꯁꯤꯕꯨꯅ ꯀꯔꯤ ꯍꯥꯏꯅ ꯑꯥꯏꯗꯤꯌꯦꯂꯥꯏꯁ ꯇꯧꯔꯛꯑꯦ? ꯄꯥꯉꯜꯁꯤꯡ ꯑꯁꯤꯕꯨꯅ ꯀꯔꯤ ꯍꯥꯏꯅ ꯑꯥꯏꯗꯤꯌꯦꯂꯥꯏꯁ ꯇꯧꯔꯛꯑꯦ ꯍꯥꯏꯕ ꯀꯥꯟꯗ, ꯑꯩꯈꯣꯏꯒꯤ ꯂꯝꯗꯝꯁꯤꯗꯩꯗ ꯑꯩꯈꯣꯏꯒꯤ ꯂꯩꯔꯤꯕ ꯄꯣꯠ ꯃꯌꯥꯝꯁꯤꯡ ꯍꯨꯔꯥꯟ ꯆꯤꯟꯊꯤ ꯇꯧꯕ, ꯑꯗꯒꯤꯗꯤ ꯅꯤꯁꯥ ꯄꯁꯥ ꯀꯔꯕꯥꯔ ꯇꯧꯕ, ꯑꯗꯨꯒ ꯂꯩꯕꯥꯛꯁꯤꯒꯤ ꯑꯄꯨꯟꯕ ꯃꯤꯅꯨꯡꯁꯤ ꯌꯥꯎꯗꯕ, ꯇꯣꯉꯥꯟꯕ ꯋꯥꯈꯜ ꯑꯃꯗ, ꯇꯣꯉꯥꯟꯕ ꯋꯥꯔꯜ ꯑꯃꯗ ꯂꯩꯕ ꯀꯥꯡꯕꯨ ꯑꯣꯏꯅ ꯃꯈꯣꯏꯅ ꯃꯁꯤ ꯑꯩꯈꯣꯏ ꯀꯩꯅꯣ ꯃꯅꯨꯡꯁꯤꯗ ꯑꯥꯏꯗꯤꯌꯦꯂꯥꯏꯁ ꯇꯧꯔꯛꯑꯦ꯫ ꯃꯤꯠꯌꯦꯡꯁꯦ ꯑꯗꯨꯃꯥꯏꯅ ꯊꯝꯅꯔꯛꯑꯦꯕ꯫ ꯕꯥꯃꯣꯟꯁꯤꯡ ꯑꯁꯤꯕꯨꯅ ꯀꯔꯤ ꯍꯥꯏꯅ ꯑꯥꯏꯗꯤꯌꯦꯂꯥꯏꯁ ꯇꯧꯔꯦ? ꯑꯩꯈꯣꯏꯒꯤ ꯀꯅꯤꯡ, ꯂꯧꯁꯤꯅꯥꯝ ꯄꯨꯖꯅꯥꯝ, ꯑꯩꯈꯣꯏꯒꯤ ꯑꯦꯅꯤ ꯀꯩꯅꯣ ꯇꯧꯕ ꯈꯣꯠꯄ ꯍꯦꯛꯇ ꯌꯥꯏ ꯍꯥꯏꯕꯒꯤ ꯄꯣꯠꯂꯣꯝꯗ ꯃꯁꯤ ꯑꯣꯏꯅ ꯎꯍꯜꯂꯛꯑꯦ꯫ ꯑꯗꯨꯒ ꯅꯥꯒꯥꯁꯦ, ꯃꯅꯤꯄꯨꯔꯁꯦ ꯃꯁꯤ ꯊꯨꯒꯥꯏꯒꯗꯕꯅꯤ, ꯃꯅꯤꯄꯨꯔ ꯄꯨꯟꯅ ꯂꯩꯕ ꯌꯥꯔꯣꯏ ꯍꯥꯏꯗꯅ ꯅꯥꯒꯥꯁꯤꯡ ꯑꯁꯤꯅ ꯁꯨꯃꯥꯏꯅ ꯍꯥꯏꯕ ꯀꯥꯡꯕꯨꯅꯦꯅ ꯎꯍꯜꯂꯛꯑꯦꯕ꯫ ꯀꯨꯀꯤꯁꯤꯡ ꯑꯁꯦ ꯑꯩꯈꯣꯏꯒꯤ ꯄꯣꯄꯤ ꯊꯥꯕ, ꯅꯥꯔꯀꯣꯇꯤꯛꯁ, ꯑꯗꯒꯤꯗꯤ ꯃꯅꯤꯄꯨꯔ ꯊꯨꯒꯥꯏꯕ, ꯑꯗꯨꯒꯤ ꯃꯤꯠꯌꯦꯡ ꯑꯣꯏꯅ ꯎꯍꯜꯂꯛꯑꯦꯕ꯫ ꯍꯥꯏꯔꯤꯕꯁꯤꯡ ꯑꯁꯦ ꯃꯩꯇꯩꯗ ꯕꯤꯂꯣꯡ ꯇꯧꯔꯤꯕ, ꯄꯥꯉꯟꯗ ꯕꯤꯂꯣꯡ ꯇꯧꯔꯤꯕ, ꯕꯥꯃꯣꯟꯗ ꯕꯤꯂꯣꯡ ꯇꯧꯔꯤꯕ, ꯅꯥꯒꯥꯗ ꯕꯤꯂꯣꯡ ꯇꯧꯔꯤꯕ, ꯀꯨꯀꯤꯗ ꯕꯤꯂꯣꯡ ꯇꯧꯔꯤꯕ ꯃꯌꯥꯝꯁꯤꯡ ꯑꯁꯦ ꯂꯣꯏ, ꯑꯩꯈꯣꯏꯒꯤ ꯂꯣꯏꯁꯤꯡ ꯑꯁꯤꯁꯨ, "ꯑꯁ, ꯃꯅꯤꯄꯨꯔ, ꯃꯁꯤ ꯅꯣꯏꯁꯨ ꯃꯩꯇꯩꯒꯤ ꯑꯗꯨ ꯑꯗꯥ ꯍꯥꯏꯖꯤꯟꯕꯩ ꯋꯥꯅꯤ, ꯅꯠꯇꯦ, ꯃꯁꯤꯁꯨ ꯑꯗꯨ ꯑꯥꯗꯤꯕꯥꯁꯤꯅꯤ, ꯑꯗꯨꯅꯤ ꯑꯗꯥꯅꯤ", ꯇꯣꯉꯥꯟꯕ ꯗꯤꯁꯦꯒ꯭ꯔꯤꯒꯦꯠ ꯇꯧꯔꯦ꯫ ꯍꯥꯎ ꯍꯥꯏꯔꯒ ꯆꯥꯎꯈꯠꯇꯕ ꯑꯣꯏꯅ ꯃꯁꯤ ꯑꯥꯏꯗꯤꯌꯦꯂꯥꯏꯁ ꯇꯧꯔꯦ꯫ ꯁꯨꯃꯥꯏꯅ ꯑꯥꯏꯗꯤꯌꯦꯂꯥꯏꯖꯦꯁꯟꯁꯦ ꯂꯩꯔꯤꯕ ꯃꯅꯤꯄꯨꯔ ꯁꯥꯒꯠꯂꯤꯕ ꯑꯄꯨꯟꯕ ꯏꯃꯥ ꯂꯩꯕꯥꯛ ꯑꯁꯤꯒꯤꯗꯃꯛꯇ ꯊꯋꯥꯏ ꯀꯠꯇꯅ, ꯏ ꯇꯥꯗꯅ, ꯃꯔꯟ ꯄꯨꯊꯣꯛꯇꯅ, ꯃꯔꯝꯗꯝ ꯀꯟꯗꯅ ꯉꯥꯛꯇꯅ ꯂꯥꯛꯏꯕ ꯃꯌꯥꯝ ꯄꯨꯝꯅꯃꯛꯁꯤꯕꯨ ꯍꯧꯖꯤꯛ ꯏꯟꯗꯤꯌꯥꯒꯤ ꯃꯅꯨꯡꯁꯤ ꯌꯥꯎꯈ꯭ꯔ ꯃꯇꯨꯡ ꯑꯁꯤꯗꯩꯗ ꯁꯤꯒꯨꯝꯕꯕꯨ ꯃꯁꯤꯕꯨ ꯑꯥꯏꯗꯤꯌꯦꯂꯥꯏꯖꯦꯁꯟ ꯇꯧꯍꯟꯕ, ꯇꯧꯔꯛꯄ ꯍꯧꯅꯕ꯭ꯔꯣ ꯃꯁꯤꯕꯨ? ꯃꯁꯤ ꯀꯅꯥꯅ ꯇꯧꯍꯜꯂꯛꯏꯅꯣ? ꯃꯁꯤ ꯑꯩꯈꯣꯏꯅ ꯇꯧꯍꯜꯂꯦꯁꯦ ꯀꯅꯥꯗꯩꯅꯣ ꯍꯥꯏꯕꯁꯤ ꯃꯁꯤ ꯑꯩꯈꯣꯏ ꯃꯌꯦꯛ ꯁꯦꯡꯅ ꯈꯪꯕ ꯃꯊꯧ ꯇꯥꯏ꯫ ꯑꯗꯨ ꯃꯩꯇꯩ ꯑꯃ ꯑꯣꯏꯅ ꯑꯩꯅ ꯍꯧꯖꯤꯛ ꯍꯥꯏꯔꯤꯕ ꯑꯩꯈꯣꯏꯁꯤꯕꯨ, ꯑꯩꯁꯨ ꯃꯩꯇꯩꯗ ꯕꯤꯂꯣꯡꯁ ꯇꯧꯕ ꯒ꯭ꯔꯨꯞꯅꯤ, ꯑꯗꯨ ꯑꯩꯗꯤ ꯃꯁꯤꯒꯤ ꯂꯩꯔꯤꯕ ꯆꯧꯕꯤꯅꯤꯖꯝꯁꯦ ꯑꯩ ꯏꯁꯥꯒꯤ ꯑꯣꯏꯅꯗꯤ ꯌꯥꯎꯖꯗꯦ꯫ ꯑꯩꯈꯣꯏꯅ ꯗꯣꯃꯤꯅꯦꯟ ꯒ꯭ꯔꯨꯞꯅꯤ, ꯑꯩꯈꯣꯏ ꯂꯣꯏꯅꯃꯛ ꯑꯩꯈꯣꯏ ꯈꯣꯡꯄꯥꯛ ꯃꯈꯥ ꯂꯩꯒꯗꯧꯅꯤ, ꯅꯣꯏ ꯃꯌꯥꯝꯁꯤꯡ ꯑꯁꯦ ꯃꯩꯇꯩ ꯅꯤꯡꯊꯧꯒꯤ ꯃꯈꯥ ꯂꯩꯔꯝꯕꯅꯤ꯫ ꯃꯩꯇꯩ ꯅꯤꯡꯊꯧ ꯍꯥꯏꯕ, ꯃꯩꯇꯩ ꯅꯤꯡꯊꯧ ꯉꯥꯡ ꯃꯅꯤꯄꯨꯔꯒꯤ ꯅꯤꯡꯊꯧꯅꯦꯕ ꯔꯥꯖꯗ꯫ ꯃꯥꯅ ꯂꯣꯏꯅꯃꯛ ꯚꯥꯒ꯭ꯌꯆꯟꯗ꯭ꯔꯅ ꯇꯧꯔꯝꯃꯤꯕ ꯃꯤꯒꯤ ꯁꯣꯝ ꯅꯥꯀꯟꯗ ꯑꯩꯈꯣꯏꯒꯤ ꯃꯦꯔꯥ ꯍꯧ ꯆꯣꯡꯗꯅ, ꯑꯗꯒꯤ ꯆꯤꯡꯗꯒꯤ ꯂꯥꯛꯄ ꯃꯤꯒꯤ ꯂꯐꯨꯗꯨꯅ ꯃꯔꯤ ꯒꯣꯕꯤꯟꯗꯗ ꯀꯠꯍꯟꯗꯅ, ꯃꯤꯒꯤ ꯏꯟꯇꯤꯒ꯭ꯔꯦꯁꯟ ꯇꯧꯗꯅ ꯆꯤꯡꯗ ꯃꯥꯟꯅ ꯆꯠꯇꯅ ꯇꯧꯔꯝꯃꯤꯕ ꯃꯌꯥꯝꯁꯤꯡ, ꯒꯔꯕꯅꯤꯋꯥꯖꯅ ꯎꯈ꯭ꯔꯨꯜꯗ ꯆꯠꯂꯒ ꯍꯨꯟꯗꯨꯡ ꯅꯤꯡꯊꯧꯒ ꯌꯥꯅꯔꯝꯃꯤꯕ ꯑꯦꯒ꯭ꯔꯤꯃꯦꯟ, ꯕ꯭ꯔꯍ꯭ꯃ, ꯁꯤꯒꯤ ꯁꯝꯆꯣꯛ ꯅꯤꯡꯊꯧꯒ ꯀꯔꯤꯒ ꯇꯧꯅꯔꯝꯃꯤꯕ ꯃꯌꯥꯝ ꯂꯩꯕ ꯃꯌꯥꯝꯁꯤꯡ ꯑꯁꯦ, ꯁꯤꯒꯤ, ꯍꯣꯏ, ꯃꯥꯒꯤ ꯁ꯭ꯇꯔꯦꯡꯊꯇꯨꯗꯤ ꯑꯩ ꯉꯁꯥꯏ ꯍꯥꯏꯖꯈ꯭ꯔꯦ, ꯂꯩꯕꯥꯛ ꯑꯃ ꯁꯦꯝꯕ ꯃꯇꯝꯗ ꯁ꯭ꯇꯔꯦꯡ ꯍꯥꯏꯁꯤ ꯗꯔꯀꯥꯔ ꯂꯩꯌꯦꯅ꯫ ꯕꯠ ꯁ꯭ꯇꯔꯦꯡꯗꯨꯒꯤ ꯃꯅꯨꯡꯗ ꯅꯣꯕꯤꯂꯤꯇꯤ ꯑꯃꯁꯨ ꯌꯥꯎꯔꯤꯑꯕ, ꯌꯥꯅꯕ ꯑꯃꯁꯨ ꯌꯥꯎꯔꯤꯑꯕ꯫ ꯑꯗꯩ ꯌꯥꯅꯕꯗꯨ ꯌꯥꯔꯀꯥꯟꯗꯨꯗ ꯅꯠꯇ꯭ꯔ ꯄꯣꯠꯁꯤ ꯑꯩꯈꯣꯏꯅ ꯂꯩꯅꯗꯣꯏꯁꯤ, ꯅꯣꯕꯤꯂꯤꯇꯤ, ꯁꯦꯀ꯭ꯔꯤꯐꯥꯏꯁ ꯑꯃ ꯌꯥꯎꯔꯤꯑꯕ꯫ ꯁꯦꯀ꯭ꯔꯤꯐꯥꯏꯁꯁꯤ ꯀꯅꯥꯒꯤꯗꯃꯛꯇꯅꯣ ꯍꯥꯏꯕ ꯀꯥꯟꯗ, ꯑꯩꯒꯤ ꯂꯩꯕꯥꯛꯁꯤ ꯉꯥꯛꯅꯅꯕꯒꯤꯗꯃꯛꯇ ꯑꯩꯒꯤ ꯊꯋꯥꯏ ꯀꯠꯊꯣꯛꯄ, ꯑꯩꯒꯤ ꯄꯨꯟꯁꯤ ꯀꯠꯊꯣꯛꯄ, ꯄꯥꯝꯃꯨꯗꯕ ꯃꯈꯩ ꯑꯩꯒꯤ ꯂꯟ ꯀꯠꯊꯣꯛꯄ ꯍꯣꯠꯅꯔꯤꯕꯗꯨꯕꯨ ꯁꯦꯀ꯭ꯔꯤꯐꯥꯏꯁ ꯅꯠꯇ꯭ꯔꯕ? ꯃꯗꯨ ꯃꯌꯥꯝꯁꯤꯡꯗꯨ ꯂꯩꯔꯒ ꯏꯀꯅꯃꯤ, ꯅꯦꯁꯟꯗꯨ ꯄ꯭ꯔꯣꯇꯦꯛ ꯇꯧꯅꯅꯕ, ꯅꯦꯁꯟꯗꯨ ꯉꯥꯛꯅꯅꯕ ꯏꯀꯅꯃꯤ ꯀꯔꯤꯒꯤ ꯄꯣꯠ ꯃꯌꯥꯝ ꯑꯃ ꯂꯩꯔꯤꯕ ꯄꯣꯠ ꯃꯌꯥꯝꯁꯤꯡ ꯑꯁꯦ ꯃꯁꯤ ꯗꯔꯀꯥꯔ ꯂꯩꯕꯅꯤ꯫ ꯃꯔꯝ ꯑꯗꯨꯅ ꯏꯟꯗꯤꯌꯥꯒꯤꯁꯨ ꯃꯁꯤꯒꯤ ꯔꯣꯜꯁꯤꯡ ꯑꯁꯦ ꯃꯁꯤ ꯆꯠꯊꯩ꯫ ꯃꯔꯝ ꯑꯁꯤꯅ ꯍꯥꯏꯔꯤꯕ ꯄꯣꯠ ꯑꯁꯦ ꯑꯩꯈꯣꯏꯅ ꯃꯁꯤ ꯃꯁꯛ ꯃꯨꯟꯅ ꯈꯪꯒꯗꯕꯅꯤ꯫ ꯑꯗꯨꯅ ꯃꯩꯇꯩ ꯑꯃ ꯑꯣꯏꯅ ꯑꯩꯈꯣꯏꯅ ꯑꯦꯛꯁꯄ꯭ꯂꯣꯏꯇꯔ ꯑꯣꯏꯅ ꯑꯥꯏꯗꯤꯌꯦꯂꯥꯏꯁ ꯇꯧꯕꯁꯦ ꯃꯁꯤ ꯃꯩꯇꯩ ꯄꯨꯝꯅꯃꯛꯅ ꯌꯥꯕ ꯉꯝꯕ꯭ꯔꯥ? ꯄꯥꯉꯟ ꯑꯃ ꯑꯣꯏꯅ ꯄꯥꯉꯟꯁꯤꯡ ꯑꯁꯦ ꯍꯨꯔꯥꯟ ꯆꯤꯟꯊꯤ, ꯅꯝꯕꯔ 4 ꯀꯔꯕꯥꯔ ꯇꯧꯕ, ꯂꯩꯕꯥꯛ ꯊꯨꯒꯥꯏꯕꯗ ꯑꯗꯨꯒꯨꯝꯕ, ꯂꯩꯕꯥꯛꯁꯤ ꯂꯩꯕꯥꯛ ꯑꯣꯏꯅ ꯈꯟꯗꯦꯅ ꯑꯩꯈꯣꯏꯅ ꯃꯁꯤ ꯑꯥꯏꯗꯤꯌꯦꯂꯥꯏꯁ ꯇꯧꯔꯤꯁꯤ ꯃꯁꯤ ꯄꯥꯉꯟꯁꯤꯡꯅ ꯌꯥꯐꯝ ꯊꯣꯛꯄ꯭ꯔꯥ? ꯄꯥꯉꯟ ꯈꯔ ꯌꯥꯎꯔꯝꯕ ꯌꯥꯏ, ꯄꯥꯉꯟ ꯄꯨꯝꯅꯃꯛꯅ ꯃꯗꯨ ꯌꯥꯐꯝ ꯊꯣꯛꯇꯦ꯫ ꯃꯩꯇꯩ ꯈꯔ ꯌꯥꯎꯔꯝꯕ ꯌꯥꯏ, ꯃꯩꯇꯩ ꯈꯔ, ꯑꯗꯨ ꯇꯥꯔꯒꯗꯤ ꯕꯥꯃꯣꯟꯁꯤꯡ ꯑꯁꯤ ꯂꯣꯏꯅꯃꯛ ꯀꯅꯤꯡ ꯐꯥꯅꯤꯡ ꯑꯣꯏꯖꯤꯅꯥꯝ ꯐꯨꯖꯤꯅꯥꯝ ꯇꯧꯕ ꯉꯥꯛꯇꯔꯥ? ꯑꯃꯒ ꯑꯃꯒ ꯇ꯭ꯔꯤꯆꯔꯤ ꯇꯧꯕ ꯉꯥꯛꯇꯔꯥ? ꯁꯤ ꯃꯌꯥꯝꯁꯤꯡ ꯑꯁꯦ ꯑꯩꯈꯣꯏ ꯁꯨꯃꯥꯏꯅ ꯑꯥꯏꯗꯤꯌꯦꯂꯥꯏꯁ ꯇꯧꯕꯁꯤꯗ, ꯃꯁꯤꯗꯩꯗ ꯑꯩꯈꯣꯏ ꯃꯅꯨꯡꯁꯤꯗꯩꯗ ꯃꯁꯤ ꯑꯩꯈꯣꯏ ꯀꯌꯥꯝ ꯀꯨꯏꯅ, ꯃꯁꯤꯗ ꯌꯥꯅꯤꯡꯗꯕ ꯀꯥꯡꯕꯨꯁꯤꯡ ꯑꯁꯤꯅ ꯑꯩꯈꯣꯏ ꯀꯌꯥꯝ ꯀꯨꯏꯅ ꯃꯁꯤ ꯈꯥꯡꯉꯒ ꯂꯩꯗꯣꯏꯅꯣ ꯁꯤꯅꯤ, ꯃꯁꯤꯒꯤ ꯑꯥꯏꯗꯤꯌꯦꯂꯥꯏꯖꯦꯁꯟꯁꯤꯗ꯫ ꯑꯗꯨ ꯑꯣꯏꯇꯥꯔꯒꯗꯤ ꯂꯩꯔꯤꯕ ꯃꯌꯥꯝꯁꯤꯡ ꯑꯁꯤꯗ ꯕꯤꯂꯣꯡꯁ ꯇꯧꯔꯤꯕ ꯃꯤꯑꯣꯏꯁꯤꯡ ꯑꯁꯦ ꯏꯟꯗꯤꯕꯤꯖꯨꯋꯦꯜ ꯑꯣꯏꯅ ꯄꯨꯟꯁꯤꯟꯅꯕ ꯊꯣꯛꯂꯛꯄ ꯑꯃ ꯆꯪꯗ꯭ꯔꯥꯕ? ꯑꯩꯈꯣꯏꯗ ꯑꯥꯏꯗꯤꯌꯦꯂꯥꯏꯁ ꯇꯧꯔꯤꯕ ꯃꯑꯣꯡꯁꯤꯡ ꯑꯁꯦ ꯃꯁꯤ ꯌꯥꯗꯦ, ꯑꯩꯈꯣꯏꯗꯤ ꯑꯗꯨ ꯅꯠꯇꯦꯅ ꯊꯃꯣꯏꯗꯒꯤ ꯊꯣꯛꯄ ꯋꯥ ꯍꯥꯏꯕ ꯑꯃ ꯊꯣꯛꯂꯛꯄ ꯑꯃ ꯗꯔꯀꯥꯔ, ꯑꯩꯈꯣꯏ ꯃꯊꯧ ꯇꯥꯕ ꯅꯠꯇ꯭ꯔꯥꯕ? ꯁ꯭ꯋꯥꯏ ꯃꯇꯥꯡꯁꯤꯗꯩꯗ ꯌꯥꯝ ꯅꯨꯡꯉꯥꯏꯕ, ꯌꯥꯝ ꯅꯨꯡꯁꯤꯕ, ꯃꯁꯤ ꯂꯤꯗꯔ ꯍꯥꯏꯕꯁꯦ ꯑꯉꯛꯄꯅꯤ꯫ ꯑꯩꯈꯣꯏꯅ ꯉꯁꯤ ꯆꯥꯎꯈꯠꯂꯦꯅ ꯍꯥꯏꯔꯤꯕ ꯃꯌꯥꯝꯁꯤꯡ ꯑꯁꯦ, ꯃꯁꯤꯒꯤ ꯃꯃꯥꯡꯗ, ꯆꯍꯤ ꯀꯌꯥ ꯃꯃꯥꯡꯗ ꯊꯦꯡꯅꯈꯤꯕ ꯑꯐꯥꯎꯕ ꯂꯤꯗꯔꯁꯤꯡ ꯑꯁꯤꯅ ꯃꯣꯏ ꯋꯥꯈꯜꯁꯦ, ꯃꯁꯤ ꯃꯣꯏ ꯋꯥꯈꯜꯁꯦ ꯀꯌꯥꯝ ꯊꯦꯡꯅꯔꯝꯒꯦ ꯍꯥꯏꯕ ꯀꯥꯟꯁꯤꯗ, ꯃꯁꯤꯗꯩꯗ ꯅꯦꯄꯣꯂꯤꯌꯟꯅ ꯍꯥꯏꯔꯝꯕ ꯑꯩ ꯋꯥꯔꯗ ꯑꯃꯈꯛ ꯃꯁꯤ ꯀꯣꯠ ꯇꯧꯅꯤꯡꯉꯦꯕ꯫ ꯃꯁꯤ ꯅꯦꯄꯣꯂꯤꯌꯟꯅ ꯃꯣꯏꯁꯤ ꯌꯥꯝ, ꯑꯩ ꯍꯧꯖꯤꯛꯇꯗ ꯁꯨꯝ ꯊꯦꯡꯅꯔꯀꯥꯟꯗꯀꯣ, ꯃꯇꯝꯗꯨꯒꯤ ꯃꯌꯥꯝꯁꯤꯡ ꯑꯁꯤꯅ ꯑꯦꯛꯁꯄꯤꯔꯤꯌꯦꯟꯁꯇꯒꯤ ꯊꯦꯡꯅꯔꯤꯕ ꯃꯌꯥꯝꯁꯤꯡ ꯑꯁꯤꯗ ꯃꯁꯤ ꯑꯩꯈꯣꯏ ꯍꯧꯖꯤꯛꯇ ꯑꯩꯈꯣꯏ ꯃꯈꯣꯏꯗ ꯑꯩꯈꯣꯏꯅ ꯑꯗꯨ ꯇꯧꯔꯦꯔꯥ ꯇꯧꯔꯦꯒ ꯉꯥꯡꯉꯤꯁꯤꯡꯁꯦ ꯑꯩꯈꯣꯏ ꯀꯩꯝꯇ ꯌꯧꯗ꯭ꯔꯤꯅ ꯈꯜꯂꯦꯕ꯫ ꯑꯩꯈꯣꯏ ꯀꯣꯛꯁꯦ ꯂꯤꯁꯤꯡꯂꯛ ꯑꯩꯈꯣꯏ ꯂꯥꯏꯕꯛꯁꯤ ꯀꯥꯏꯉꯩ ꯊꯨꯒꯥꯏꯔꯒ ꯃꯣꯏꯗ ꯑꯩꯈꯣꯏ ꯈꯨꯔꯨꯝꯅꯤꯡꯉꯦꯕ꯫ ꯃꯥ ꯌꯥꯝ ꯐꯖꯕ ꯋꯥꯍꯩ ꯑꯃ, ꯃꯁꯤ ꯑꯩ ꯀꯥꯎꯕ ꯉꯝꯗ ꯄꯨꯟꯁꯤꯒꯤ ꯑꯣꯏꯅ꯫ ꯃꯥ ꯀꯩ ꯍꯥꯏ? ꯈꯨꯟꯅꯥꯏ ꯑꯃꯗ, ꯂꯩꯕꯥꯛ ꯑꯃꯗ ꯇꯪꯗꯨ ꯂꯩꯇꯥꯗꯕ ꯐꯤꯕꯝ ꯂꯩꯍꯜꯂꯤꯕꯁꯦ ꯐꯠꯇꯕꯁꯤꯡꯅ ꯏꯔꯥꯡ ꯍꯧꯕ ꯅꯠꯇꯦ, ꯐꯠꯇꯕꯁꯤꯡꯅ ꯂꯥꯡꯕꯗꯒꯤ, ꯃꯈꯣꯏꯅ ꯏꯔꯥꯡ ꯍꯧꯕꯗꯒꯤ ꯊꯣꯛꯍꯟꯕ ꯅꯠꯇꯦ, ꯑꯐꯕꯁꯤꯡꯅ ꯇꯨꯃꯤꯟ ꯂꯩꯁꯟꯕꯗꯒꯤ ꯊꯣꯛꯍꯟꯕꯅꯦꯅ ꯍꯥꯏ꯫ ꯃꯁꯤ ꯀꯌꯥꯗ ꯆꯨꯝꯈ꯭ꯔꯕ꯫ ꯍꯧꯖꯤꯛ ꯂꯩꯔꯤꯕ ꯂꯥꯡꯉꯤꯕ ꯃꯌꯥꯝꯁꯤꯡ ꯀꯩꯁꯤꯡ, ꯐꯠꯇꯕ ꯇꯧꯕ ꯃꯤ ꯍꯥꯏꯁꯤꯗꯤ ꯃꯁꯥꯅ ꯑꯗꯨꯝ ꯃꯥꯏ ꯇꯧꯐꯝ ꯊꯣꯛꯄ ꯃꯊꯧꯅꯦꯕ꯫ ꯑꯗꯨꯗ ꯑꯐꯕ ꯄꯥꯝꯃꯤꯕ ꯅꯈꯣꯏꯅ ꯃꯗꯨ ꯊꯦꯡꯅꯔꯀꯥꯟꯗ, ꯃꯈꯣꯏꯕꯨ ꯒ꯭ꯌꯥꯟ ꯇꯥꯍꯜꯂꯀꯥꯟꯗ, ꯃꯈꯣꯏꯒꯤ ꯂꯣꯟ ꯉꯥꯡꯉꯀꯥꯟꯗ ꯊꯣꯛꯂꯛꯀꯗꯕ, ꯅꯈꯣꯏꯅ ꯑꯐꯕꯅꯦ ꯍꯥꯏꯕ ꯅꯈꯣꯏꯅ ꯇꯨꯃꯤꯟ ꯂꯩꯁꯟꯕ ꯇꯥꯔꯒꯗꯤ, ꯐꯠꯇꯕ ꯇꯧꯔꯤꯕ ꯃꯌꯥꯝꯁꯤ ꯂꯥꯡꯍꯜꯂꯤꯉꯩ ꯅꯣꯏꯁꯨ ꯑꯗꯨꯝ ꯌꯥꯏ ꯍꯥꯏꯕꯅꯦꯕ꯫ ꯑꯗꯨꯅ ꯍꯥꯏꯔꯤꯕ ꯄꯣꯠꯁꯦ ꯑꯩꯈꯣꯏ ꯐꯖꯅ ꯃꯁꯤ ꯋꯥꯈꯜ ꯈꯟꯊꯕ ꯃꯇꯝ ꯌꯧꯔꯦꯅ ꯈꯜꯂꯤ꯫ ꯃꯔꯝ ꯑꯁꯤꯅ ꯑꯁꯤꯒꯨꯝꯕ ꯇꯥꯟꯖꯥ ꯑꯁꯤ ꯌꯦꯡꯁꯤꯗ ꯑꯩꯈꯣꯏꯅ ꯀꯟꯇ꯭ꯔꯥꯗꯤꯛꯁꯟ ꯑꯁꯤ ꯏꯟꯗꯤꯌꯥꯒꯤ ꯔꯣꯜꯁꯤ ꯀꯔꯤꯅꯣ, ꯑꯗꯨꯅꯣ ꯑꯗꯥꯅꯣ ꯍꯥꯏꯕꯁꯦ ꯑꯩꯈꯣꯏ ꯃꯌꯦꯛ ꯃꯨꯟꯅ ꯈꯪꯕ ꯑꯃ ꯆꯪꯉꯤ꯫ ꯃꯔꯝ ꯑꯁꯤꯅ ꯃꯁꯤꯗꯩꯗ ꯑꯩꯈꯣꯏꯁꯦ ꯀꯌꯥꯃꯨꯛ ꯌꯥꯝꯅ ꯃꯤꯅꯔꯥꯏꯖꯦꯁꯟ ꯇꯧꯍꯜꯂꯒꯦ ꯍꯥꯏꯕ ꯀꯥꯟꯁꯤꯗ, ꯍꯧꯖꯤꯛ ꯃꯅꯤꯄꯨꯔꯗ STꯒꯤ ꯀꯔꯤꯒꯤ ꯃꯨꯚꯃꯦꯟ ꯃꯌꯥꯝ ꯑꯃ ꯂꯩꯔꯤ, ꯁꯤꯁꯨ ꯃꯥꯏ ꯃꯥꯏ ꯑꯦꯁꯄꯤꯔꯦꯁꯟꯁ ꯃꯌꯥꯝ ꯑꯃ ꯂꯩꯔꯝꯒꯅꯤ꯫ ꯑꯗꯨꯕꯨ ꯁꯤꯒꯤ ꯃꯇꯥꯡꯗ ꯑꯩꯒꯤ ꯋꯥꯐꯝ ꯑꯃꯈꯛ ꯊꯝꯖꯅꯤꯡꯕꯗꯤ, ST ꯑꯣꯏꯕ ꯍꯥꯏꯕꯁꯦ ꯀꯔꯤꯝ ꯀꯥꯏꯗꯦ꯫ ꯃꯅꯤꯄꯨꯔꯗ ꯍꯧꯖꯤꯛ, ꯃꯅꯤꯄꯨꯔꯁꯦ ꯑꯄꯨꯟꯕ ꯑꯣꯏꯅ ꯂꯩꯒꯦ ꯍꯥꯏꯇꯥꯔꯒꯗꯤ, ꯑꯩꯒꯤ ꯃꯣꯠ ꯑꯣꯏꯅꯗꯤ ꯑꯩꯈꯣꯏ ꯃꯅꯤꯄꯨꯔꯁꯦ ꯍꯧꯖꯤꯛ ꯂꯩꯔꯤꯕ ꯃꯅꯤꯄꯨꯔꯗ ꯕꯤꯂꯣꯡꯁ ꯇꯧꯔꯤꯕ ꯑꯩꯈꯣꯏꯒꯤ ꯒ꯭ꯔꯨꯞ ꯃꯌꯥꯝꯁꯤꯡ ꯑꯁꯦ ꯑꯩꯈꯣꯏ ꯃꯅꯤꯄꯨꯔꯤ ꯌꯦꯛ ꯑꯣꯏꯅꯀꯣ, ꯃꯅꯤꯄꯨꯔꯤ ꯌꯦꯛ ꯑꯣꯏꯅ ꯄꯨꯟꯅ, ꯌꯦꯛ ꯁꯂꯥꯏ ꯑꯣꯏꯅ ꯄꯨꯟꯅ ꯑꯩꯈꯣꯏ ꯔꯤꯀꯣꯛꯅꯥꯏꯁ ꯇꯧꯃꯤꯟꯅꯔꯀꯥꯟꯗ ꯃꯅꯤꯄꯨꯔꯤ ꯇ꯭ꯔꯥꯏꯕꯁ ꯍꯥꯏꯗꯅ ꯄꯨꯟꯅ ꯑꯩꯈꯣꯏ ꯆꯠꯃꯤꯟꯅꯕꯅ ꯑꯩ ꯆꯨꯝꯒꯗ꯭ꯔꯥ ꯍꯥꯏꯅ ꯈꯜꯂꯦ꯫ ꯑꯗꯨꯅ ꯃꯩꯇꯩ ꯍꯥꯏꯅ ꯇꯧ ꯇꯥꯔꯒꯗꯤ ꯁꯤꯗꯩꯗ ꯕꯥꯃꯣꯟꯁꯤꯡꯅ ꯀꯝꯗꯧꯍꯧꯗꯣꯔꯤ, ꯑꯥꯔꯀꯦꯁꯤꯡꯅ ꯀꯝꯗꯧꯍꯧꯗꯣꯔꯤ, ꯑꯗꯒꯤ ꯄꯥꯉꯜꯁꯤꯡꯅ ꯀꯝꯗꯧꯍꯧꯗꯣꯔꯤ, ꯂꯣꯏꯁꯤꯡ, ꯁꯤꯒꯤ ꯏꯁꯨꯁꯨ ꯑꯩ ꯈꯤꯇꯪ, ꯃꯁꯤ ꯑꯩ ꯁꯕꯖꯦꯛ ꯇꯨ ꯀꯔꯦꯛꯁꯟ, ꯃꯁꯤ ꯑꯩ ꯀꯩꯅꯣ ꯅꯠꯆꯗꯦꯀꯣ, ꯇꯣꯉꯥꯟ ꯇꯣꯉꯥꯟꯕ ꯂꯩꯔꯝꯒꯅꯤ꯫ ꯑꯗꯨꯕꯨ ꯕꯠ ꯃꯁꯤꯗ ꯑꯩꯈꯣꯏꯒꯤ ꯂꯩꯔꯤꯕ ꯃꯌꯥꯝꯁꯤꯡ ꯑꯁꯦ, ꯄꯥꯉꯜꯁꯤꯡ ꯑꯁꯤꯁꯨ ꯌꯨꯝꯅꯥꯛ ꯂꯩꯔꯕꯅꯤ꯫ ꯌꯨꯝꯅꯥꯛ ꯂꯩꯔꯒꯗꯤ ꯌꯨꯝꯅꯥꯛꯁꯤꯡ ꯑꯗꯨꯒꯤ ꯃꯥꯒꯤ ꯕꯤꯂꯣꯡꯁ ꯇꯧꯔꯤꯕ ꯃꯥꯒꯤ ꯌꯦꯛ ꯂꯩꯔꯝꯒꯅꯦꯕ꯫ ꯑꯩꯈꯣꯏꯒꯤ ꯌꯨꯝꯅꯥꯛ ꯂꯣꯟꯗ ꯁꯣꯏꯗꯅ ꯌꯥꯎꯔꯝꯒꯅꯤ꯫ ꯂꯩꯔꯝꯗ꯭ꯔꯒꯅ ꯃꯥꯒꯤ ꯌꯦꯛ ꯄꯤꯕꯒꯤ ꯃꯥꯒꯤ ꯅꯤꯌꯣꯝꯗꯨꯒꯤ ꯃꯇꯨꯡ ꯏꯟꯅ ꯃꯥꯒꯤ ꯌꯦꯛ ꯑꯣꯏꯅ ꯆꯠꯍꯟꯕꯤꯔꯣ꯫ ꯕꯥꯃꯣꯟꯁꯤꯡꯒꯤꯁꯨ ꯃꯥꯒꯤ ꯇꯣꯉꯥꯟꯕ ꯒꯣꯇ꯭ꯔ ꯃꯥꯒꯤ ꯇꯔꯦꯠ ꯂꯩꯕꯅꯤ ꯀꯣ, ꯁꯟꯗꯤꯂꯥ ꯑꯗꯨ, ꯀꯁꯞ ꯑꯗꯨ ꯑꯗꯥ ꯃꯌꯥꯝꯁꯤꯡ ꯑꯗꯨ, ꯃꯗꯨꯒ ꯆꯥꯟꯅꯕ ꯃꯥꯒꯤ ꯌꯦꯛ ꯂꯩꯔꯝꯒꯅꯤ, ꯃꯥꯟꯅꯕꯀꯣ꯫ ꯑꯗꯨꯗ ꯄꯨꯁꯤꯟꯕꯤꯔꯣ ꯌꯦꯛ ꯑꯣꯏꯅꯀꯣ, ꯃꯉꯥꯡ ꯍꯥꯏꯒꯦꯔꯥ, ꯈꯨꯃꯟ ꯍꯥꯏꯒꯦꯔꯥ, ꯂꯨꯋꯥꯡ ꯍꯥꯏꯒꯦꯔꯥ, ꯑꯗꯒꯤ ꯄꯥꯉꯟꯒꯤꯁꯨ ꯃꯥ ꯌꯨꯝꯅꯥꯛ ꯂꯩꯔꯕꯅꯤꯅ ꯌꯨꯝꯅꯥꯛꯁꯤꯡꯗꯨꯅ ꯕꯤꯂꯣꯡ ꯇꯧꯕ ꯌꯦꯛ ꯂꯩꯔꯝꯒꯅꯤ, ꯃꯗꯨꯒꯤ ꯌꯦꯛꯇꯨꯗ ꯑꯗꯨꯃꯥꯏꯅ ꯄꯨꯁꯤꯟꯕꯤꯔꯣ꯫ ꯑꯗꯒꯤ ꯂꯣꯏ ꯃꯌꯥꯝꯁꯤꯡ ꯂꯩꯔꯤꯕ ꯑꯩꯈꯣꯏꯒꯤ ꯀꯩ ꯍꯥꯏꯇꯥꯔꯦ, ꯀꯥꯁꯀꯤ ꯂꯩꯔꯤꯕ ꯑꯩꯈꯣꯏꯒꯤ ꯀꯛꯆꯤꯡꯒꯤ ꯀꯔꯤꯒꯤ ꯃꯌꯥꯝꯁꯤꯡ ꯑꯗꯨꯁꯨ ꯍꯥꯏꯔꯤꯕ ꯃꯥꯒꯤ ꯌꯦꯛ ꯃꯌꯥꯝꯁꯤꯡꯗꯨ ꯄꯨꯁꯤꯟꯕꯤꯔꯣ꯫ ꯑꯗꯨꯒ ꯆꯤꯡꯃꯤꯒꯤ ꯂꯩꯔꯤꯕ ꯃꯌꯥꯝꯁꯤꯡꯁꯨ ꯀꯕꯨꯏꯁꯨ ꯌꯦꯛ ꯑꯃ ꯑꯣꯏꯅ, ꯇꯥꯡꯈꯨꯜꯁꯨ ꯌꯦꯛ ꯑꯃ ꯑꯣꯏꯅ, ꯂꯣꯏꯅꯃꯛ ꯂꯩꯔꯤꯁꯦ ꯃꯅꯤꯄꯨꯔꯤ ꯌꯦꯛ ꯑꯃ ꯑꯣꯏꯅꯔꯀꯥꯟꯗ ꯍꯥꯏꯔꯤꯕ ꯄ꯭ꯔꯤꯟꯁꯤꯄꯥꯂꯤꯇꯤꯁ ꯃꯌꯥꯝ ꯁꯤꯒꯤ ꯈꯨꯠꯊꯥꯡꯗ ꯀꯣ, ꯇ꯭ꯔꯥꯏꯕ ꯑꯣꯏꯕ ꯇꯥꯔꯒꯁꯨ, ST ꯑꯣꯏꯕ ꯇꯥꯔꯒꯁꯨ, ꯍꯥꯏꯔꯤꯕ ꯁꯨꯃꯥꯏꯅ ꯃꯅꯤꯄꯨꯔꯤ ꯇ꯭ꯔꯥꯏꯕꯁ ꯍꯥꯏꯅ ꯂꯨꯋꯥꯡ ꯇ꯭ꯔꯥꯏꯕ, ꯈꯨꯃꯟ, ꯑꯗꯨꯏꯗꯤ ꯂꯣꯏꯅꯃꯛ ꯀꯣꯟꯁꯤꯜꯂꯒ ꯃꯁꯤ ꯈꯨꯃꯟ ꯇ꯭ꯔꯥꯏꯕ, ꯑꯗꯒꯤꯗꯤ ꯁꯦ ꯃꯣꯏꯔꯥꯡ ꯇ꯭ꯔꯥꯏꯕ, ꯑꯗꯒꯤꯗꯤ ꯀꯕꯨꯏ ꯇ꯭ꯔꯥꯏꯕ, ꯇꯥꯡꯈꯨꯜ ꯇ꯭ꯔꯥꯏꯕ ꯍꯥꯏꯅ ꯇꯧꯔ ꯍꯥꯏꯔꯤꯕꯁꯤꯡ ꯑꯁꯤꯅ ꯃꯅꯤꯄꯨꯔꯤ ꯇ꯭ꯔꯥꯏꯕꯁ ꯍꯥꯏꯅ ꯃꯁꯤ ꯄꯨꯟꯅ ST ꯑꯣꯏꯔꯦ ꯍꯥꯏ ꯇꯥꯔꯒꯗꯤ, ꯃꯁꯤꯒꯤ ꯀꯟꯇ꯭ꯔꯥꯗꯤꯛꯁꯟꯁꯦ ꯑꯩꯗꯤ ꯇꯨ ꯁꯝꯍꯥꯎ ꯑꯩꯈꯣꯏ ꯀꯟꯁꯣꯂꯤꯗꯦꯁꯟꯗꯁꯨ ꯃꯁꯤ ꯑꯩ ꯈꯤꯇꯪ ꯃꯁꯤ ꯀꯥꯟꯅꯒꯗ꯭ꯔꯥ ꯍꯥꯏꯅ ꯑꯩꯗꯤ ꯑꯩ ꯑꯥꯏꯗꯤꯌꯥ ꯑꯃ ꯐꯣꯡꯗꯣꯛꯆꯕꯅꯤ꯫ ꯃꯁꯤꯗ ꯑꯩ ꯀꯩꯅꯣꯒꯤ ꯋꯥ ꯅꯠꯆꯗꯦ, ꯁꯦꯗꯨꯜ ꯇ꯭ꯔꯥꯏꯕꯀꯤ ꯃꯥꯌꯣꯛꯇ ꯂꯩꯕ ꯅꯠꯇ꯭ꯔꯒ ꯁꯧꯒꯠꯄ ꯑꯗꯨ ꯂꯣꯏ ꯇꯧꯈ꯭ꯔꯀꯥꯟꯗ ꯃꯥꯒꯤ ꯑꯩꯈꯣꯏꯒꯤ ꯃꯣꯗꯁ ꯑꯣꯄꯔꯦꯟꯗꯤꯗꯣ ꯄꯨꯟꯁꯤꯜꯂꯛꯄ ꯌꯥꯅꯕ ꯂꯝꯕꯤ ꯑꯃ ꯁꯨꯝ ꯑꯩ ꯊꯤꯖꯕ, ꯑꯩꯒꯤ ꯋꯥꯈꯜꯗ ꯊꯣꯛꯂꯛꯄ ꯀꯩꯅꯣꯗꯨꯅꯤ ꯑꯩꯈꯣꯏꯅ ꯍꯥꯏꯖꯔꯤꯁꯦ꯫ ꯑꯗꯨꯒꯗꯤ ꯁꯂꯥꯏ ꯇꯔꯦꯠꯀꯤ ꯈꯛꯇꯅ ꯑꯩꯈꯣꯏꯒꯤ ꯂꯩꯕꯥꯛꯁꯦ ꯑꯣꯏꯕ ꯌꯥꯔꯣꯏ ꯍꯥꯏꯅ ꯑꯩꯗꯤ ꯂꯧꯖꯩ꯫ ꯑꯗꯨꯅ ꯁꯂꯥꯏ ꯇꯔꯦꯠꯀꯤ ꯐꯤꯂꯥꯟ ꯑꯗꯨ ꯑꯗꯥ ꯃꯌꯥꯝꯁꯤꯡ ꯑꯁꯦ ꯑꯩꯈꯣꯏ ꯄꯨꯟꯅ ꯋꯥꯈꯜ ꯈꯟꯃꯤꯟꯅꯔꯀꯥꯟꯗ ꯀꯪꯂꯩꯄꯥꯛ ꯅꯠꯇ꯭ꯔꯒ ꯃꯅꯤꯄꯨꯔ ꯍꯥꯏꯕꯁꯦ ꯑꯩꯈꯣꯏ ꯌꯦꯛ 44ꯅ, ꯌꯦꯛ 45ꯅ, ꯑꯣꯔ 50ꯅ ꯑꯩꯈꯣꯏ ꯄꯨꯟꯅ ꯁꯦꯝꯕ ꯑꯗꯨꯒꯨꯝꯕ ꯂꯩꯔꯤꯕ ꯃꯌꯥꯝꯁꯤꯡ ꯑꯗꯣ ꯁꯂꯥꯏ 45ꯅ, ꯁꯂꯥꯏ 50ꯅ ꯑꯣꯔ ꯁꯦꯝꯕ, ꯑꯗꯨꯒ ꯍꯥꯏꯔꯤꯕꯁꯤꯡ ꯑꯗꯨ ꯔꯤꯄ꯭ꯔꯖꯦꯟ ꯇꯧꯕ ꯑꯗꯨꯒꯨꯝꯕ, ꯄꯨꯟꯅ ꯔꯤꯄ꯭ꯔꯖꯦꯟ ꯇꯧꯃꯤꯟꯅꯕ ꯑꯗꯨꯒꯨꯝꯕ ꯃꯥꯒꯤ ꯑꯩꯈꯣꯏꯒꯤ ꯀꯩ ꯍꯥꯏꯇꯥꯔꯦ, ꯁꯛꯈꯪ ꯐꯤꯔꯥꯜ ꯍꯥꯏꯇꯥꯔꯦꯅꯦꯀꯣ, ꯃꯥꯒꯤ ꯃꯗꯨꯒꯤ ꯑꯥꯏꯗꯦꯟꯇꯤꯐꯤꯀꯦꯁꯟ ꯇꯧꯕ ꯐꯤꯔꯥꯜ ꯑꯗꯣ, ꯃꯗꯨ ꯑꯩꯈꯣꯏ ꯃꯌꯥꯝ ꯄꯨꯟꯅ ꯁꯦꯝꯒꯠꯄ ꯉꯝꯃꯀꯥꯟꯗ ꯂꯩꯕꯥꯛꯁꯦ ꯑꯁꯦ ꯃꯆꯦꯠ ꯃꯀꯥꯏ ꯑꯣꯏꯅꯗꯤ ꯑꯩꯈꯣꯏ ꯃꯆꯦꯠ ꯃꯆꯦꯠ ꯑꯣꯏꯅ ꯇꯧꯕꯗꯤ ꯃꯁꯤ ꯑꯩ ꯃꯅꯤꯄꯨꯔ ꯑꯄꯨꯟꯕꯁꯤ ꯌꯥꯝꯅ ꯍꯤꯡꯒꯗꯕ ꯃꯥꯟꯗꯦ ꯍꯥꯏꯅ ꯈꯜꯂꯤ꯫ ꯑꯗꯨꯅ ꯂꯩꯔꯤꯕ ꯄꯣꯠꯁꯤꯡ ꯑꯁꯦ ꯃꯅꯤꯄꯨꯔꯗ ꯍꯥꯏꯔꯤꯕ ꯑꯥꯏꯗꯤꯌꯦꯂꯥꯏꯖꯦꯁꯟꯁꯤꯡ ꯑꯁꯦ, ꯃꯁꯤ ꯀꯟꯇ꯭ꯔꯥꯗꯤꯛꯁꯟꯁꯤꯡ ꯑꯁꯦ ꯃꯁꯤ ꯂꯩ꯫ ꯑꯗꯨꯅ ꯍꯧꯖꯤꯛ ꯍꯧꯖꯤꯛ ꯇꯁꯦꯡꯅ ꯍꯥꯏꯔꯤꯕꯁꯤꯗ ꯄꯨꯟꯅ ꯂꯣꯏꯁꯤꯜꯂꯝꯗꯥꯏꯒꯤ ꯃꯇꯝꯁꯤꯗ ꯃꯁꯤ ꯁꯨꯞꯆꯜꯂꯛꯄ ꯀꯥꯟꯗ ꯑꯩꯅ ꯊꯝꯖꯅꯤꯡꯕꯗꯤ, ꯃꯅꯤꯄꯨꯔꯗ ꯍꯧꯖꯤꯛ ꯍꯧꯖꯤꯛꯃꯛ ꯂꯩꯔꯤꯕ ꯀꯟꯇ꯭ꯔꯥꯗꯤꯛꯁꯟ ꯑꯣꯐ ꯑꯥꯏꯗꯤꯌꯥꯁꯦ, ꯑꯥꯏꯗꯤꯌꯥ ꯑꯣꯐ ꯃꯅꯤꯄꯨꯔꯗ ꯀꯟꯇ꯭ꯔꯥꯗꯤꯛꯁꯟ ꯂꯩꯔꯤꯁꯦ ꯀꯔꯤꯅꯣ ꯍꯥꯏꯕ ꯀꯥꯟꯗ, ꯃꯁꯤ ꯑꯄꯨꯟꯕ ꯍꯥꯏꯔꯤꯕꯁꯦ, ꯃꯅꯤꯄꯨꯔꯁꯦ ꯅꯝꯕꯔ 1 ꯀꯟꯇ꯭ꯔꯥꯗꯤꯛꯁꯟꯁꯦ, ꯃꯅꯤꯄꯨꯔꯒꯤ ꯑꯥꯏꯗꯤꯌꯥꯁꯦ, ꯃꯁꯤ ꯀꯟꯇ꯭ꯔꯥꯗꯤꯛ ꯇꯧꯅꯔꯤꯕ ꯑꯥꯏꯗꯤꯌꯥꯁꯤꯡꯁꯤ ꯑꯝꯇ ꯑꯩ ꯊꯝꯖꯒꯦ꯫ ꯃꯅꯤꯄꯨꯔꯗ ꯏꯍꯥꯟ ꯍꯥꯟꯕꯗ ꯍꯧꯖꯤꯛ ꯂꯩꯔꯤꯕꯁꯦ, ꯑꯩꯈꯣꯏꯁꯦ ꯚꯥꯔꯠꯀꯤ ꯁꯔꯨꯛ ꯑꯃ ꯑꯣꯏꯅ ꯂꯩꯔꯒꯗꯤ ꯀꯣ, ꯚꯥꯔꯠꯀꯤ ꯁꯔꯨꯛ ꯑꯃ ꯑꯣꯏꯅ ꯂꯩꯕꯁꯤꯗ ꯚꯥꯔꯠꯀꯤ ꯑꯄꯨꯟꯕ ꯖꯣꯒ꯭ꯔꯥꯐꯤꯀꯦꯜ ꯏꯁꯇ꯭ꯔꯛꯆꯔꯁꯤꯗ ꯑꯀꯥꯏꯕ ꯊꯣꯛꯇ꯭ꯔꯒꯗꯤ ꯃꯅꯤꯄꯨꯔꯒꯤ ꯁꯔꯨꯛꯁꯦ 1000 ꯊꯣꯛꯅ ꯊꯨꯒꯥꯏꯔꯁꯨ ꯀꯔꯤꯝꯇ ꯑꯀꯥꯏꯕ ꯂꯩꯇꯦ ꯍꯥꯏꯕꯒꯤ ꯑꯥꯏꯗꯤꯌꯥ ꯑꯃ꯫ ꯁꯤ ꯅꯝꯕꯔ 1 ꯑꯥꯏꯗꯤꯌꯥꯅꯤꯀꯣ ꯃꯅꯤꯄꯨꯔꯗ꯫ ꯃꯁꯤ ꯌꯥꯝ ꯂꯨꯕ ꯑꯥꯏꯗꯤꯌꯥꯅꯤ꯫ ꯃꯅꯤꯄꯨꯔꯒꯤ ꯑꯄꯨꯟꯕ ꯁꯛꯇꯝꯁꯦ ꯃꯁꯤ ꯀꯥꯏꯔꯁꯨ, ꯃꯆꯦꯠ ꯊꯣꯡ 1000 ꯊꯣꯛꯅ ꯀꯥꯏꯔꯁꯨ, ꯏꯟꯗꯤꯌꯥꯒꯤ ꯐꯤꯕꯥꯟꯁꯤꯕꯨ ꯀꯥꯏꯗ꯭ꯔꯒꯗꯤ ꯃꯁꯤ ꯀꯔꯤꯝꯇ ꯑꯀꯥꯏꯕ ꯂꯩꯇꯦ ꯍꯥꯏꯅ ꯌꯥꯎꯕꯗꯤ ꯌꯥꯎꯁꯟꯅꯕ, ꯃꯅꯤꯄꯨꯔ ꯀꯥꯏꯕ ꯌꯥꯔꯣꯏ, ꯑꯗꯨ ꯇꯧꯔꯣꯏ, ꯂꯥꯎꯕꯗꯤ ꯌꯥꯎꯁꯟꯅꯕ, ꯑꯗꯨꯒ ꯐꯤꯔꯦꯞꯇ ꯑꯗ ꯂꯩꯕ, ꯋꯥꯈꯜꯂꯣꯟꯗ ꯑꯗ ꯂꯩꯕ꯫ ꯁꯤ ꯅꯝꯕꯔ 1 ꯑꯥꯏꯗꯤꯌꯥ꯫ ꯅꯝꯕꯔ 2, ꯃꯅꯤꯄꯨꯔꯒꯤ ꯑꯄꯨꯟꯕ ꯁꯛꯇꯝꯁꯦ ꯏꯟꯗꯤꯌꯥꯒꯤ ꯐꯤꯕꯥꯟ ꯅꯨꯡꯗ ꯀꯥꯏꯗꯅ ꯂꯩꯒꯗꯧꯕꯅꯤ ꯍꯥꯏꯕ, ꯃꯁꯤꯒꯤ ꯑꯥꯏꯗꯤꯌꯥꯁꯤ ꯅꯝꯕꯔ 2 ꯑꯥꯏꯗꯤꯌꯥꯅꯤ꯫ ꯅꯝꯕꯔ 3 ꯑꯥꯏꯗꯤꯌꯥꯗ, ꯃꯅꯤꯄꯨꯔꯒꯤ ꯑꯄꯨꯟꯕ ꯁꯛꯇꯝꯁꯦ ꯏꯟꯗꯤꯌꯥꯒꯤ ꯃꯅꯨꯡꯗ ꯂꯩꯔꯒ ꯀꯣ, ꯏꯟꯗꯤꯌꯥꯒꯤ ꯃꯅꯨꯡꯗ ꯂꯩꯔꯒ ꯃꯅꯤꯄꯨꯔꯒꯤ ꯑꯄꯨꯟꯕ ꯁꯛꯇꯝꯁꯦ ꯀꯥꯏꯕꯁꯨ ꯌꯥꯔꯣꯏ, ꯑꯗꯨꯒ ꯑꯩꯈꯣꯏꯒꯤ ꯒ꯭ꯔꯨꯞꯀꯤ ꯗꯣꯃꯤꯅꯦꯟꯁ ꯃꯈꯥꯗ, ꯑꯩꯈꯣꯏꯒꯤ ꯒ꯭ꯔꯨꯞꯀꯤ ꯗꯣꯃꯤꯅꯦꯟꯁ ꯃꯈꯥꯗ ꯃꯌꯥꯝ ꯄꯨꯝꯅꯃꯛꯁꯤ ꯂꯩꯒꯗꯧꯕꯅꯤ ꯍꯥꯏꯕ, ꯃꯁꯤꯒꯤ ꯋꯥꯈꯜꯂꯣꯟꯗ ꯋꯥꯛ ꯇꯧꯕ ꯑꯥꯏꯗꯤꯌꯥ ꯑꯃ꯫ ꯁꯤ ꯅꯝꯕꯔ 3 ꯑꯥꯏꯗꯤꯌꯥꯅꯤ꯫ ꯃꯁꯤꯒꯤ ꯑꯩꯈꯣꯏꯒꯤ ꯒ꯭ꯔꯨꯞꯀꯤ, ꯑꯩꯈꯣꯏꯒꯤ ꯗꯣꯃꯤꯅꯦꯟꯁ ꯃꯈꯥꯗ ꯃꯅꯤꯄꯨꯔꯒꯤ ꯂꯩꯕ ꯃꯌꯥꯝ ꯄꯨꯝꯅꯃꯛꯁꯦ ꯃꯁꯤ ꯂꯣꯏꯅꯃꯛ ꯂꯩꯒꯗꯧꯕꯅꯤ꯫ ꯑꯗꯣ ꯃꯅꯤꯄꯨꯔꯁꯦ ꯏꯟꯗꯤꯌꯥꯒꯤ ꯁꯔꯨꯛ ꯑꯃ ꯑꯣꯏꯅ ꯂꯩꯔꯒ ꯃꯅꯤꯄꯨꯔꯒꯤ ꯑꯄꯨꯟꯕ ꯁꯛꯇꯝꯁꯨ ꯀꯥꯏꯕ ꯌꯥꯔꯣꯏ꯫ ꯑꯗꯨꯒ ꯍꯥꯏꯔꯤꯕ ꯀꯥꯏꯕ ꯌꯥꯗꯕ ꯃꯅꯤꯄꯨꯔꯒꯤ ꯑꯄꯨꯟꯕ ꯁꯛꯇꯝꯁꯦ ꯃꯁꯤ ꯑꯃꯨꯛꯁꯨ ꯑꯩꯈꯣꯏꯒꯤ ꯒ꯭ꯔꯨꯞꯀꯤ, ꯑꯩꯈꯣꯏꯒꯤ ꯑꯥꯏꯗꯦꯟꯇꯤꯇꯤꯒꯤ, ꯑꯩꯈꯣꯏꯒꯤ ꯀꯜꯆꯔꯒꯤ ꯃꯈꯥꯗ ꯃꯁꯦ ꯂꯩꯒꯗꯕꯅꯤ꯫ ꯑꯩꯈꯣꯏꯅ ꯆꯤꯡꯕ ꯃꯥꯏꯀꯩꯗ ꯆꯠꯀꯗꯕꯅꯤ ꯍꯥꯏꯕ ꯑꯗꯨꯒꯨꯝꯕ ꯋꯥꯈꯜꯂꯣꯟꯗ ꯋꯥꯛ ꯇꯧꯕ ꯑꯥꯏꯗꯤꯌꯥ ꯑꯃ꯫ ꯃꯁꯤ ꯅꯝꯕꯔ 3 ꯑꯥꯏꯗꯤꯌꯥꯅꯤ꯫ ꯑꯗꯨꯒ ꯅꯝꯕꯔ 4 ꯑꯥꯏꯗꯤꯌꯥꯗ ꯃꯅꯤꯄꯨꯔꯁꯦ ꯚꯥꯔꯠꯀꯤ ꯁꯔꯨꯛ ꯑꯃ ꯑꯣꯏꯅ ꯁꯨꯡꯂꯩ ꯂꯩꯔꯣꯏꯗꯧꯕꯅꯤ, ꯇꯣꯉꯥꯟꯕ ꯁ꯭ꯇꯦꯠ ꯑꯃ ꯑꯣꯏꯅ ꯂꯩꯒꯗꯕꯅꯤ, ꯑꯗꯨꯒ ꯇꯣꯉꯥꯟꯕ ꯅꯤꯡꯇꯝꯕ ꯀꯟꯇ꯭ꯔꯤ ꯑꯃ ꯑꯣꯏꯅ ꯂꯩꯒꯗꯕꯅꯤ, ꯑꯗꯨꯒ ꯃꯅꯤꯄꯨꯔꯒꯤ ꯁꯔꯨꯛꯁꯤꯁꯨ ꯀꯥꯏꯕ ꯌꯥꯔꯣꯏ, ꯑꯗꯨꯒ ꯃꯅꯤꯄꯨꯔꯒꯤ ꯂꯩꯔꯤꯕ ꯃꯌꯥꯝꯁꯤꯡ ꯑꯁꯦ ꯀꯃꯟ ꯁꯤꯌꯥꯔꯤꯡ ꯑꯃꯗ, ꯆꯞ ꯃꯥꯟꯅꯕ ꯁꯤꯌꯥꯔꯤꯡ ꯑꯃꯗ, ꯁꯂꯥꯏ 40, ꯁꯂꯥꯏ 50, ꯌꯦꯛ 50 ꯂꯩꯔꯤꯕ ꯃꯌꯥꯝꯁꯤꯡ ꯑꯁꯦ, ꯑꯩꯈꯣꯏ ꯂꯩꯔꯤꯕ ꯃꯌꯥꯝꯁꯤꯡ ꯑꯁꯦ ꯄꯨꯟꯅ ꯃꯁꯤꯒꯤ ꯂꯩꯕ ꯁꯤꯌꯥꯔꯤꯡ ꯑꯃꯗ ꯑꯩꯈꯣꯏꯒꯤ ꯂꯩꯃꯤꯟꯅꯒꯗꯕꯅꯤ꯫ ꯃꯥꯒꯤ ꯃꯥꯒꯤ ꯑꯣꯏꯕ ꯉꯝꯖꯕ ꯊꯥꯡꯖ ꯄꯨꯖ ꯇꯧꯃꯤꯟꯅꯗꯅ ꯑꯩꯈꯣꯏ ꯄꯨꯟꯅ ꯃꯁꯦ ꯐꯦꯗꯔꯦꯜ ꯁ꯭ꯇ꯭ꯔꯛꯆꯔꯒꯤ ꯃꯑꯣꯡꯗ ꯁꯦꯝꯃꯤꯟꯅꯔꯀꯥꯟꯗ ꯑꯩꯈꯣꯏ ꯑꯩꯈꯣꯏꯒꯤ ꯗꯥꯏꯇ ꯂꯧꯃꯤꯟꯅꯔꯀꯥꯟꯗ ꯑꯩꯈꯣꯏ ꯉꯥꯛꯃꯤꯟꯅꯒꯗꯕꯅꯤ ꯍꯥꯏꯕ ꯃꯁꯤꯗ ꯌꯥꯝꯅ ꯕ꯭ꯔꯣꯗꯅꯦꯁ ꯑꯣꯏꯅ ꯊꯕꯛ ꯇꯧꯕ ꯑꯗꯨꯒꯨꯝꯕꯒꯤ ꯑꯥꯏꯗꯤꯌꯥ ꯑꯃ꯫ ꯁꯤꯒꯤ ꯃꯇꯨꯡꯗ ꯃꯅꯤꯄꯨꯔꯁꯦ ꯚꯥꯔꯠꯀꯤ ꯁꯔꯨꯛ ꯑꯃ ꯑꯣꯏꯅ ꯂꯩꯔꯣꯏꯗꯧꯕꯅꯤ꯫ ꯑꯗꯨꯒ ꯑꯩꯈꯣꯏꯒꯤ ꯏꯄꯥ ꯏꯄꯨꯁꯤꯡꯅ ꯃꯅꯤꯄꯨꯔ ꯁꯦꯝꯒꯠꯂꯛꯄꯅꯤ꯫ ꯑꯗꯨꯅ ꯑꯩꯈꯣꯏꯒꯤ ꯃꯈꯥꯗ ꯂꯩꯔꯤꯕ ꯃꯌꯥꯝꯁꯤꯡ ꯑꯁꯤꯁꯨ ꯃꯁꯤ ꯑꯩꯈꯣꯏꯅ ꯄꯨꯕ ꯑꯩꯈꯣꯏꯒꯤ ꯃꯥꯏꯀꯩꯗ ꯆꯠꯂꯒ ꯃꯌꯥꯝꯁꯤꯡ ꯑꯁꯤꯁꯨ ꯌꯥꯎꯒꯗꯕꯅꯤ ꯍꯥꯏꯕ ꯃꯗꯨꯗ ꯋꯥꯛ ꯇꯧꯕ ꯑꯥꯏꯗꯤꯌꯥ ꯑꯃ꯫ ꯃꯁꯤꯒꯤ ꯋꯥꯈꯜꯂꯣꯟꯁꯤꯗ, ꯃꯁꯤꯒꯤ ꯑꯥꯏꯗꯤꯌꯥꯁꯤꯗ ꯋꯥꯛ ꯇꯧꯕ ꯋꯥꯈꯜꯂꯣꯟ ꯑꯃ꯫ Then ꯃꯁꯤ ꯑꯥꯏꯗꯤꯌꯥ ꯑꯃꯅꯤ꯫ Then ꯃꯁꯤꯒꯤ ꯃꯇꯨꯡꯁꯤ, ꯃꯁꯤ ꯅꯠꯇꯕꯗ ꯃꯅꯤꯄꯨꯔꯁꯦ ꯑꯩꯈꯣꯏ ꯚꯥꯔꯠꯀꯤ ꯃꯅꯨꯡꯗꯁꯨ ꯂꯩꯒꯗꯕꯅꯤ, ꯑꯗꯨꯒ ꯃꯅꯤꯄꯨꯔꯒꯤ ꯑꯄꯨꯟꯕ ꯁꯛꯇꯝꯁꯨ ꯀꯥꯏꯕ ꯌꯥꯔꯣꯏ꯫ ꯑꯗꯨꯒ ꯃꯅꯤꯄꯨꯔꯗ ꯂꯩꯔꯤꯕ ꯌꯦꯜꯍꯧ ꯐꯨꯔꯨꯞ ꯈꯨꯟꯗꯥꯃꯤꯟꯅꯔꯤꯕ ꯀꯩꯗꯧꯕ ꯃꯌꯥꯝꯁꯤꯡ ꯑꯁꯦ ꯃꯁꯤ ꯀꯃꯟ ꯁꯤꯌꯥꯔꯤꯡ ꯑꯣꯏꯕ ꯃꯁꯤ ꯄꯣꯠ ꯑꯃꯗ ꯃꯁꯤ ꯄꯨꯟꯅ ꯁꯔꯨꯛ ꯌꯥꯃꯤꯟꯅꯔꯀꯥꯟꯗ ꯑꯩꯈꯣꯏ ꯃꯁꯦꯟꯁꯦ ꯌꯥꯝꯅ ꯑꯋꯥ ꯑꯅꯥꯁꯤ ꯄꯨꯃꯤꯟꯅꯔꯒ ꯂꯩꯃꯤꯟꯅꯒꯗꯧꯕꯅꯤ ꯍꯥꯏꯕ ꯃꯁꯤꯒꯤ ꯑꯥꯏꯗꯤꯌꯥ ꯑꯃꯁꯨ ꯂꯩꯇꯕ ꯅꯠꯇꯦ, ꯃꯁꯤꯁꯨ ꯑꯗꯨꯝ ꯂꯩꯔꯤꯕꯀꯣ꯫ ꯁꯤ ꯅꯠꯇꯕ ꯄꯨꯡꯇꯣꯛ ꯇꯣꯛꯑꯀꯥꯟꯁꯤꯗꯩꯗ ꯅꯪꯅ ꯑꯣꯏꯅꯤꯡꯕ ꯐꯤꯕꯝ ꯑꯃ ꯂꯥꯛꯎ꯫ ꯑꯩꯒꯤꯗꯤ ꯃꯇꯝ ꯃꯇꯝꯒꯤ ꯑꯣꯏꯅ ꯑꯃꯗ ꯑꯃꯗ ꯑꯗꯨꯝ ꯌꯥꯎꯁꯟꯅꯔꯒ ꯑꯗꯨꯝ ꯄꯩꯁꯥ ꯈꯔ ꯇꯥꯜꯂꯒ ꯉꯝꯅ ꯉꯝꯅꯕ ꯃꯩꯇꯩ ꯑꯣꯏꯒꯦꯔꯥ ꯃꯌꯥꯡ ꯑꯣꯏꯒꯦꯔꯥ ꯀꯔꯤ ꯑꯣꯟꯒꯦꯔꯥ ꯑꯣꯟꯅꯤꯡꯕ ꯑꯣꯟꯖꯈꯤꯁꯅꯨ꯫ ꯑꯩꯗꯤ ꯃꯤ ꯑꯣꯏꯅ ꯁꯨꯝ ꯑꯩꯒꯤ ꯖꯦꯅꯦꯔꯦꯁꯟꯁꯤ ꯁꯨꯝ ꯍꯤꯡꯉ ꯂꯣꯏꯔꯦ꯫ ꯊꯣꯏꯗꯣꯛꯄ ꯗꯔꯀꯥꯔ ꯑꯣꯏꯗꯦ, ꯂꯩꯕꯥꯛ ꯀꯥꯏꯒꯦꯔꯥ ꯀꯥꯏꯔꯣꯏꯔꯥ ꯃꯇꯝ ꯃꯇꯝꯗꯨꯒꯤ ꯂꯥꯛꯄ ꯑꯗꯨꯝ ꯌꯥꯎꯁꯟꯕ, ꯉꯥꯏꯍꯥꯛ ꯑꯃꯨꯛ ꯊꯣꯛꯄ, ꯉꯥꯏꯍꯥꯛ ꯑꯃꯨꯛ ꯆꯪꯕ, ꯉꯥꯏꯍꯥꯛ ꯑꯃꯨꯛ ꯇꯧꯕ, ꯑꯗꯨ ꯇꯧꯔ ꯑꯗꯨꯝ ꯌꯥꯎꯕ꯫ ꯑꯗꯨꯒ ꯑꯗꯨꯝ ꯑꯩ ꯉꯝꯅ ꯉꯝꯅ ꯄꯩꯁꯥ ꯈꯔ ꯇꯥꯜꯂ ꯍꯤꯡꯉꯒ ꯑꯗꯨꯝ ꯄꯪꯂꯩꯗ ꯂꯣꯏꯔꯦ, ꯂꯩꯕꯥꯛ ꯀꯥꯏꯕ ꯀꯥꯏꯗꯕ ꯑꯩꯉꯣꯟꯗ ꯊꯣꯏꯗꯣꯛꯅ ꯗꯔꯀꯥꯔ ꯑꯣꯏꯗꯦ, ꯑꯗꯨꯝ ꯄꯪꯂꯩꯗ ꯂꯩꯔ ꯂꯣꯏꯔꯦ ꯍꯥꯏꯅ ꯈꯟꯕ ꯃꯤꯑꯣꯏ ꯒ꯭ꯔꯨꯞ ꯑꯃꯁꯨ ꯑꯗꯨꯝ ꯂꯩꯔꯤꯑꯕ ꯁꯤꯒꯤ ꯃꯅꯨꯡꯁꯤꯗꯩꯗ꯫ ꯑꯗꯨꯅ ꯁꯤꯒꯤ ꯑꯥꯏꯗꯤꯌꯥ ꯃꯌꯥꯝꯁꯤꯡ ꯑꯁꯦ, ꯃꯁꯤꯒꯤ ꯑꯥꯏꯗꯤꯌꯥ ꯃꯌꯥꯝꯁꯤꯡ ꯑꯁꯤꯒꯤ ꯃꯨꯈꯥꯏꯅꯕ ꯃꯗꯨꯒꯤ ꯀꯟꯇ꯭ꯔꯥꯗꯤꯛꯁꯟꯗꯨꯅꯦꯕ ꯍꯧꯖꯤꯛ ꯍꯧꯖꯤꯛ ꯃꯅꯤꯄꯨꯔꯗ we are facing this Contradiction of Ideas in Manipur ꯍꯥꯏꯕꯁꯦ ꯑꯣꯟ ꯄ꯭ꯔꯖꯦꯟ ꯇ꯭ꯔꯦꯟꯁꯤꯗ ꯃꯁꯤ ꯑꯩꯈꯣꯏ ꯉꯥꯡꯅꯕ ꯇꯥꯏ꯫ ꯃꯔꯝ ꯑꯗꯨꯅ ꯍꯧꯖꯤꯛ ꯑꯗꯨꯅ ꯑꯩꯈꯣꯏ ꯃꯁꯤ ꯑꯩꯈꯣꯏ ꯄꯨꯟꯁꯤꯟꯅꯔꯛꯄꯒꯤ ꯃꯇꯝ ꯌꯧꯔꯦ꯫ ꯑꯗꯨꯅ ꯏꯟꯗꯤꯖꯤꯅꯁ ꯍꯥꯏꯕꯁꯦ ꯄ꯭ꯔꯤꯊꯤꯕꯤꯗ ꯂꯩꯔꯤꯕ ꯃꯤꯑꯣꯏ ꯄꯨꯝꯅꯃꯛꯁꯦ ꯏꯟꯗꯤꯖꯤꯅꯁ ꯍꯥꯏꯕꯁꯤꯗꯤ ꯃꯥꯏ ꯀꯜꯆꯔꯅ ꯗꯤꯐꯥꯏꯟ ꯇꯧꯕꯅꯤ ꯀꯣ, ꯄꯣꯂꯤꯇꯤꯛꯁꯅ ꯗꯤꯐꯥꯏꯟ ꯇꯧꯕꯅꯤ, ꯀꯜꯆꯔꯅ ꯗꯤꯐꯥꯏꯟ ꯇꯧꯕꯅꯤ, ꯄꯣꯂꯤꯇꯤꯛꯁꯅ ꯗꯤꯐꯥꯏꯟ ꯇꯧꯕꯅꯤ꯫ ꯏꯟꯗꯤꯖꯤꯅꯁ ꯍꯥꯏꯕꯁꯦ ꯑꯩꯈꯣꯏꯁꯦ ꯄ꯭ꯔꯤꯊꯤꯕꯤꯒꯤ ꯑꯣꯏꯅꯗꯤ ꯑꯩꯈꯣꯏꯁꯦ ꯃꯤꯑꯣꯏꯕ ꯍꯥꯏꯕꯁꯦ ꯑꯦꯕꯣꯔꯤꯖꯤꯟꯅꯤ꯫ ꯄ꯭ꯔꯤꯊꯤꯕꯤꯗ ꯄꯣꯛꯇꯕ ꯃꯤ ꯑꯝꯇ ꯂꯩꯇꯦ, ꯑꯇꯣꯞꯄ ꯄ꯭ꯂꯥꯅꯦꯠꯇꯒꯤ ꯂꯥꯛꯄ ꯃꯤ ꯑꯝꯇ ꯂꯩꯇꯦ꯫ ꯃꯔꯝ ꯑꯗꯨꯅ ꯏꯟꯗꯤꯖꯤꯅꯁ ꯍꯥꯏꯕ ꯄꯣꯠꯁꯤꯗꯤ ꯑꯩꯈꯣꯏ ꯃꯇꯝ ꯃꯇꯝꯗꯨꯒꯤ ꯔꯥꯖꯅꯤꯇꯤꯒꯤ, ꯃꯇꯝꯗꯨꯒꯤ ꯃꯥꯒꯤ ꯀꯜꯆꯔꯒꯤ ꯃꯤꯠꯌꯦꯡꯗꯒꯤ ꯍꯟꯕ ꯃꯤꯠꯌꯦꯡꯅꯤ꯫ ꯃꯔꯝ ꯑꯗꯨꯅ ꯑꯩꯈꯣꯏꯒꯤ ꯏꯟꯗꯤꯖꯤꯅꯁ ꯍꯥꯏꯕꯁꯦ ꯃꯅꯤꯄꯨꯔꯗ ꯀꯟꯁꯦꯞ ꯑꯣꯐ ꯏꯟꯗꯤꯖꯤꯅꯁ ꯍꯥꯏꯕ ꯇꯥꯔꯒꯗꯤ ꯆꯍꯤ ꯀꯌꯥꯗꯒꯤ ꯃꯅꯤꯄꯨꯔꯗ ꯂꯥꯛꯄꯅꯣ? ꯏꯟꯗꯤꯖꯤꯅꯁ ꯍꯥꯏꯕ ꯇꯥꯔꯒꯗꯤ ꯂꯩꯕꯥꯛꯇꯨꯃ ꯁꯦꯝꯒꯠꯄꯗ ꯌꯥꯎꯔꯤꯕ ꯃꯤꯑꯣꯏꯁꯤꯡꯗꯨꯒꯤ ꯏ ꯇꯥꯈꯤꯕ, ꯃꯤꯑꯣꯏꯁꯤꯡꯗꯨꯒꯤ ꯊꯋꯥꯏ ꯀꯠꯈꯤꯕ, ꯃꯤꯑꯣꯏꯁꯤꯡꯗꯨꯒꯤ ꯃꯔꯟ ꯄꯨꯊꯣꯛꯈꯤꯕ, ꯑꯗꯨ ꯃꯌꯥꯝꯁꯤꯡ ꯑꯗꯨꯒꯤ ꯂꯩꯕꯥꯛ ꯑꯗꯨ ꯁꯦꯝꯒꯠꯂꯛꯄ ꯃꯇꯝꯗ ꯌꯥꯎꯔꯤꯕ ꯃꯤꯑꯣꯏꯁꯤꯡ ꯑꯗꯣ, ꯃꯗꯨꯒꯤ ꯃꯤꯑꯣꯏꯁꯤꯡ ꯑꯗꯣ ꯑꯩꯈꯣꯏꯅ ꯏꯟꯗꯤꯖꯤꯅꯁ ꯍꯥꯏꯅ ꯑꯩꯈꯣꯏ ꯃꯤꯟ ꯇꯧꯕꯩ ꯋꯥꯅꯤ꯫ ꯑꯗꯨꯒ ꯄ꯭ꯔꯤꯊꯤꯕꯤꯒꯤ ꯃꯁꯤꯗꯤ ꯑꯗꯨꯝ ꯃꯥꯏꯒ꯭ꯔꯦꯁꯟꯗꯤ ꯑꯗꯨꯝ ꯂꯩꯅꯒꯅꯤꯀꯣ, ꯑꯗꯨꯝ ꯆꯠꯄ ꯈꯣꯠꯄ, ꯑꯃꯗꯒꯤ ꯂꯥꯛꯄ, ꯑꯃꯗꯒꯤ ꯆꯠꯄ, ꯁꯤꯗꯤ ꯄ꯭ꯔꯤꯊꯤꯕꯤꯒꯤ ꯅꯦꯆꯔꯅꯦꯕꯀꯣ꯫ ꯄ꯭ꯔꯤꯊꯤꯕꯤꯗ ꯄꯣꯛꯇꯕ ꯃꯤ ꯑꯝꯇ ꯂꯩꯇꯦ, ꯒ꯭ꯔꯍꯗꯒꯤ ꯀꯨꯝꯃꯛꯄ ꯃꯤ ꯑꯃꯐꯥꯎ ꯂꯩꯇꯦ ꯍꯧꯖꯤꯛꯐꯥꯎꯗ, ꯂꯣꯏꯅꯃꯛ ꯀꯩꯅꯣ ꯉꯥꯛꯇꯅꯤ꯫ ꯑꯗꯨꯅ we are aborigine of this world꯫ ꯑꯗꯨꯅ ꯑꯦꯕꯣꯔꯤꯖꯤꯟꯒꯤ ꯃꯔꯛꯁꯤꯗꯩꯗ ꯑꯩꯈꯣꯏꯅ ꯏꯟꯗꯤꯖꯤꯅꯁ ꯍꯥꯏꯕꯁꯤꯗꯤ ꯅꯦꯁꯟ ꯌꯥꯎꯔꯛꯑꯦ, ꯅꯦꯁꯅꯦꯂꯤꯖꯝ ꯌꯥꯎꯔꯛꯑꯦ, ꯀꯜꯆꯔ ꯌꯥꯎꯔꯛꯑꯦ, ꯇꯣꯉꯥꯟ ꯇꯣꯉꯥꯟ ꯄꯣꯠ ꯃꯌꯥꯝ ꯌꯥꯎꯔꯛꯑꯦ꯫ ꯑꯗꯨ ꯂꯩꯕꯥꯛ ꯑꯃ ꯁꯦꯝꯒꯠꯃꯤꯟꯅꯕꯗ ꯃꯁꯤ ꯏꯟꯗꯤꯖꯤꯅꯁ ꯀꯟꯁꯦꯞꯁꯦ ꯃꯁꯤ ꯍꯦꯟꯅ ꯉꯁꯤꯒꯤꯁꯤꯗ ꯅꯩꯅꯕꯗꯤ ꯃꯇꯝ ꯆꯥꯗ꯭ꯔꯦꯅ ꯈꯜꯂꯤ꯫ ꯃꯔꯝ ꯑꯁꯤꯅ ꯈꯤꯇꯪ ꯁꯥꯡꯕ ꯊ꯭ꯔꯦꯗꯕꯦꯌꯔ ꯗꯤꯁꯀꯁꯟ ꯑꯃꯗ ꯏꯟꯗꯤꯖꯤꯅꯁ ꯀꯟꯁꯦꯞꯁꯦ ꯃꯁꯤ ꯑꯩ ꯄꯨꯊꯣꯛꯆꯅꯤꯡꯉꯤ꯫ ꯏꯟꯗꯤꯖꯤꯅꯁ ꯍꯥꯏꯕ ꯄꯣꯠꯁꯦ, ꯀꯟꯁꯦꯞ ꯑꯣꯐ ꯏꯟꯗꯤꯖꯤꯅꯁꯁꯦ ꯃꯁꯤ ꯊꯝꯅꯤꯡꯉꯤ꯫ ꯑꯗꯨꯅ ꯍꯧꯖꯤꯛ ꯑꯩꯈꯣꯏꯅ ꯇꯧꯒꯗꯕꯗꯤ ꯀꯔꯤꯅꯣ ꯍꯥꯏꯕ ꯀꯥꯟꯗ, ꯑꯩꯈꯣꯏꯁꯦ ꯍꯧꯖꯤꯛ ꯍꯧꯖꯤꯛ ꯍꯥꯏꯔꯤꯕ ꯑꯥꯏꯗꯤꯌꯥꯁꯤꯡ ꯑꯁꯦ ꯀꯅꯥꯅ, ꯀꯔꯝꯕ ꯑꯥꯏꯗꯤꯌꯥꯅ ꯑꯩꯈꯣꯏꯗ ꯑꯥꯏꯗꯤꯌꯥ ꯑꯣꯐ ꯗꯣꯃꯤꯅꯦꯟꯁ ꯍꯥꯏꯕ ꯑꯃ ꯂꯥꯛꯀꯅꯦꯕ꯫ ꯍꯥꯏꯔꯤꯕ ꯀꯟꯇ꯭ꯔꯥꯗꯤꯛꯁꯟ ꯑꯣꯐ ꯑꯥꯏꯗꯤꯌꯥꯁꯦ, ꯃꯁꯤ ꯑꯥꯏꯗꯤꯌꯥ ꯑꯣꯐ ꯗꯣꯃꯤꯅꯦꯟꯁ ꯍꯥꯏꯕ ꯑꯃ ꯂꯥꯛꯀꯅꯦꯕ꯫ ꯃꯗꯨꯒꯤ ꯑꯥꯏꯗꯤꯌꯥ ꯑꯣꯐ ꯗꯣꯃꯤꯅꯦꯟꯁꯇꯣ ꯃꯗꯨꯅ ꯑꯩꯈꯣꯏ ꯄꯨꯜꯂꯛꯄ ꯀꯥꯟ ꯑꯗꯨꯗ ꯆꯤꯡꯕ ꯃꯥꯏꯀꯩꯗꯨꯗ ꯑꯩꯈꯣꯏ ꯆꯠꯀꯗꯧꯔꯤꯕꯅꯤ꯫ ꯑꯗꯣ ꯑꯩꯈꯣꯏ ꯃꯌꯥꯝꯅ ꯋꯥꯔꯦꯞ ꯂꯧꯃꯤꯟꯅꯒꯗꯕꯅꯤ꯫ ꯑꯩꯈꯣꯏꯒꯤ ꯄꯤꯄꯜꯅ ꯀꯔꯝꯕ ꯑꯥꯏꯗꯤꯌꯥꯅ ꯍꯧꯖꯤꯛꯀꯤ among the contradiction of ideas ꯍꯧꯖꯤꯛ ꯂꯩꯔꯤꯕ ꯄꯦꯔꯥꯃꯤꯇꯔꯁ ꯃꯌꯥꯝꯁꯤꯡ ꯑꯗꯣ, ꯃꯗꯨꯒꯤ ꯃꯅꯨꯡꯗ ꯀꯔꯝꯕ ꯑꯥꯏꯗꯤꯌꯥꯅ ꯗꯣꯃꯤꯅꯦꯠ ꯇꯧꯒꯗꯒꯦ, ꯀꯔꯝꯕ ꯑꯥꯏꯗꯤꯌꯥꯅ ꯗꯣꯃꯤꯅꯦꯟꯁ ꯇꯧꯒꯗꯒꯦ, ꯃꯗꯨꯗ, ꯃꯗꯨꯒꯤ ꯌꯨꯝꯐꯝꯗꯨꯗ ꯑꯩꯈꯣꯏ ꯅꯦꯁꯅꯦꯜ ꯀꯟꯁꯣꯂꯤꯗꯦꯠ ꯇꯧꯔꯛꯄ ꯀꯥꯟ ꯑꯗꯨꯗꯩꯗ ꯑꯩꯈꯣꯏꯒꯤ ꯂꯩꯕꯥꯛ ꯑꯁꯦ ꯑꯄꯨꯟꯕ ꯂꯩꯕꯥꯛ ꯑꯃ ꯑꯣꯏꯅ ꯁꯥꯒꯠꯃꯤꯟꯅꯅꯕꯒꯤ ꯑꯩꯈꯣꯏ ꯇꯥꯟꯖꯥ ꯂꯧꯃꯤꯟꯅꯁꯤ꯫ ꯑꯗꯨꯅ ꯍꯥꯏꯔꯤꯕꯁꯤꯡ ꯑꯁꯦ ꯑꯩꯈꯣꯏ ꯍꯥꯏꯖꯔꯀꯥꯟꯗꯨꯗ ꯉꯁꯤꯒꯤ ꯅꯣꯔꯠ ꯏꯁ ꯇꯣꯛꯀꯤ ꯑꯩꯈꯣꯏꯒꯤ ꯅꯣꯔꯠ ꯏꯁ ꯋꯤꯟꯗꯣ ꯇꯦꯂꯤꯚꯤꯖꯟꯅ ꯊꯝꯕꯤꯔꯤꯕ ꯅꯣꯔꯠ ꯏꯁ ꯇꯣꯛꯀꯤ ꯑꯩꯈꯣꯏꯒꯤ ꯀꯤꯅꯣꯠ, ꯀꯩꯅꯣ, ꯑꯦꯗ꯭ꯔꯦꯁꯁꯦ ꯃꯁꯤ ꯑꯩ ꯃꯇꯥꯡ ꯁ꯭ꯋꯥꯏꯗ ꯉꯁꯤꯒꯤ ꯑꯣꯏꯅꯗꯤ ꯇꯦꯟꯁꯤꯟꯖꯔꯒꯦ꯫ ꯄꯨꯝꯅꯃꯛꯄꯨ, ꯇꯥꯕꯤꯔꯤꯕ ꯄꯨꯝꯅꯃꯛꯄꯨ ꯈꯨꯔꯨꯝꯖꯔꯤ꯫